ꯃꯌꯥꯝꯕꯨ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯑꯃꯨꯛ ꯄꯨꯗꯨꯅ ꯂꯥꯛꯆꯔꯦ꯫ ꯋꯥꯔꯤ ꯑꯁꯤꯕꯨ ꯏꯕꯤꯔꯛꯄꯅ ꯁꯅꯥꯊꯣꯏ ꯆꯅꯨ꯫ ꯊꯥꯏꯅ ꯃꯃꯥꯡꯉꯩꯗ ꯃꯇꯥꯏ ꯑꯣꯏꯅ ꯂꯩꯕ ꯈꯨꯟ ꯑꯃꯗ ꯃꯁꯛ ꯃꯇꯧ ꯌꯥꯝꯅ ꯊꯤꯕꯤ ꯂꯩꯁꯥꯕꯤ ꯑꯃ ꯂꯩꯔꯝꯃꯤ꯫ ꯈꯨꯟ ꯑꯗꯨꯗ ꯅꯠꯇꯅ ꯃꯅꯥꯛ ꯅꯛꯄ ꯈꯨꯟꯁꯤꯡ ꯑꯗꯨꯗ ꯂꯩꯔꯤꯕ ꯂꯩꯁꯥꯕꯤꯁꯤꯡ ꯑꯗꯨꯗꯒꯤ ꯏꯔꯩꯃꯅ ꯈ꯭ꯋꯥꯏꯗꯒꯤ ꯊꯤꯕ ꯍꯦꯜꯂꯝꯃꯤ꯫ ꯏꯔꯩꯃꯒꯤ ꯃꯆꯤꯟ ꯃꯅꯥꯎ ꯑꯅꯤꯅꯤ, ꯃꯅꯥꯎꯅꯨꯄꯤ ꯑꯃꯒ ꯃꯍꯥꯛꯀ꯫ ꯃꯅꯥꯎꯅꯨꯄꯤ ꯏꯉꯦꯂꯩꯗꯤ ꯃꯁꯛ ꯃꯇꯧ ꯌꯥꯝꯅ ꯐꯖꯔꯝꯃꯤ꯫ ꯃꯃꯥꯅꯁꯨ ꯌꯥꯝꯅ ꯂꯨꯅ ꯆꯥꯟꯅ ꯇꯧꯔꯝꯃꯤ꯫ ꯑꯗꯨꯕꯨ ꯏꯔꯩꯃꯗꯤ ꯃꯃꯥꯅ ꯊꯤꯅ ꯇꯧꯕꯤꯔꯝꯃꯤ, ꯃꯁꯛ ꯌꯥꯝꯅ ꯊꯤ ꯍꯥꯏꯗꯨꯅ꯫ "ꯏꯆꯦ, ꯏꯆꯦ, ꯀꯗꯥꯏꯗ ꯑꯃꯨꯛ ꯆꯠꯈ꯭ꯔꯖꯥꯠꯅꯣ ꯃꯗꯨꯒꯤ ꯁꯛꯊꯤꯕꯤ ꯑꯗꯨꯅ? ꯑꯩꯅ ꯑꯩꯒꯤ ꯐꯤꯁꯦ ꯈꯔ ꯁꯨꯀꯣ ꯍꯥꯏꯔꯝꯃꯒ ꯍꯧꯖꯤꯛ ꯐꯥꯎꯕ ꯁꯨꯔꯝꯗ꯭ꯔꯤꯕ ꯑꯁꯤꯕꯣ? ꯍꯌꯦꯡ ꯁꯦꯠꯄ ꯅꯪꯈꯤꯗ꯭ꯔꯣ ꯐꯤꯁꯤꯡꯁꯤꯕꯣ? ꯍꯦꯛ ꯅꯪꯗꯕꯗ ꯑꯩꯅ ꯇꯧꯕ ꯂꯥꯟꯗꯤ ꯌꯦꯡꯉꯨꯀꯣ, ꯃꯗꯨꯒꯤ ꯁꯛꯊꯤꯕꯤꯗꯣ!" ꯏꯔꯩꯃ ꯃꯁꯥꯒ ꯉꯝꯗꯕꯒ ꯆꯥꯛ ꯇꯣꯛꯂꯒ ꯅꯨꯡꯁꯥ ꯀꯟꯅ ꯌꯥꯛꯈꯠꯂꯛꯄ ꯃꯇꯝ ꯑꯗꯨꯗ ꯃꯃꯥꯅ ꯍꯤꯡꯈꯣꯜ ꯌꯣꯝꯄꯥꯛ ꯇꯧꯔꯝꯃꯨ ꯍꯥꯏꯕꯗꯨꯗ ꯇꯧꯔꯨꯕꯅꯤ꯫ ꯑꯗꯨꯕꯨ ꯃꯅꯥꯎꯅꯨꯄꯤ ꯏꯉꯦꯂꯩꯅ ꯀꯧꯕꯗꯨ ꯇꯥꯔꯒ ꯈꯪꯅꯤꯡ ꯅꯤꯡꯁꯤꯡꯉꯛꯏ, ꯉꯁꯥꯏ ꯐꯤ ꯈꯔ ꯁꯨ ꯍꯥꯏꯔꯝꯕ ꯑꯗꯣ꯫ "ꯍꯩꯃꯥ, ꯑꯩꯗꯤ ꯀꯥꯎꯊꯣꯛꯂꯨꯔꯦꯗꯅ, ꯏꯅꯥꯎꯅ ꯐꯤ ꯈꯔ ꯁꯨꯕꯤꯌꯨ ꯍꯥꯏꯔꯝꯕꯗꯣ꯫ ꯐꯤꯗꯣ ꯍꯥꯟꯅ ꯑꯃꯨꯛꯇ ꯁꯨꯔꯨꯈꯤꯒꯦ, ꯅꯠꯇ꯭ꯔꯕꯗꯤ ꯑꯃꯨꯛ ꯁꯥꯎꯕ ꯇꯥꯔꯦ꯫ ꯍꯤꯡꯈꯣꯜ ꯇꯧꯕ ꯑꯁꯤꯅ ꯐꯤ ꯁꯨꯕ ꯂꯣꯏꯔꯕ ꯀꯥꯟꯗ ꯑꯃꯨꯛ ꯇꯧꯔꯒꯦ꯫" ꯑꯩꯅ ꯑꯁꯣꯝꯗ ꯀꯣꯏꯊꯤ ꯊꯤꯔꯨꯔꯤ, ꯈꯅꯥꯎꯒꯁꯦ ꯁꯦꯒꯥꯏꯕ ꯃꯈꯩꯒ ꯂꯥꯎꯔꯒ ꯀꯧꯔꯤꯕ꯫ ꯑꯗꯨꯒ ꯅꯪꯅ ꯁꯣꯝꯗ ꯅꯨꯡꯉꯥꯏꯅ ꯍꯤꯡꯈꯣꯜ ꯌꯣꯝꯄꯥꯛꯀ ꯇꯧꯗꯨꯅ ꯂꯩꯊꯣꯛꯂꯒ ꯂꯩꯔꯝꯂꯤꯕ ꯋꯥ ꯑꯣꯏꯔꯦ꯫ ꯑꯩꯅ ꯉꯁꯥꯏ ꯀꯔꯤ ꯍꯥꯏꯔꯝꯒꯦ ꯏꯆꯦꯗ? ꯅꯠꯇꯦ, ꯑꯩꯅ ꯍꯥꯏꯕ ꯋꯥꯅꯤꯅ ꯎꯁꯤꯠꯇꯗꯅ ꯇꯥꯁꯤꯟꯅꯗ꯭ꯔꯤꯔꯣ ꯅꯪꯒꯤꯗꯣ? ꯍꯥ, ꯁꯛꯊꯤꯕꯤ? ꯏꯃꯥꯗꯣ ꯂꯥꯛꯇ ꯂꯥꯛꯈꯤꯁꯅꯨ, ꯅꯨꯡꯉꯥꯏꯅꯦꯕ ꯍꯧꯖꯤꯛ ꯅꯪ꯫ ꯅꯅꯝ ꯇꯠꯈꯩ ꯐꯨꯍꯟꯒꯦꯕ꯫ ꯅꯨꯡꯉꯥꯏꯅꯤ, ꯅꯨꯡꯉꯥꯏꯅꯤ, ꯅꯪ ꯍꯧꯖꯤꯛ ꯅꯨꯡꯉꯥꯏꯅꯤ ꯍꯥꯏꯁꯤꯅꯤ꯫ ꯏꯅꯥꯎ, ꯑꯩꯗꯣ ꯀꯥꯎꯊꯣꯛꯂꯨꯔꯦ ꯅꯪꯅ ꯐꯤ ꯁꯨꯕꯤꯌꯨ ꯍꯥꯏꯔꯝꯕꯗꯣ꯫ ꯏꯃꯥꯅ ꯍꯤꯡꯈꯣꯜꯁꯦ ꯇꯧꯔꯝꯃꯣ ꯍꯥꯏꯕꯗꯨꯗ ꯇꯧꯔꯨꯗꯅ꯫ ꯏꯃꯥꯅ ꯐꯅ ꯍꯥꯏꯔꯕꯁꯨ ꯑꯩꯅ ꯍꯥꯏꯔꯤꯁꯦ ꯍꯥꯟꯅ ꯇꯧꯔꯝꯕꯗꯤ ꯀꯔꯤ ꯀꯥꯏꯒꯦ ꯍꯥ? ꯍꯌꯦꯡ ꯑꯌꯨꯛ ꯉꯟꯇꯥ ꯂꯥꯏ ꯈꯨꯔꯨꯝꯕ ꯆꯠꯄꯗ ꯁꯦꯠꯄ ꯅꯪꯒꯗ꯭ꯔꯣ ꯁꯛꯊꯤꯕꯤ ꯅꯪꯅ ꯇꯧꯔꯤꯁꯦ? ꯍꯧꯖꯤꯛꯃꯛ ꯄ꯭ꯔꯞ ꯄ꯭ꯔꯞ ꯆꯠꯂꯒ ꯁꯨꯔꯨꯆꯣ ꯆꯠꯂꯣ ꯐꯤꯁꯤꯡꯗꯣ꯫ ꯏꯅꯥꯎ, ꯏꯆꯦ ꯍꯌꯦꯡ ꯅꯪꯅ ꯁꯦꯠꯄ ꯅꯪꯅꯅꯕ ꯁꯨꯔꯒꯦ ꯐꯤꯗꯣ ꯏꯆꯦ꯫ ꯉꯥꯡꯗꯅ ꯂꯩꯔꯔꯣꯅꯦ ꯁꯛꯊꯤꯕꯤ ꯅꯪꯕꯣ꯫ ꯇꯥꯃꯣ ꯃꯆꯥꯅꯨꯄꯤ ꯏꯉꯦꯂꯩꯅ ꯀꯟꯅ ꯋꯥ ꯉꯥꯡꯕꯗꯨ ꯇꯥꯕꯗ ꯍꯪꯉꯛꯏ꯫ "ꯍꯩ, ꯀꯩꯗꯧꯔꯦ ꯏꯃꯥꯒꯤ ꯊꯣꯏꯕꯤ? ꯅꯪꯅ ꯋꯥꯗꯣ ꯑꯗꯨꯛ ꯀꯟꯅ ꯉꯥꯡꯂꯤꯕ ꯑꯗꯨꯕꯣ? ꯈꯔꯁꯨ ꯇꯞꯅ ꯉꯥꯡꯕ ꯁꯛꯄ ꯇꯝꯃꯨꯕ, ꯅꯌꯨꯝ ꯄꯥꯟꯕ ꯈꯪꯗꯕ ꯇꯥꯔꯦ꯫" "ꯏꯃꯥ, ꯌꯨꯝ ꯄꯥꯟꯕ ꯈꯪꯗꯕꯒ ꯂꯥꯏꯔꯤ꯫ ꯏꯆꯦꯅ ꯑꯩꯅ ꯐꯤ ꯈꯔ ꯁꯨꯕꯤꯌꯨꯀꯣ ꯍꯥꯏꯔꯝꯂꯒ ꯇꯥꯁꯤꯟꯅꯗꯗꯅ ꯍꯤꯡꯈꯣꯜ ꯇꯧꯗꯨꯅ ꯂꯩꯔꯝꯂꯤꯕ꯫ ꯍꯌꯦꯡ ꯑꯩꯅ ꯑꯌꯨꯛꯇ ꯂꯥꯏ ꯈꯨꯔꯨꯝꯕ ꯆꯠꯄꯗ ꯁꯦꯠꯅꯕꯅꯤ ꯍꯥꯏꯔꯝꯃꯒ ꯑꯩꯕꯨ ꯑꯉꯥꯡꯅꯤ ꯍꯥꯏꯗꯨꯅ ꯎꯁꯤꯠꯇ꯭ꯔꯤꯕ ꯏꯆꯦꯅ꯫" "ꯍꯩ, ꯃꯤꯅꯥꯏ ꯅꯨꯄꯤ ꯁꯛꯊꯤꯕꯤ, ꯀꯔꯤꯒꯤꯅꯣ ꯅꯪꯅ ꯅꯅꯥꯎꯅ ꯐꯤ ꯁꯨꯕꯤꯌꯨ ꯍꯥꯏꯔꯒ ꯁꯨꯗ꯭ꯔꯤꯕꯗꯤ ꯍꯥ? ꯅꯊꯤꯕꯣꯡ ꯆꯥꯛꯇꯣ ꯀꯅꯥꯅ ꯊꯥꯛꯀꯦ ꯍꯥ? ꯑꯩꯈꯣꯏꯅ ꯍꯥꯏꯕ ꯏꯟꯗ꯭ꯔꯤꯕꯗꯣ?" "ꯏꯃꯥ, ꯑꯩ ꯀꯥꯎꯊꯣꯛꯂꯨꯕꯅꯦ꯫ ꯏꯃꯥꯅ ꯍꯤꯡꯈꯣꯜ ꯌꯣꯝꯄꯥꯛ ꯇꯧꯔꯝꯃꯣ ꯍꯥꯏꯕꯗꯨꯗ ꯇꯧꯔꯨꯕꯗ ꯀꯥꯎꯊꯣꯛꯂꯨꯔꯦ꯫" "ꯍꯤꯡꯈꯣꯜ ꯌꯣꯝꯄꯥꯛ ꯇꯧꯔꯁꯨ ꯑꯉꯥꯡꯁꯤꯅ ꯍꯥꯏꯔꯤꯕꯁꯤ ꯀꯣꯛ ꯁꯨꯔꯨꯕ ꯀꯩꯗꯧꯒꯦ ꯇꯨꯔꯦꯜꯗ ꯄꯨꯊꯔꯒ ꯐꯤꯗꯣ? ꯅꯁꯛꯅ ꯊꯤꯔꯤꯕ, ꯅꯈꯣꯟ ꯅꯋꯥꯅ ꯅꯨꯡꯁꯤꯅ ꯉꯥꯡꯁꯤꯟꯅꯔꯤꯕ꯫ ꯅꯪ ꯑꯃ ꯏꯕꯦꯝꯃ, ꯈꯨꯠꯁꯦ ꯃꯔꯦꯡ ꯃꯔꯦꯡ ꯍꯦꯛ ꯆꯠꯂꯤ ꯐꯨꯅꯤꯡꯕꯅ꯫ ꯃꯁꯤꯗꯤ ꯐꯨꯗꯗꯤ ꯐꯨꯍꯧꯔꯒꯦꯗ ꯏꯈꯨꯠꯁꯦ ꯄꯦꯟꯅ꯫" "ꯏꯃꯥ, ꯏꯃꯥ, ꯅꯥꯏꯌꯦ ꯏꯃꯥ, ꯑꯩꯕꯨ ꯐꯨꯕꯤꯒꯅꯨ ꯏꯃꯥ, ꯑꯩ ꯁꯨꯔꯨꯔꯒꯦ ꯏꯅꯥꯎꯒꯤ ꯐꯤꯁꯤꯡꯗꯨ ꯏꯃꯥ꯫" "ꯏꯃꯥ, ꯅꯪꯅ ꯐꯨꯕ ꯎꯔꯒ ꯑꯩꯁꯨ ꯐꯨꯅꯤꯡꯂꯛꯂꯦ, ꯑꯩꯁꯨ ꯐꯨꯕ ꯌꯥꯎꯒꯦ ꯏꯃꯥ꯫" "ꯏꯃꯥꯒꯤ ꯊꯣꯏꯕꯤ, ꯍꯥꯏꯗ꯭ꯔꯕꯁꯨ ꯐꯨꯖꯤꯜꯂꯨꯅꯦ ꯅꯪꯕꯣ꯫ ꯏꯆꯥꯅ ꯐꯨꯅꯤꯡꯕ ꯃꯑꯣꯡꯗ ꯐꯨꯖꯤꯜꯂꯨ꯫ ꯃꯅꯥ ꯀꯟꯕ ꯅꯨꯄꯤꯁꯤꯗꯤ ꯃꯅꯝ ꯇꯠꯂꯒ ꯐꯗꯧꯅꯤ꯫" "ꯍꯣꯏ ꯏꯃꯥ, ꯅꯪꯗ ꯏꯈꯨꯠꯁꯦ ꯄꯦꯟꯅ ꯐꯨꯍꯧꯔꯒꯦ ꯁꯛꯊꯤꯕꯤ ꯅꯪ꯫ ꯅꯪ ꯂꯩꯗꯅ ꯏꯃꯥ ꯏꯆꯥꯁꯦ ꯂꯩꯀꯥꯏꯅꯁꯨ ꯅꯨꯡꯁꯤꯗ꯭ꯔꯕꯅꯦ꯫ ꯑꯅꯝꯅ ꯀꯜꯂꯤꯕ ꯅꯊꯤꯕꯣꯡ ꯈꯔ ꯆꯥꯔꯤꯕ ꯑꯗꯨꯁꯨ ꯄꯤꯖꯅꯨꯔ ꯅꯪ ꯍꯥ?" "ꯏꯃꯥ, ꯏꯅꯥꯎ, ꯑꯩ ꯐꯤ ꯁꯨꯔꯨꯔꯒꯦ, ꯑꯩꯕꯨ ꯐꯨꯕꯤꯔꯅꯨ꯫ ꯑꯩ ꯅꯈꯣꯏ ꯑꯅꯤꯅ ꯐꯨꯕꯒꯤ ꯆꯩꯅꯥꯁꯦ ꯑꯩ ꯈꯥꯡꯕ ꯋꯥꯔꯦ꯫ ꯏꯃꯥ, ꯑꯩꯁꯦ ꯏꯃꯥꯅ ꯍꯦꯛ ꯄꯣꯛꯄ ꯅꯆꯥꯅꯤꯀꯣ ꯏꯃꯥ꯫" "ꯍꯩ, ꯑꯩꯅ ꯄꯣꯛꯄ ꯑꯣꯏꯔꯕꯁꯨ ꯅꯪ ꯄꯣꯛꯂꯛꯄ ꯃꯇꯝꯗꯨꯗ ꯏꯃꯨ ꯃꯨꯅ ꯅꯁꯛꯇꯣ ꯄꯣꯛꯂꯛꯈꯤꯕꯅꯤ꯫ ꯑꯩꯅ ꯅꯄꯥꯗ ꯑꯉꯥꯡꯁꯦ ꯍꯥꯠꯇꯣꯛꯈ꯭ꯔꯁꯤ ꯍꯥꯏꯕꯗ ꯅꯄꯥꯅ ꯌꯥꯗꯗꯨꯅ ꯌꯣꯛꯂꯛꯈꯤꯕꯅꯤ ꯅꯪꯁꯦ꯫ ꯏꯆꯥ ꯑꯣꯏꯔꯕꯁꯨ ꯅꯪꯁꯦ ꯏꯆꯥꯅꯤ ꯍꯥꯏꯅꯤꯡꯗꯦꯅꯦ ꯑꯩꯗꯤ꯫ ꯅꯁꯛꯅ ꯊꯤꯔꯤꯕ, ꯀꯤꯕꯨ ꯀꯤꯅꯦ ꯑꯩꯗꯤ꯫ ꯆꯠꯂꯣ, ꯆꯠꯂꯣ, ꯐꯤꯗꯣ ꯍꯧꯖꯤꯛꯃꯛ ꯇꯨꯔꯦꯜꯗ ꯄꯨꯊꯔꯒ ꯁꯨꯔꯨꯁꯨ ꯆꯠꯂꯨ꯫ ꯍꯌꯦꯡꯅꯦ, ꯏꯆꯥ ꯊꯣꯏꯕꯤꯅ ꯂꯥꯏ ꯈꯨꯔꯨꯝꯕꯗ ꯁꯦꯠꯄ ꯅꯪꯗ꯭ꯔꯕ ꯅꯪ ꯑꯩꯅ ꯀꯩꯗꯧꯕ ꯌꯦꯡꯉꯨꯕ꯫" "ꯍꯣꯏ ꯏꯃꯥ, ꯑꯩ ꯅꯪꯅꯕ ꯁꯨꯖꯒꯦ꯫" ꯏꯔꯩꯃ ꯀꯞ ꯀꯞꯇꯨꯅ ꯏꯉꯦꯂꯩꯒꯤ ꯃꯥꯡꯒꯣꯜꯗ ꯂꯩꯔꯤꯕ ꯐꯤ ꯃꯌꯥꯝ ꯑꯗꯨ ꯈꯨꯗꯦꯡ ꯑꯗꯨꯗ ꯍꯥꯞꯆꯤꯜꯂꯒ ꯇꯨꯔꯦꯜꯂꯣꯝꯗ ꯄꯨꯗꯨꯅ ꯆꯠꯈꯤꯔꯝꯃꯤ꯫ ꯃꯃꯥ ꯃꯆꯥꯗꯨ ꯏꯔꯩꯃꯅ ꯀꯞꯇꯨꯅ ꯆꯠꯈꯤꯕꯗꯨ ꯎꯕꯗ ꯃꯣꯃꯣꯟ ꯅꯣꯛꯂꯒ ꯍꯥꯏꯅꯍꯧꯏ, "ꯏꯃꯥ, ꯃꯁꯛ ꯑꯊꯤꯕ ꯑꯁꯤꯅ ꯀꯞꯂꯒ ꯆꯠꯈꯤꯕ ꯑꯁꯦ ꯀꯌꯥꯗ ꯊꯤꯔꯤꯅꯣ ꯌꯦꯡꯉꯣ꯫ ꯑꯁꯤꯕꯨ ꯏꯃꯥꯅ ꯀꯃꯥꯏꯅ ꯄꯣꯛꯂꯝꯃꯤꯅꯣ ꯍꯥꯏꯕ? ꯑꯩꯗꯤ ꯌꯥꯝꯅ ꯉꯛꯑꯦ꯫" "ꯏꯃꯥꯁꯨꯅꯦ, ꯒ꯭ꯌꯥꯟ ꯃꯦꯟ ꯑꯃ ꯇꯥꯍꯧꯕ ꯅꯠꯇꯦꯗ, ꯏꯃꯥꯒꯤ ꯊꯣꯏꯕꯤ꯫ ꯍꯧꯖꯤꯛꯇꯤ ꯏꯆꯥ ꯃꯁꯛ ꯐꯖꯕꯤ ꯑꯃ ꯂꯩꯔꯕꯁꯤꯗꯤ꯫ ꯃꯁꯤꯗꯕꯨ ꯑꯩꯅ ꯀꯔꯤꯒꯤ ꯋꯥꯖꯔꯨꯅꯦꯒꯦ? ꯃꯁꯤꯒꯤ ꯁꯛꯊꯤꯕꯤ ꯁꯤꯠꯂꯣꯏꯗꯕꯤ ꯑꯁꯤꯗꯤ ꯁꯤꯒꯦꯁꯨ ꯁꯤꯖꯈ꯭ꯔꯁꯅꯨ꯫ ꯑꯗꯣ ꯏꯃꯥ, ꯃꯁꯤꯒꯤ ꯁꯛꯊꯤꯕꯤ ꯑꯁꯤ ꯂꯩꯗꯅ ꯑꯩꯁꯦ ꯅꯨꯄꯥ ꯑꯃꯠꯇꯅ ꯑꯩꯈꯣꯏꯒꯤ ꯊꯣꯡꯒꯥꯜ ꯑꯁꯤꯗ ꯂꯨꯝꯕ ꯂꯥꯛꯇ꯭ꯔꯦ꯫ ꯏꯃꯥꯅ ꯈꯔ ꯍꯥꯏꯌꯨ, ꯊꯣꯡꯒꯥꯟꯗ ꯇꯣꯏꯅ ꯊꯣꯛꯀꯅꯨ ꯍꯥꯏꯅ꯫ ꯑꯩꯗꯤ ꯃꯥꯒ ꯑꯣꯟꯁꯤꯟꯅꯗꯨꯅ ꯋꯥꯔꯤ ꯐꯥꯎꯕ ꯁꯥꯟꯅꯅꯤꯡꯗꯦ꯫ ꯑꯩꯒꯤ ꯁꯛꯁꯦ ꯊꯤꯖꯤꯜꯂꯛꯀꯗꯕ ꯍꯦꯛ ꯃꯥꯜꯂꯤ, ꯏꯃꯥ꯫" "ꯍꯦꯔꯥ, ꯏꯃꯥ ꯂꯩꯔꯤꯁꯤꯗꯤ꯫ ꯏꯃꯥꯅ ꯍꯥꯏꯔꯒ ꯂꯣꯏꯔꯦ ꯀꯔꯤꯅꯣ? ꯃꯗꯨꯒꯤꯗꯤ ꯏꯆꯥꯅ ꯋꯥꯔꯨꯅꯨ꯫" ꯇꯨꯔꯦꯜꯗ ꯐꯤ ꯁꯨꯔꯝꯕ ꯏꯔꯩꯃꯗꯣ ꯅꯨꯡꯁꯤꯕꯤꯕ ꯂꯩꯀꯥꯏꯒꯤ ꯃꯧ ꯈꯔ ꯑꯗꯣ ꯏꯔꯩꯃꯅ ꯀꯞꯂꯤꯕꯒꯤ ꯃꯃꯤꯠꯀ ꯏꯄꯣꯝ ꯄꯣꯝꯗꯨꯅ ꯂꯥꯛꯄꯗꯨ ꯎꯕꯗ ꯅꯨꯡꯉꯥꯏꯇꯅ ꯍꯪꯂꯛꯂꯝꯃꯤ꯫ "ꯏꯔꯩꯃ, ꯀꯩꯗꯧꯔꯦ? ꯅꯃꯤꯠꯀꯗꯣ ꯏꯄꯣꯝ ꯄꯣꯝꯂꯤꯗꯤ? ꯅꯃꯥꯒ ꯅꯅꯥꯎꯅꯨꯄꯤꯒꯅ ꯑꯃꯨꯛ ꯐꯨꯕꯤꯔꯛꯂꯕ꯭ꯔꯣ?" "ꯏꯆꯦ, ꯐꯨꯔꯛꯇꯦꯗ꯫" ꯃꯧ ꯑꯃꯅ, "ꯑꯗꯨꯒ ꯀꯔꯤꯒꯤꯅꯣ ꯅꯃꯤꯠꯀꯗꯣ ꯏꯄꯣꯝ ꯄꯣꯝꯂꯤꯕꯣ, ꯏꯔꯩꯃ?" "ꯏꯅꯝꯃ, ꯑꯩꯅ ꯇꯨꯔꯦꯜꯗ ꯐꯤ ꯁꯨꯕ ꯀꯨꯝꯂꯛꯄꯗ ꯇꯤꯟ ꯑꯃ ꯃꯤꯠꯁꯤꯗ ꯄꯥꯏꯁꯤꯜꯂꯛꯄꯗ ꯑꯩꯅ ꯃꯤꯠꯇ ꯅꯩꯕꯒꯤ ꯄꯣꯝꯕ ꯑꯣꯏꯔꯝꯒꯅꯤꯌꯦ꯫" "ꯏꯔꯩꯃ, ꯏꯆꯦꯈꯣꯏꯁꯨ ꯅꯪꯒꯤ ꯃꯇꯦꯡ ꯄꯥꯡꯕ ꯉꯝꯗꯦꯗꯣ꯫ ꯑꯩꯈꯣꯏꯅ ꯂꯩꯀꯥꯏꯒꯤ ꯃꯧ ꯍꯥꯏꯗꯣ ꯑꯣꯏꯔꯨꯕꯅꯤꯅ꯫ ꯅꯪꯒꯤ ꯍꯦꯛ ꯄꯣꯛꯃꯤꯟꯅꯕ ꯅꯆꯦ ꯑꯣꯏꯔꯝꯂꯕꯗꯤ ꯈꯪꯒꯗꯕꯅꯤ ꯃꯣꯏ꯫" "ꯏꯆꯦ, ꯑꯩ ꯀꯩꯁꯨ ꯈꯟꯗꯦꯗ꯫ ꯑꯩꯒꯤ ꯃꯄꯣꯛꯀꯤꯅꯤ ꯈꯟꯗꯣꯛꯂꯒꯦ꯫" "ꯏꯔꯩꯃ, ꯑꯩꯈꯣꯏꯁꯨ ꯅꯈꯣꯏꯒꯤ ꯏꯃꯥꯒ ꯅꯅꯥꯎꯅꯨꯄꯤ ꯏꯉꯦꯂꯩꯒꯅ ꯅꯪꯕꯨ ꯑꯣꯠꯄꯤꯔꯤꯕ ꯃꯌꯥꯝꯗꯣ ꯂꯣꯏꯅ ꯈꯪꯂꯤꯕꯅꯤ꯫ ꯑꯗꯨꯕꯨ ꯍꯦꯛ ꯄꯣꯛꯄ ꯃꯆꯥ ꯑꯃꯗ ꯑꯣꯠꯄ ꯅꯩꯕꯤꯕ ꯑꯣꯏꯕꯅ ꯏꯅꯝꯃꯈꯣꯏꯅꯁꯨ ꯄꯥꯡꯒꯜ ꯊꯣꯛꯄ ꯉꯝꯗ꯭ꯔꯦ ꯇꯧꯔꯤꯁꯦ꯫" "ꯏꯅꯝꯃ, ꯏꯃꯥꯅ ꯑꯩꯕꯨ ꯐꯍꯟꯅꯤꯡꯕꯒꯤ ꯐꯨꯕ ꯆꯩꯕꯗ ꯑꯩ ꯀꯔꯤꯁꯨ ꯍꯦꯟꯖꯤꯟꯅ ꯈꯟꯗꯦꯗ꯫" "ꯐꯔꯦ, ꯐꯔꯦ, ꯑꯗꯨꯗꯤ ꯏꯆꯦꯍꯣꯏ ꯑꯃꯨꯛ ꯀꯥꯔꯒꯦꯀꯣ, ꯏꯔꯩꯃ꯫" "ꯍꯣꯏ ꯏꯆꯦ, ꯀꯥꯕꯤꯔꯝꯃꯣ꯫ ꯅꯅꯥꯎꯗꯤ ꯉꯥꯏꯍꯥꯛ ꯂꯩꯖꯍꯧꯈꯤꯒꯦ꯫" "ꯅꯨꯃꯤꯠꯁꯦ ꯆꯞꯄꯨ ꯌꯨꯡꯈꯠꯂꯛꯏꯅꯦ ꯏꯔꯩꯃ, ꯅꯪꯅ ꯇꯨꯔꯦꯜꯁꯤꯗ ꯂꯩꯍꯧꯗꯧꯔꯤꯕꯁꯦ꯫ ꯅꯊꯟꯇ ꯂꯩꯍꯧꯕꯗꯣ ꯀꯤꯔꯣꯏꯗ꯭ꯔꯣ ꯅꯪꯕꯨ, ꯏꯔꯩꯃ?" "ꯏꯅꯝꯃ, ꯀꯤꯔꯣꯏꯗ ꯑꯩ꯫ ꯐꯤꯁꯨ ꯌꯥꯝꯕ ꯅꯠꯇꯦ꯫" "ꯐꯤꯗꯣ ꯄꯪꯌꯥꯝꯗꯤ ꯌꯥꯝꯗꯦ꯫ ꯅꯪꯅ ꯐꯝꯕꯒꯤ ꯅꯔꯦꯞꯇꯤ ꯍꯦꯟꯅ ꯋꯥꯡꯂꯦ꯫ ꯃꯇꯝꯁꯨ ꯈꯔꯗꯤ ꯆꯪꯂꯅꯤ ꯅꯪꯅ ꯐꯤ ꯌꯥꯝꯗꯕꯗꯣ ꯁꯨꯕ ꯂꯣꯏꯕꯗ꯫ ꯑꯗꯨꯗꯤ ꯏꯆꯦꯍꯣꯏ ꯀꯥꯔꯦꯀꯣ, ꯏꯔꯩꯃ꯫" "ꯍꯣꯏ ꯏꯆꯦ꯫" "ꯀꯥꯔꯦ, ꯀꯥꯔꯦ꯫ ꯉꯥꯏꯕꯤꯒꯦꯁꯨ ꯅꯪꯅ ꯌꯥꯗ꯭ꯔꯕꯅꯤꯅ꯫" ꯂꯩꯀꯥꯏꯒꯤ ꯃꯅꯝꯃ ꯃꯆꯦꯁꯤꯡꯗꯨ ꯀꯥꯈ꯭ꯔꯕ ꯃꯇꯨꯡꯗ ꯏꯔꯩꯃ ꯀꯞꯄ ꯑꯃꯨꯛ ꯍꯧꯔꯛꯂꯦ꯫ ꯃꯥꯕꯨ ꯍꯦꯛ ꯄꯣꯛꯄ ꯃꯃꯥ ꯑꯃꯗꯤ ꯃꯅꯥꯎꯅꯨꯄꯤ ꯃꯈꯣꯏ ꯑꯅꯤꯅ ꯃꯉꯣꯟꯗ ꯊꯤꯅ ꯐꯨ ꯆꯩꯈꯤꯕ ꯃꯤꯀꯨꯞꯁꯤꯡ ꯑꯗꯨ ꯅꯤꯡꯁꯤꯡ ꯅꯤꯡꯁꯤꯡꯗꯨꯅ꯫ ꯅꯨꯃꯤꯠ ꯃꯁꯤꯡ ꯌꯥꯝꯂꯛꯂꯦ ꯏꯔꯩꯃ ꯃꯥꯅ ꯇꯨꯔꯦꯜꯗ ꯀꯨꯝꯂꯛꯄ ꯈꯨꯗꯤꯡ ꯄꯦꯟꯅ ꯀꯞꯂꯛꯂꯤꯕ ꯑꯁꯤ꯫ ꯇꯨꯔꯦꯜ ꯑꯗꯨꯒꯤ ꯏꯁꯤꯡꯒꯤ ꯂꯥꯏꯔꯦꯝꯕꯤ ꯑꯗꯨ ꯉꯁꯤꯗꯤ ꯌꯦꯡꯕ ꯉꯝꯂꯛꯇ꯭ꯔꯕ ꯃꯥꯜꯂꯤ ꯏꯔꯩꯃ ꯃꯥꯒꯤ ꯃꯇꯧ ꯑꯗꯨ꯫ ꯇꯨꯔꯦꯜ ꯃꯌꯥꯏ ꯑꯗꯨꯗꯒꯤ ꯃꯤꯒꯤ ꯁꯛꯐꯝꯗ ꯑꯣꯟꯗꯨꯅ ꯐꯥꯎꯒꯠꯂꯛꯂꯒ ꯍꯥꯏꯔꯛꯏ, "ꯏꯃꯣꯝ, ꯀꯩꯗꯧꯔꯕꯒꯦ ꯅꯍꯥꯛꯄꯣ? ꯅꯨꯃꯤꯠ ꯃꯁꯤꯡ ꯈꯪꯗ ꯅꯍꯥꯛꯅ ꯇꯨꯔꯦꯜ ꯑꯁꯤꯗ ꯀꯨꯝꯂꯛꯄ ꯈꯨꯗꯤꯡ ꯀꯅꯥ ꯎꯗ꯭ꯔꯤꯉꯩ ꯄꯦꯟꯅ ꯍꯦꯛ ꯍꯦꯛ ꯀꯞꯂꯤꯕꯕꯣ?" ꯏꯔꯩꯃ ꯅꯨꯄꯤꯒꯤ ꯈꯣꯟꯖꯦꯜ ꯑꯗꯨꯅ ꯃꯉꯣꯟꯗ ꯋꯥ ꯉꯥꯡꯂꯛꯄ ꯑꯗꯨꯗ ꯉꯛꯄ ꯐꯥꯎꯏ꯫ ꯍꯧꯖꯤꯛꯇ ꯇꯨꯔꯦꯜ ꯑꯁꯤꯗ ꯃꯤ ꯀꯅꯥꯁꯨ ꯂꯩꯈꯤꯗ꯭ꯔꯒ ꯀꯗꯣꯝꯗꯒꯤ ꯃꯤꯅ ꯋꯥ ꯉꯥꯡꯂꯛꯂꯤꯕꯅꯣ ꯍꯥꯏꯗꯨꯅ ꯃꯥꯒꯤ ꯑꯀꯣꯏꯕ ꯑꯗꯨ ꯑꯁꯨꯝ ꯌꯦꯡꯂꯛꯄꯗ ꯎꯔꯦ, ꯇꯨꯔꯦꯜꯒꯤ ꯏꯁꯤꯡ ꯃꯊꯛ ꯑꯗꯨꯗ ꯅꯨꯄꯤ ꯑꯃ ꯃꯉꯣꯟꯗ ꯃꯨꯟꯅ ꯌꯦꯡꯗꯨꯅ ꯂꯩꯔꯝꯂꯤꯕ ꯑꯗꯣ꯫ "ꯏꯔꯩꯃ, ꯅꯍꯥꯛꯄꯨ ꯀꯩꯗꯧꯕ ꯌꯥꯎꯔꯕꯒꯦ? ꯍꯥꯏꯌꯨꯅꯦ, ꯄꯂꯦꯝ ꯅꯃꯥ ꯑꯩꯉꯣꯟꯗ ꯆꯤꯡꯅꯕ ꯂꯩꯇꯅ ꯁꯦꯡꯅ ꯄꯥꯎꯗꯝꯃꯨꯗꯣ꯫" "ꯑꯩꯅ ꯑꯃꯨꯛꯇꯁꯨ ꯎꯈꯤꯗ꯭ꯔꯤꯕ ꯅꯍꯥꯛꯅ ꯀꯔꯝꯅ ꯑꯩꯒꯤ ꯃꯤꯡꯕꯨ ꯈꯪꯂꯝꯂꯤꯕ? ꯏꯃꯥꯒꯨꯝꯕꯤ, ꯅꯍꯥꯛꯄꯨ ꯀꯅꯥꯅꯣ ꯅꯆꯥ ꯑꯩꯉꯣꯟꯗ ꯂꯛꯅꯔꯤꯕ?" "ꯏꯃꯣꯝ, ꯑꯩꯍꯥꯛꯁꯦ ꯇꯥꯏꯕꯪ ꯃꯤꯑꯣꯏꯕ ꯅꯠꯇꯦꯅꯦ, ꯇꯨꯔꯦꯜ ꯑꯁꯤꯒꯤ ꯂꯥꯏꯔꯦꯝꯕꯤꯅꯤ꯫ ꯅꯍꯥꯛꯅꯗꯤ ꯑꯩꯕꯨ ꯃꯁꯛ ꯈꯪꯂꯝꯂꯣꯏ, ꯑꯩꯅꯗꯤ ꯅꯪꯕꯨ ꯃꯁꯛ ꯃꯨꯟꯅ ꯈꯪꯏ꯫ ꯏꯃꯥ ꯂꯥꯏꯔꯦꯝꯕꯤ, ꯅꯆꯥꯅ ꯏꯃꯥꯗ ꯂꯪꯖꯈꯤꯕ ꯏꯔꯥꯜ ꯌꯥꯎꯔꯕꯁꯨ ꯅꯆꯥꯅꯤ ꯈꯟꯗꯨꯅ ꯉꯥꯛꯄꯤꯌꯨꯀꯣ꯫ ꯅꯆꯥꯅ ꯏꯃꯥꯕꯨ ꯂꯥꯏꯔꯦꯝꯕꯤꯅꯤ ꯈꯪꯂꯨꯗꯕꯅ ꯂꯪꯖꯈꯤꯕ ꯏꯔꯥꯜ ꯌꯥꯎꯔꯕꯁꯨ꯫" "ꯏꯃꯥ ꯀꯔꯤꯁꯨ ꯈꯟꯗꯦꯅꯦ, ꯏꯃꯥꯒꯤ ꯏꯔꯩꯃ꯫ ꯍꯥꯏꯌꯨ, ꯀꯔꯤꯒꯤꯅꯣ ꯅꯍꯥꯛꯅ ꯇꯨꯔꯦꯜ ꯑꯁꯤꯗ ꯀꯨꯝꯂꯛꯄ ꯅꯨꯃꯤꯠ ꯈꯨꯗꯤꯡ ꯄꯦꯟꯅ ꯍꯦꯛ ꯍꯦꯛ ꯀꯞꯂꯤꯕ?" "ꯏꯃꯥ, ꯅꯆꯥꯗꯤ ꯁꯛꯊꯤꯕꯤ ꯑꯣꯏꯅ ꯄꯣꯛꯂꯨꯕꯅ ꯑꯩꯕꯨ ꯍꯦꯛ ꯄꯣꯛꯄꯤꯕ ꯏꯃꯥ ꯑꯃꯗꯤ ꯑꯩꯒꯤ ꯍꯦꯛ ꯏꯔꯦꯝꯈꯥꯛꯀꯤ ꯏꯅꯥꯎꯅꯨꯄꯤ, ꯃꯈꯣꯏ ꯑꯅꯤꯅ ꯑꯩꯕꯨ ꯁꯛꯊꯤ ꯍꯥꯏꯗꯨꯅ ꯊꯤꯅ ꯊꯤꯅ ꯇꯧꯏ꯫ ꯅꯨꯃꯤꯠ ꯈꯨꯗꯤꯡ ꯃꯈꯣꯏꯒꯤ ꯑꯊꯤꯕ ꯃꯤꯆꯩ ꯏꯁꯥꯗ ꯗꯥꯛꯐꯝ ꯇꯥꯅ ꯐꯨꯕꯤꯕ ꯃꯌꯥꯝ ꯑꯁꯦ ꯈꯥꯡꯗꯨꯅ ꯂꯩꯕ ꯅꯆꯥ ꯑꯩꯅ ꯉꯝꯗꯕꯅ ꯑꯩꯅ ꯇꯨꯔꯦꯜ ꯑꯁꯤꯗ ꯀꯨꯝꯂꯛꯄ ꯈꯨꯗꯤꯡ ꯃꯤ ꯎꯗ꯭ꯔꯤꯉꯩ ꯍꯦꯛ ꯍꯦꯛ ꯀꯞꯆꯕꯅꯤ ꯏꯃꯥ꯫" "ꯑꯣ, ꯅꯍꯥꯛꯄꯨ ꯍꯦꯛ ꯄꯣꯛꯄꯤ ꯑꯄꯣꯛꯄꯤ ꯑꯃꯗꯤ ꯅꯪꯒꯤ ꯅꯔꯦꯝꯈꯥꯛꯀꯤ ꯅꯅꯥꯎꯃꯛꯅ ꯅꯪꯉꯣꯟꯗ ꯑꯗꯨꯝꯅ ꯍꯦꯛ ꯇꯧꯕ? ꯇꯥꯏꯕꯪ ꯂꯩꯕꯥꯛ ꯑꯁꯤꯗꯤ ꯍꯤꯡꯍꯩꯕ ꯂꯝꯗꯝ ꯑꯃ ꯅꯠꯇ꯭ꯔꯦꯗꯅ ꯃꯗꯨꯗꯤ ꯏꯔꯩꯃ꯫" "ꯏꯃꯥ, ꯏꯃꯥꯅ ꯇꯨꯔꯦꯜ ꯑꯁꯤꯒꯤ ꯂꯥꯏꯔꯦꯝꯕꯤꯃꯛꯇ ꯑꯣꯏꯔꯕꯗꯤ ꯅꯆꯥꯅ ꯅꯤꯖꯔꯤꯕ ꯑꯁꯦ ꯑꯃꯨꯛꯇꯗꯤ ꯊꯨꯡꯍꯟꯕꯤꯌꯨꯕ ꯏꯃꯥ꯫ ꯍꯥꯏꯌꯨ ꯏꯃꯥꯗ, ꯏꯆꯥꯅ ꯄꯥꯝꯂꯤꯕ ꯑꯗꯣ ꯀꯔꯤꯅꯣ? ꯏꯃꯥꯅ ꯃꯇꯦꯡ ꯄꯥꯡꯕ ꯉꯝꯕ ꯑꯣꯏꯔꯕꯗꯤ ꯏꯃꯥꯅ ꯁꯣꯏꯗꯅꯃꯛꯀꯤ ꯄꯥꯡꯒꯅꯤ ꯏꯆꯥꯅ ꯍꯥꯏꯔꯤꯕ ꯑꯗꯣ꯫" "ꯏꯃꯥ, ꯏꯅꯥꯎꯒꯤ ꯑꯊꯤꯕ ꯃꯤꯆꯩ, ꯈꯨꯟ ꯑꯁꯤꯗ ꯑꯩꯕꯨ ꯅꯨꯡꯁꯤꯗꯕ ꯃꯤꯑꯣꯏꯁꯤꯡꯅ ꯑꯩꯕꯨ ꯊꯤꯅ ꯉꯥꯡꯅꯕ ꯑꯩ ꯑꯁꯨꯝ ꯇꯥꯗꯨꯅ ꯂꯩꯕ ꯉꯝꯂꯛꯇ꯭ꯔꯦ꯫ ꯑꯩ ꯌꯥꯝꯅ ꯋꯥꯔꯦ ꯏꯃꯥ꯫ ꯑꯗꯨꯅ ꯅꯆꯥꯕꯨ ꯏꯃꯥꯒꯤ ꯏꯔꯣꯜꯅꯨꯡꯗ ꯄꯨꯊꯕꯤꯗꯨꯅ ꯅꯨꯡꯉꯥꯏꯅ ꯌꯥꯇꯥꯍꯟꯕꯤꯔꯣ ꯏꯃꯥ꯫" "ꯅꯠꯇꯦ, ꯅꯠꯇꯦ ꯏꯃꯣ, ꯑꯗꯨꯒꯨꯝꯕ ꯈꯟꯍꯩꯗꯕ ꯋꯥꯈꯜ ꯈꯟꯕ ꯇꯧꯍꯩꯗꯦꯀꯣ꯫ ꯄꯨꯟꯁꯤ ꯍꯥꯏꯕꯁꯤꯗꯤ ꯑꯃꯨꯛꯇꯪ ꯇꯥꯡꯅ ꯄꯣꯛꯄꯅꯤ꯫ ꯑꯃꯨꯛ ꯍꯟꯗꯨꯅ ꯃꯊꯪ ꯃꯄꯣꯛ ꯍꯥꯏꯗꯨꯅ ꯄꯣꯛꯀꯅꯤ ꯇꯝꯕ ꯉꯝꯕ ꯅꯠꯇꯦꯀꯣ꯫ ꯃꯗꯨꯒꯤ ꯁꯔꯨꯛ ꯑꯈꯥꯡ ꯀꯟꯕꯤ ꯑꯣꯏꯗꯨꯅ ꯄꯨꯟꯁꯤ ꯁꯥꯡꯅ ꯍꯤꯡꯒꯦ ꯈꯜꯂꯨꯀꯣ꯫" "ꯏꯃꯥ, ꯑꯩꯒꯤ ꯈꯥꯡꯕ ꯉꯝꯕꯒꯤ ꯄꯜ ꯋꯥꯡꯃ ꯂꯥꯟꯈ꯭ꯔꯕꯗꯤ ꯑꯩ ꯀꯔꯤ ꯑꯣꯏꯒꯅꯤ ꯈꯪꯗ꯭ꯔꯦ꯫ ꯁꯦ, ꯏꯃꯥ ꯋꯥ ꯍꯥꯏꯒꯦ, ꯃꯨꯟꯅ ꯇꯥꯔꯣ꯫ ꯏꯃꯥꯒꯤ ꯏꯔꯩꯃ, ꯅꯍꯥꯛ ꯍꯟꯇꯛꯀ ꯅꯍꯥꯛꯀꯤ ꯏꯃꯥꯒ ꯅꯅꯥꯎꯒꯅ ꯅꯪꯕꯨ ꯇꯥꯊꯤ ꯇꯥꯑꯣꯏꯅ ꯍꯦꯛ ꯇꯧꯕꯒ ꯏꯃꯥꯒꯤ ꯅꯥꯛꯇ ꯄꯟꯊꯗꯅ ꯂꯥꯛꯎ꯫ ꯏꯃꯥꯅ ꯏꯆꯥꯒꯤ ꯑꯉꯝꯕ ꯃꯇꯦꯡ ꯄꯥꯡꯒꯦꯀꯣ꯫" "ꯍꯣꯏ ꯏꯃꯥ꯫ ꯏꯃꯥ, ꯃꯇꯝꯁꯤꯗꯤ ꯐꯅ ꯌꯥꯝꯅ ꯊꯦꯡꯂꯝꯂꯦ꯫ ꯑꯩꯕꯨ ꯑꯃꯨꯛ ꯐꯨꯕꯤꯕ ꯇꯥꯔꯦ꯫ ꯅꯆꯥ ꯑꯃꯨꯛ ꯍꯟꯈ꯭ꯔꯒꯦ ꯏꯃꯥ꯫" "ꯍꯣꯏ, ꯍꯣꯏ ꯏꯃꯣ, ꯏꯃꯥꯅ ꯍꯥꯏꯕꯗꯣ ꯅꯍꯥꯛ ꯀꯥꯎꯅꯤꯀꯣ꯫" "ꯍꯣꯏ ꯏꯃꯥ, ꯅꯆꯥ ꯀꯥꯎꯖꯔꯣꯏ ꯏꯃꯥꯅ ꯍꯥꯏꯕ ꯋꯥꯐꯝ ꯄꯨꯝꯅꯃꯛ꯫" ꯇꯨꯔꯦꯜ ꯑꯗꯨꯒꯤ ꯂꯥꯏꯔꯦꯝꯕꯤ ꯑꯗꯨꯒ ꯐꯤ ꯁꯨꯅ ꯁꯨꯅ ꯋꯥꯔꯤ ꯁꯥꯟꯅꯕꯗ ꯃꯇꯝ ꯑꯗꯨ ꯈꯖꯤꯛ ꯊꯦꯡꯖꯤꯟꯈ꯭ꯔꯦ꯫ ꯏꯔꯩꯃ ꯈꯨꯗꯦꯡ ꯑꯗꯨꯗ ꯑꯁꯨꯕ ꯐꯤꯁꯤꯡꯗꯨ ꯍꯥꯞꯆꯤꯜꯂꯒ ꯍꯥꯊꯨ ꯍꯥꯊꯨ ꯀꯤꯅ ꯃꯌꯨꯝ ꯇꯝꯅ ꯂꯥꯛꯂꯝꯃꯤ꯫ ꯏꯉꯦꯂꯦ ꯑꯃꯗꯤ ꯇꯥꯃꯨ ꯏꯔꯩꯃꯅ ꯇꯨꯔꯦꯜꯗ ꯐꯤ ꯁꯨꯕ ꯆꯠꯈꯤꯕ ꯐꯅ ꯀꯨꯏꯔꯕ ꯐꯥꯎꯕ ꯍꯜꯂꯛꯇꯕ ꯑꯗꯨꯗ ꯁꯥꯎꯅ ꯃꯥꯡꯒꯣꯜ ꯑꯗꯨꯗ ꯐꯝꯂꯒ ꯏꯔꯩꯃ ꯍꯜꯂꯛꯄ ꯉꯥꯏꯗꯨꯅ ꯂꯩꯔꯝꯃꯤ꯫ "ꯑꯩꯈꯣꯏ ꯁꯅꯥ ꯏꯕꯦꯝꯃ ꯍꯟꯕꯤꯔꯛꯂꯦꯗꯅ, ꯇꯨꯔꯦꯜꯗ ꯐꯤ ꯁꯨꯕ ꯆꯠꯄꯕꯨ ꯑꯗꯨꯛ ꯀꯨꯏꯅ ꯐꯤ ꯁꯨꯅꯕ꯭ꯔꯣ ꯍꯥ? ꯅꯪꯅ ꯐꯤ ꯁꯨꯔꯤꯕ ꯃꯇꯝ ꯑꯗꯨꯗ ꯑꯩꯅ ꯁꯨꯕ ꯑꯣꯏꯔꯕꯗꯤ ꯑꯅꯤꯔꯛ ꯑꯍꯨꯝꯂꯛꯇꯤ ꯁꯨꯔꯅꯤꯌꯦ꯫ ꯑꯥ ꯇꯨꯔꯦꯜꯗꯨꯗ ꯅꯨꯄꯥ ꯉꯥꯡꯅꯗꯨꯅ ꯂꯩꯔꯤꯕ꯭ꯔꯣ ꯅꯪ ꯍꯥ?" "ꯏꯃꯥ, ꯂꯩꯔꯝꯒꯅꯤ, ꯂꯩꯔꯝꯒꯅꯤ, ꯅꯨꯄꯥ ꯉꯥꯡꯅꯗꯅ꯫ ꯃꯥꯒ ꯆꯥꯟꯅꯕ ꯂꯩꯀꯥꯏ ꯑꯁꯤꯒꯤ ꯃꯧ ꯈꯔ ꯂꯩꯕꯅꯤ꯫ ꯃꯗꯨꯒ ꯄꯥꯔꯒ ꯅꯨꯄꯥ ꯉꯥꯡꯅꯗꯅ ꯂꯩꯔꯝꯒꯅꯤꯌꯦ꯫ ꯃꯁꯛꯁꯤꯅ ꯑꯔꯩꯈꯩ ꯊꯤꯔꯕꯅꯤꯅ ꯀꯔꯝ ꯇꯧꯔꯒ ꯅꯨꯄꯥ ꯐꯥꯒꯅꯤ ꯍꯥꯏꯗꯨꯅ ꯈꯟꯅꯔꯝꯒꯅꯤ ꯃꯈꯣꯏ꯫ ꯃꯁꯤꯒꯤ ꯁꯛꯊꯤꯕꯤ ꯑꯁꯤꯁꯨ ꯂꯩꯀꯥꯏꯒꯤ ꯃꯧ ꯈꯔ ꯑꯗꯨꯒ ꯃꯌꯥꯁꯦ ꯍꯤꯒꯠꯇꯨꯅ ꯂꯩꯔꯝꯒꯅꯤ꯫ ꯏꯃꯥ, ꯑꯩꯈꯣꯏ ꯑꯅꯤꯒꯤ ꯃꯥꯡꯗꯅ ꯂꯦꯝꯖꯕꯤ, ꯀꯔꯤꯁꯨ ꯍꯥꯏꯖꯕ ꯉꯝꯗꯕꯤ ꯁꯥꯗꯅ ꯂꯩꯔꯒ ꯂꯝꯕꯨ ꯊꯣꯛꯈ꯭ꯔꯕꯗꯤ ꯂꯣꯏꯔꯦ ꯑꯃꯨꯛꯇꯣꯏꯕ꯫ ꯃꯁꯤꯗꯩꯁꯤꯗ ꯑꯩ ꯋꯥ ꯌꯥꯝꯅ ꯉꯥꯡꯅꯤꯡꯗꯦ ꯏꯃꯥ꯫ ꯍꯩ ꯁꯛꯊꯤꯕꯤ, ꯅꯪ ꯇꯨꯔꯦꯜ ꯑꯗꯨꯗ ꯀꯔꯤ ꯇꯧꯔꯒ ꯂꯩꯒꯦ, ꯍꯥ? ꯍꯌꯦꯡ ꯁꯦꯠꯄ ꯅꯪꯗꯧꯔꯤꯕ ꯐꯤ ꯑꯗꯨꯕꯣ? ꯄ꯭ꯔꯞ ꯄ꯭ꯔꯞ ꯄꯣꯂꯥꯡꯈꯣꯛ ꯑꯗꯨꯗ ꯐꯧꯗꯣꯛꯂꯨꯆꯣ꯫ ꯆꯠꯂꯣ꯫ ꯁꯨꯃꯥꯡ ꯃꯇꯣꯟ ꯑꯗꯨꯗ ꯂꯥꯟꯖꯗꯕꯤ ꯁꯥꯗꯨꯅ ꯂꯦꯞꯂꯒ ꯂꯩꯔꯅꯨ꯫ ꯌꯦꯡꯅꯤꯡꯗꯤꯌꯦ ꯅꯁꯛꯇꯣ꯫ ꯐꯅ ꯐꯨꯔꯁꯨ ꯋꯥꯈꯜ ꯇꯥꯗꯦꯅꯦ ꯅꯪꯁꯦ꯫ ꯆꯩ ꯆꯥꯅꯤꯡꯗ꯭ꯔꯕꯗꯤ ꯏꯃꯥ ꯏꯆꯥꯅ ꯍꯥꯏꯕ ꯋꯥꯗꯣ ꯁꯠ ꯁꯠ ꯏꯟꯕ ꯇꯥꯕꯅꯤ ꯅꯪ꯫ ꯏꯔꯩꯃ ꯃꯃꯥꯒ ꯃꯅꯥꯎꯅꯨꯄꯤꯒꯕꯨ ꯀꯤꯕꯅ ꯋꯥ ꯀꯔꯤꯁꯨ ꯈꯨꯝꯗ ꯁꯨꯔꯨꯕ ꯐꯤꯁꯤꯡꯗꯣ ꯀꯪꯅ ꯁꯨꯝꯂꯒ ꯐꯧꯗꯣꯛꯂꯝꯃꯤ ꯄꯣꯂꯥꯡꯈꯣꯛ ꯑꯗꯨꯗ꯫ ꯑꯩꯗꯤꯅꯦ, ꯍꯥꯏꯕꯤꯔꯤꯁꯤꯅꯤꯀꯣ ꯁꯛꯊꯤꯕꯤ ꯅꯪꯉꯣꯟꯗ, ꯃꯥꯡꯖꯧꯅꯅ꯫ ꯍꯌꯦꯡ ꯑꯌꯨꯛꯅꯦ, ꯑꯩꯅ ꯂꯥꯏ ꯈꯨꯔꯨꯝꯕ ꯆꯠꯄꯗ ꯀꯔꯤꯒꯨꯝꯕ ꯐꯤꯗꯣ ꯁꯦꯠꯄ ꯅꯪꯗ꯭ꯔꯕ, ꯏꯪꯉꯦꯜꯂꯦ ꯑꯩꯅ ꯀꯩꯗꯧꯕ ꯉꯝꯒꯦꯗꯣ ꯅꯃꯤꯠ ꯊꯤꯠꯅ ꯌꯦꯡꯉꯨꯀꯣ ꯅꯪ꯫ ꯑꯩꯅ ꯍꯥꯏꯕ ꯋꯥꯒ ꯊꯧꯁꯥꯗꯗꯅ ꯅꯪꯅ ꯃꯇꯝ ꯃꯥꯡꯍꯟꯗꯅ ꯇꯨꯔꯦꯟꯗ ꯂꯩꯊꯣꯛꯇꯅ ꯇꯧꯖ ꯁꯥꯏꯗꯣ ꯍꯌꯦꯡꯗꯤ ꯈꯪꯅꯦꯕ ꯅꯪ꯫ ꯃꯁꯝ ꯈꯔ ꯍꯧꯔꯤꯁꯦ ꯂꯣꯏꯅ ꯍꯦꯛ ꯐꯣꯏꯗꯠꯂꯨ ꯏꯆꯥꯁꯤꯗꯤ꯫ ꯏꯃꯥꯅ ꯌꯥꯏ, ꯁꯛꯊꯤꯕꯤ ꯃꯥꯡꯒꯣꯜ ꯑꯣꯏꯔꯣꯏꯗꯕꯤꯁꯦ ꯐꯨꯕꯗꯤ꯫ ꯏꯃꯥ, ꯏꯅꯥꯎ, ꯑꯩꯁꯦ ꯅꯈꯣꯏ ꯑꯅꯤꯒꯤ ꯌꯦꯛꯅꯕ꯭ꯔꯣ? ꯅꯈꯣꯏꯅ ꯑꯩꯕꯨ ꯇꯥꯊꯤ ꯇꯥꯑꯣꯏꯅ ꯇꯧꯔꯤꯕ ꯑꯁꯤꯕꯣ? ꯑꯩ ꯈꯥꯡꯕ ꯌꯥꯝꯅ ꯋꯥꯏ꯫ ꯅꯈꯣꯏ ꯑꯅꯤꯅ ꯑꯩꯕꯨ ꯊꯤꯅ ꯊꯤꯅ ꯉꯥꯡꯕ, ꯐꯨꯕ ꯆꯩꯕ ꯇꯧꯕꯁꯦ꯫ ꯀꯞꯇꯅꯒꯁꯨ ꯇꯧꯔꯤ ꯁꯛꯇꯥ ꯑꯁꯤꯒ꯫ ꯐꯤꯗꯣ ꯐꯧꯕ ꯂꯣꯏꯔꯒ ꯆꯥꯛꯁꯪꯗ ꯆꯪꯂꯒꯅꯦ, ꯈꯦꯔꯗꯣ ꯍꯧꯔꯛꯎ꯫ ꯑꯩ ꯈꯦꯔ ꯌꯥꯝꯅ ꯆꯥꯅꯤꯡꯉꯤ꯫ ꯑꯗꯨꯁꯨ ꯃꯇꯝ ꯀꯨꯏꯅ ꯆꯪꯂꯒ ꯂꯩꯌꯨ꯫ ꯃꯗꯨꯗ ꯑꯩꯅꯅꯦ ꯐꯨꯕ ꯈꯨꯐꯨꯗꯤ ꯌꯦꯡꯉꯨꯀꯣ꯫ ꯍꯣꯏ ꯏꯅꯥꯎ, ꯏꯆꯦ ꯐꯤꯁꯦ ꯐꯧꯕ ꯂꯣꯏꯔꯒ ꯍꯧꯔꯛꯂꯒꯦ꯫ ꯍꯦ, ꯑꯩ ꯋꯥ ꯍꯥꯏꯒꯦ, ꯃꯨꯟꯅ ꯇꯥꯎ꯫ ꯍꯧꯖꯤꯛ ꯃꯨꯟꯅ ꯇꯥꯍꯧꯗ꯭ꯔꯒꯅꯦ, ꯍꯣꯔꯦꯟ, "ꯏꯃꯥ, ꯑꯩꯗꯤ ꯇꯥꯍꯧꯗ꯭ꯔꯦ" ꯑꯃꯨꯛ ꯍꯥꯏꯔꯛꯀꯅꯤ꯫ ꯍꯣꯔꯦꯟꯅꯦ, ꯅꯪꯅ ꯈꯦꯔꯗꯣ ꯍꯧꯕ ꯂꯣꯏꯔꯒꯅꯦ, ꯉꯁꯥꯏ ꯅꯪꯅ ꯇꯧꯕ ꯂꯣꯏꯈꯤꯗꯕ ꯐꯩꯗꯣꯝꯁꯤꯡꯗꯣ ꯉꯁꯤ ꯂꯣꯏꯅꯕ ꯇꯧꯒꯗꯕꯅꯤꯀꯣ꯫ ꯂꯣꯏꯗ꯭ꯔꯦꯗꯅ, ꯆꯥꯛ ꯄꯤꯖꯕꯗꯤ ꯍꯥꯏꯔꯨꯅꯨ, ꯍꯨꯏꯒꯤ ꯂꯨꯈꯥꯛꯇꯨ ꯐꯥꯎꯕ ꯍꯦꯛ ꯄꯤꯖꯔꯣꯏꯗꯕꯅꯤ ꯑꯩꯅ꯫ ꯍꯣꯏ ꯏꯃꯥ, ꯑꯩ ꯉꯁꯤ ꯂꯣꯏꯕ ꯉꯝꯅꯕ ꯇꯧꯖꯒꯦ꯫ ꯑꯗꯨꯗꯤ ꯂꯦꯞꯇꯅ ꯂꯩꯔꯅꯨꯅꯦ, ꯆꯥꯛꯁꯪꯗ ꯁꯠ ꯆꯪꯂꯒ ꯈꯦꯔꯗꯣ ꯍꯧꯔꯣꯗꯅ꯫ ꯑꯩ ꯈꯦꯔ ꯆꯥꯅꯤꯡꯕꯅ ꯂꯣꯏꯔꯕꯅꯦ꯫ ꯑꯗꯨꯒꯅꯦ, ꯍꯣꯔꯦꯟ ꯅꯪꯅ ꯈꯦꯔꯗꯣ ꯍꯧꯕ ꯂꯣꯏꯔꯒ ꯑꯩꯒꯤ ꯀꯥꯗ ꯄꯨꯁꯤꯜꯂꯛꯎꯀꯣ꯫ ꯌꯥꯔꯦ, ꯆꯪꯉꯣ꯫ ꯏꯔꯩꯃ ꯆꯥꯛꯁꯪꯗ ꯆꯪꯂꯛꯂꯒ ꯂꯩꯔꯪꯗꯣ ꯃꯩ ꯍꯧꯒꯠꯇꯨꯅ ꯈꯦꯔ ꯍꯧꯅꯕꯗꯣ ꯊꯥꯒꯠꯄ ꯍꯧꯏ꯫ ꯉꯥꯏꯍꯥꯛꯀꯤ ꯃꯇꯨꯡ ꯈꯦꯔ ꯍꯧꯕꯗꯨ ꯂꯣꯏꯔꯗꯨꯅ ꯇꯦꯡꯀꯣꯠ ꯑꯆꯧꯕ ꯑꯃꯗ ꯈꯥꯕꯩ ꯃꯆꯥ ꯑꯃ ꯍꯥꯞꯂꯒ ꯃꯅꯥꯎꯅꯨꯄꯤ ꯏꯉꯦꯂꯩꯒꯤ ꯀꯥꯗ ꯄꯨꯁꯤꯜꯂꯛꯂꯝꯃꯤ꯫ ꯏꯉꯦꯂꯩ ꯈꯦꯔꯗꯣ ꯃꯆꯦꯗꯒꯤ ꯂꯧꯔꯒ ꯈꯥꯕꯩꯗꯨ ꯄꯥꯏꯔꯒ ꯃꯌꯥꯗ ꯈꯔ ꯍꯨꯛꯂꯝꯃꯤ꯫ ꯃꯊꯤꯕꯣꯡ ꯂꯥꯎꯔꯨꯕ ꯏꯉꯦꯂꯩ ꯈꯦꯔ ꯑꯗꯣ ꯁꯥꯃꯟꯕ ꯑꯗꯨꯗ ꯃꯔꯩꯗꯨ ꯄꯣꯛꯂꯝꯃꯤ꯫ ꯃꯌꯥꯗꯒꯤ ꯈꯦꯔꯗꯣ ꯑꯣꯊꯣꯛꯂꯒ ꯁꯥꯎꯅ ꯍꯥꯏꯔꯛꯏ ꯃꯆꯦꯗ, "ꯏꯆꯦ, ꯀꯔꯤꯅꯣ ꯅꯪꯒꯤ ꯈꯦꯔ ꯑꯁꯤꯗꯤ?" "ꯈꯦꯔ ꯑꯗꯣ ꯀꯩꯗꯧꯔꯒꯦ ꯏꯅꯥꯎ?" "ꯏꯆꯦꯅ ꯍꯧꯖꯤꯛꯇ ꯂꯩꯔꯪꯗꯒꯤ ꯊꯥꯡꯊꯔꯛꯂꯒ ꯍꯥꯞꯂꯛꯄꯗ ꯉꯥꯏꯔꯤꯕꯅꯤ ꯈꯦꯔꯗꯣ꯫" "ꯁꯤꯒꯤ ꯈꯦꯔꯁꯤꯗꯤ ꯅꯪ ꯍꯦꯛ ꯆꯥꯎ!" ꯑꯁꯤ ꯍꯥꯏꯗꯨꯅ ꯃꯆꯦꯒꯤ ꯃꯃꯥꯏꯗ ꯈꯦꯔ ꯑꯗꯣ ꯍꯩꯖꯤꯜꯂꯛꯂꯝꯃꯤ꯫ "ꯏꯃꯥ! ꯌꯥꯝ ꯁꯥꯏꯌꯦ ꯃꯥꯏꯁꯦ!" "ꯈꯦꯔꯗꯨꯕꯨ ꯑꯗꯨꯛ ꯁꯥꯅ ꯄꯤꯕ꯭ꯔꯣ ꯃꯤꯉꯣꯟꯗꯕꯣ? ꯑꯗꯨꯗꯤ ꯅꯃꯥꯏꯗꯨꯗ ꯍꯩꯖꯤꯜꯂꯛꯄ ꯇꯥꯕ ꯑꯩꯁꯨ꯫ ꯑꯗꯨꯛ ꯁꯥꯕ ꯈꯦꯔꯗꯨꯕꯨ ꯅꯄꯥ ꯀꯅꯥꯅ ꯆꯥꯗꯧꯔꯤꯒꯦ? ꯅꯃꯥꯏꯗ ꯍꯩꯖꯤꯟꯕꯤꯔꯛꯏꯗꯣ ꯐꯔꯕꯅꯤ, ꯈꯪꯉꯕ ꯁꯛꯊꯤꯕꯤ?" ꯃꯅꯥꯎꯅꯨꯄꯤ ꯏꯉꯦꯂꯩꯅ ꯃꯃꯥꯏꯗ ꯍꯩꯖꯤꯜꯂꯛꯄ ꯈꯦꯔ ꯑꯁꯥꯕꯗꯣ ꯇꯩꯊꯣꯛ ꯇꯩꯊꯣꯛꯂꯒ ꯀꯞꯂꯗꯨꯅ ꯈꯨꯝꯂꯛꯏ ꯏꯔꯩꯃꯅ, "ꯏꯅꯥꯎ, ꯅꯪꯅ ꯏꯆꯦꯗ ꯈꯦꯔꯗꯣ ꯏꯪꯍꯜꯂꯛꯎ ꯍꯥꯏꯔꯛꯇꯕꯅꯤꯅ ꯏꯆꯦꯁꯨ ꯈꯪꯗꯗꯨꯅ ꯈꯦꯔꯗꯣ ꯁꯥꯅ ꯄꯤꯔꯛꯄꯅꯤ꯫ ꯑꯩꯅ ꯆꯥꯅꯤꯡꯉꯤ ꯍꯥꯏꯗꯨꯅꯕꯨ ꯃꯩꯊꯛꯇꯒꯤ ꯊꯥꯡꯊꯔꯛꯄꯗ ꯉꯥꯏꯔꯤꯕ ꯈꯦꯔ ꯑꯗꯨꯕꯨ ꯆꯥꯎ ꯍꯥꯏꯗꯨꯅ ꯄꯤꯔꯛꯂꯤꯕ ꯅꯪꯒꯤ ꯀꯣꯛꯇꯣ ꯊꯨꯒꯥꯏꯕꯤꯗ꯭ꯔꯤꯕꯗꯣ ꯐꯔꯕꯅꯦ ꯑꯩꯅ꯫ ꯆꯠꯂꯣ, ꯊꯣꯛꯈ꯭ꯔꯣ, ꯆꯠꯂꯣ ꯑꯩꯒꯤ ꯀꯥ ꯑꯁꯤꯗꯒꯤ꯫ ꯅꯁꯛ ꯑꯊꯤꯕꯗꯣ ꯌꯦꯡꯅꯤꯡꯗꯦ ꯑꯩ꯫" ꯏꯔꯩꯃ ꯀꯞꯂꯗꯨꯅ ꯆꯦꯟꯊꯣꯔꯛꯏ ꯏꯉꯦꯂꯩꯒꯤ ꯀꯥꯗꯒꯤ꯫ ꯃꯥꯅ ꯀꯞꯂꯒ ꯆꯦꯟꯊꯣꯔꯛꯄꯗꯨ ꯎꯕꯗ ꯁꯨꯃꯥꯡꯗ ꯅꯨꯡꯁꯥ ꯌꯥꯏꯗꯨꯅ ꯐꯝꯂꯝꯕ ꯇꯥꯃꯨꯅ, "ꯀꯩꯗꯧꯔꯦ ꯑꯃꯨꯛ ꯀꯞꯂꯒ ꯆꯦꯟꯊꯣꯔꯛꯏꯗꯨꯅ ꯏꯕꯦꯝꯃ ꯅꯪꯅ? ꯊꯕꯛꯇꯣ ꯇꯧꯕꯗ ꯅꯥꯠꯄꯨ ꯇꯥꯔꯝꯂꯣꯏꯌꯦ ꯏꯆꯥꯅꯨꯄꯤꯅ ꯐꯨꯕꯤꯔꯛꯏꯗꯣ꯫" "ꯏꯃꯥ, ꯏꯅꯥꯎꯅ ꯈꯦꯔꯗꯣ ꯁꯥꯃꯜꯂꯦ ꯍꯥꯏꯗꯨꯅ ꯑꯩꯒꯤ ꯃꯥꯏꯗ ꯍꯩꯖꯤꯜꯂꯛꯄꯅꯤ꯫" "ꯇꯧꯔꯝꯂꯅꯤꯁꯦ ꯑꯩꯅ ꯈꯪꯂꯕꯅꯤ ꯏꯕꯦꯝꯃ꯫ ꯅꯪꯅ ꯇꯧꯕ ꯊꯕꯛ ꯑꯃꯠꯇꯗ ꯁꯤꯃꯗꯤ ꯁꯣꯏꯗꯦ ꯍꯥꯏꯕꯗꯣ ꯑꯃꯠꯇ ꯍꯦꯛ ꯌꯥꯎꯗꯦꯗꯀꯣ꯫" "ꯏꯃꯥ, ꯏꯅꯥꯎꯅ ꯈꯦꯔꯗꯣ ꯏꯪꯍꯟꯕꯤꯔꯛꯎ ꯍꯥꯏꯔꯛꯇꯕꯅꯤꯅ ꯑꯩꯁꯨ ꯈꯦꯔꯗꯣ ꯁꯥꯅ ꯄꯤꯔꯨꯕꯅꯤ꯫" "ꯌꯥꯔꯦ, ꯇꯥꯅꯤꯡꯗꯦ꯫ ꯑꯩꯅ ꯉꯥꯡꯕ ꯋꯥ ꯈꯨꯗꯤꯡ ꯆꯤꯟꯊꯛꯇ ꯈꯨꯝꯗꯅ ꯂꯩꯔꯅꯨ꯫ ꯍꯤꯡꯈꯣꯜꯒꯤ ꯐꯩꯗꯣꯝ ꯇꯧꯒꯗꯕ ꯋꯥꯠꯍꯧꯕꯁꯤꯡꯗꯣ ꯇꯧꯕ ꯂꯣꯏꯕ ꯅꯪꯉꯔꯣꯏ꯫ ꯆꯠꯂꯣ, ꯌꯣꯠ ꯂꯧꯔꯨꯔꯣ꯫ ꯁ꯭ꯋꯥꯏꯗꯅꯦ ꯀꯞꯁꯤ ꯂꯥꯎꯁꯤꯟꯅꯗꯨꯅ ꯂꯩꯔꯅꯨ꯫" "ꯍꯣꯏ ꯏꯃꯥ, ꯅꯆꯥ ꯇꯧꯖꯔꯨꯔꯒꯦ ꯍꯤꯡꯈꯣꯜ ꯌꯣꯝꯕ꯫" "ꯍꯩ, ꯑꯗꯨꯒꯅꯦ, ꯍꯣꯔꯦꯟ ꯅꯨꯃꯤꯗꯥꯡꯗꯤ ꯄꯣꯔꯣꯝ ꯊꯣꯡꯕ ꯆꯥꯁꯤ꯫ ꯑꯩꯅꯦ ꯉꯁꯤꯗꯤ ꯄꯣꯔꯣꯝ ꯊꯣꯡꯕꯗꯣ ꯌꯥꯝ ꯆꯥꯅꯤꯡꯉꯤ꯫ ꯑꯗꯨꯅꯅꯦ, ꯅꯪꯅ ꯍꯣꯔꯦꯟ ꯍꯤꯡꯈꯣꯜ ꯌꯣꯝꯄꯥꯛ ꯇꯧꯕ ꯂꯣꯏꯔꯒ ꯀꯩꯊꯦꯜ ꯃꯆꯥꯗ ꯊꯣꯛꯂꯒ ꯄꯣꯔꯣꯝꯗꯣ ꯂꯩꯔꯨꯆꯣꯀꯣ꯫" "ꯍꯣꯏ ꯏꯃꯥ, ꯅꯆꯥ ꯂꯩꯖꯔꯨꯒꯦ꯫" ꯏꯕꯦꯝꯃ, ꯅꯪꯁꯤꯅ ꯊꯕꯛ ꯑꯃ ꯍꯥꯏꯕꯗ ꯆꯤꯟꯗꯣꯜ ꯂꯩꯇꯣꯟ ꯐꯕꯒꯤ ꯍꯧꯅꯕꯤ ꯍꯣꯏ ꯍꯣꯏꯗꯃꯛ ꯍꯥꯏꯕ, ꯇꯧꯊꯣꯔꯛꯄ ꯊꯕꯛꯇꯅ ꯊꯨꯠ꯫ ꯏꯃꯥ, ꯅꯆꯥ ꯄꯨꯝꯅꯃꯛ ꯅꯪꯅꯕ ꯍꯣꯠꯅꯖꯔꯒꯦ꯫ ꯏꯔꯩꯃ ꯁꯪꯒꯣꯏꯗ ꯂꯩꯔꯤꯕ ꯌꯣꯝꯄꯥꯛ ꯑꯗꯨ ꯄꯥꯏꯔꯗꯨꯅ ꯉꯁꯥꯏ ꯃꯥꯅ ꯇꯧꯕ ꯋꯥꯠꯍꯧꯕ ꯐꯩꯗꯣꯝꯁꯤꯡꯗꯨ ꯇꯧꯕ ꯍꯧꯏ꯫ ꯉꯥꯏꯍꯥꯛꯀꯤ ꯃꯇꯨꯡ ꯌꯣꯝꯄꯥꯛ ꯇꯧꯕ ꯑꯗꯨ ꯂꯣꯏꯔꯗꯨꯅ ꯏꯃꯨꯡ ꯃꯥꯡꯒꯣꯜ ꯑꯗꯨ ꯑꯃꯨꯛ ꯋꯥꯏ ꯁꯤꯠꯆꯤꯜꯂꯝꯃꯤ꯫ ꯋꯥꯏ ꯁꯤꯠꯄ ꯂꯣꯏꯕꯒ ꯄꯨꯈ꯭ꯔꯤꯗ ꯀꯨꯝꯂꯒ ꯃꯈꯣꯡ ꯃꯈꯨꯠ ꯁꯦꯡꯅ ꯍꯥꯝꯗꯣꯛꯂꯒ ꯑꯃꯟꯕ ꯐꯤꯖꯣꯜꯗꯨ ꯁꯦꯠꯇꯨꯅ ꯀꯩꯊꯦꯜꯗ ꯑꯃꯨꯛ ꯊꯣꯛꯂꯛꯑꯝꯃꯤ ꯏꯔꯩꯃ꯫ ꯏꯉꯦꯂꯩ ꯃꯆꯦ ꯏꯔꯩꯃꯅ ꯑꯃꯟꯕ ꯐꯤꯖꯣꯜꯗꯨ ꯁꯦꯠꯂꯒ ꯀꯩꯊꯦꯜ ꯊꯣꯛꯈꯤꯕ ꯑꯗꯨꯗ ꯎꯁꯤꯠꯇꯅ ꯅꯣꯛꯂꯒ ꯍꯥꯏꯔꯛꯏ ꯃꯃꯥ ꯇꯃꯨꯗ, "ꯏꯃꯥ, ꯏꯆꯦ ꯑꯁꯦ ꯃꯁꯛ ꯊꯤꯔꯤꯕ ꯑꯁꯤꯒ ꯌꯥꯝ ꯆꯥꯟꯅꯖꯗ꯭ꯔꯣ? ꯃꯥꯅ ꯁꯦꯠꯂꯤꯕ ꯑꯃꯟꯕ ꯐꯤꯖꯣꯜ ꯑꯁꯤꯒ? ꯑꯩꯗꯤ ꯃꯥ ꯍꯦꯛ ꯎꯕꯒ ꯅꯣꯛꯅꯤꯡꯕꯅ ꯏꯃꯥ꯫" "ꯏꯃꯥꯁꯨꯅꯦ ꯅꯣꯛꯅꯤꯡꯂꯤꯕꯅꯤ꯫ ꯀꯔꯤꯒꯤ ꯅꯣꯛꯅꯤꯡꯂꯣꯏꯗꯣꯏꯅꯣ? ꯏꯃꯥꯒꯤ ꯊꯣꯏꯕꯤ ꯅꯪꯕꯣ꯫" "ꯏꯃꯥ, ꯁꯛꯊꯤꯕꯤ ꯑꯁꯤ ꯂꯩꯔꯝꯕꯒꯤ ꯉꯁꯤ ꯏꯃꯥ ꯏꯆꯥꯅ ꯅꯨꯡꯉꯥꯏꯅ ꯂꯩꯔꯝꯂꯤꯕꯅꯤꯀꯣ ꯏꯃꯥ, ꯊꯕꯛ ꯃꯅꯥ ꯑꯃꯠꯇ ꯌꯥꯎꯗꯕ ꯃꯈꯩ꯫" "ꯃꯥꯅꯦ, ꯃꯥꯅꯦ꯫ ꯃꯥ ꯄꯣꯛꯂꯝꯕꯒꯤ ꯉꯁꯤ ꯏꯃꯥ ꯏꯆꯥꯅ ꯅꯨꯡꯉꯥꯏꯅ ꯊꯕꯛ ꯑꯃꯠꯇ ꯁꯨꯗꯅ ꯂꯩꯔꯤꯕꯅꯦ꯫ ꯃꯁꯛ ꯊꯤꯔꯕꯁꯨ ꯑꯩꯅ ꯃꯥ ꯄꯣꯛꯂꯝꯕꯁꯦ ꯂꯥꯏꯕꯛꯇꯤ ꯐꯔꯦ ꯏꯃꯥ ꯏꯆꯥꯒꯤꯗꯤ꯫" ꯏꯔꯩꯃ ꯀꯩꯊꯦꯜꯒꯤ ꯉꯥꯌꯣꯟꯕꯤ ꯃꯌꯥꯝ ꯑꯗꯨꯗ ꯉꯥ ꯄꯣꯔꯣꯝ ꯌꯥꯎꯕ꯭ꯔꯥ ꯍꯥꯏꯗꯨꯅ ꯍꯪꯖꯔꯝꯃꯤ꯫ ꯑꯗꯨꯕꯨ ꯉꯥꯌꯣꯟꯕꯤꯁꯤꯡ ꯑꯗꯨꯅ ꯏꯔꯩꯃꯅ ꯁꯦꯠꯂꯛꯂꯤꯕ ꯐꯤꯖꯣꯜꯗꯨ ꯎꯕꯗ ꯑꯉꯥꯎꯕꯤ ꯑꯣꯏꯔꯕꯣꯏ ꯅꯤꯡꯂꯗꯨꯅ ꯇꯥꯊꯤ ꯇꯥꯊꯤ ꯉꯥꯡꯂꯒ ꯇꯥꯟꯊꯣꯛꯄꯤꯔꯛꯂꯝꯃꯤ꯫ "ꯍꯩ, ꯀꯗꯥꯏꯗꯒꯤ ꯑꯉꯥꯎꯕꯤꯅꯣꯅꯦ ꯀꯩꯊꯦꯜꯁꯤꯗ ꯆꯪꯉꯛꯂꯒ ꯄꯣꯔꯣꯝ ꯍꯪꯂꯤꯕ ꯑꯁꯤꯕꯣ? ꯆꯠꯂꯣ, ꯆꯠꯂꯣ꯫ ꯃꯁꯤꯗꯤ ꯅꯈꯣꯏ ꯑꯉꯥꯎꯕꯤꯒꯤ ꯂꯩꯐꯝ ꯅꯠꯇꯦꯀꯣ꯫ ꯅꯈꯣꯏꯒꯤ ꯂꯩꯐꯝꯗꯤ ꯑꯥ ꯂꯣꯏꯖꯤꯡ ꯂꯣꯌꯥꯗ ꯆꯠꯂꯣ꯫" "ꯑꯁ, ꯑꯣꯟꯊꯣꯛꯅꯁꯨ ꯃꯤꯅꯨꯡꯁꯤ ꯂꯩꯇꯦꯗꯀꯣ ꯉꯥꯌꯣꯟꯕꯤ ꯏꯃꯥꯁꯤꯡ ꯅꯈꯣꯏꯁꯦ꯫ ꯅꯆꯥ ꯑꯩꯒꯤ ꯑꯋꯥꯕꯁꯦ ꯍꯦꯛ ꯎꯕꯤꯗꯦꯗꯀꯣ꯫ ꯍꯧꯖꯤꯛꯄꯨ ꯑꯩꯅ ꯄꯣꯔꯣꯝ ꯑꯗꯨꯕꯨ ꯀꯗꯥꯏꯗꯒꯤ ꯊꯤꯔꯨꯒꯅꯤ? ꯂꯩꯗꯅ ꯌꯨꯝꯗ ꯍꯟꯖꯤꯜꯂꯨꯔꯕꯁꯨ ꯏꯃꯥꯒ ꯏꯅꯥꯎꯒꯅ ꯇꯥꯊꯤ ꯇꯥꯊꯤ ꯉꯥꯡꯗꯨꯅ ꯑꯃꯨꯛ ꯐꯨꯕꯤꯔꯛꯀꯅꯤ ꯑꯩꯉꯣꯟꯗ꯫" ꯏꯔꯩꯃ ꯃꯥꯅ ꯋꯥꯖꯔꯤꯕꯗꯨ ꯇꯨꯔꯦꯜ ꯑꯗꯨꯒꯤ ꯂꯥꯏꯔꯦꯝꯕꯤ ꯑꯗꯨꯅ ꯎꯔꯗꯨꯅ ꯂꯥꯏꯔꯦꯝꯕꯤ ꯑꯗꯨ ꯄꯣꯔꯣꯝ ꯌꯣꯟꯕꯤ ꯍꯅꯨꯕꯤ ꯑꯃꯒꯤ ꯁꯛꯇꯝꯗ ꯏꯔꯩꯃꯒꯤ ꯃꯅꯥꯛ ꯇꯝꯅ ꯂꯥꯛꯂꯝꯃꯤ, ꯑꯗꯨꯒ ꯍꯪꯂꯛꯂꯝꯃꯤ, "ꯏꯆꯥꯒꯨꯝꯕꯤ, ꯀꯔꯤ ꯇꯧꯕ ꯌꯥꯎꯔꯕꯒꯦ ꯅꯍꯥꯛꯄꯣ? ꯏꯆꯥꯅ ꯋꯥꯈꯜ ꯋꯥꯅ ꯀꯩꯊꯦꯜ ꯑꯁꯤꯒꯤ ꯃꯇꯥꯏ ꯑꯁꯤꯗ ꯐꯝꯗꯨꯅ ꯂꯩꯔꯤꯕ ꯑꯁꯤꯕꯣ? ꯍꯥꯏꯌꯨꯅꯦ ꯏꯃꯥꯗ꯫" "ꯏꯃꯥ, ꯅꯆꯥꯅ ꯀꯩꯊꯦꯜꯒꯤ ꯃꯇꯥꯏ ꯑꯁꯤꯗ ꯋꯥꯈꯜ ꯋꯥꯅ ꯐꯝꯗꯨꯅ ꯂꯩꯕꯒꯤ ꯃꯔꯝꯗꯤ ꯑꯇꯩ ꯀꯔꯤꯒꯤꯁꯨ ꯅꯠꯇꯤꯌꯦ ꯏꯃꯥ꯫ ꯑꯩꯒꯤ ꯏꯃꯥꯅ ꯄꯣꯔꯣꯝ ꯊꯣꯡꯕ ꯆꯥꯅꯤꯡꯉꯤ ꯍꯥꯏꯗꯨꯅ ꯀꯩꯊꯦꯜ ꯑꯁꯤꯗꯒꯤ ꯄꯣꯔꯣꯝ ꯂꯩꯕ ꯂꯥꯛꯆꯕꯅꯤ ꯅꯆꯥꯁꯦ꯫ ꯑꯩꯅ ꯁꯦꯠꯂꯤꯕ ꯑꯃꯟꯕ ꯐꯤꯖꯣꯜ ꯑꯁꯤꯗ ꯑꯩꯕꯨ ꯑꯉꯥꯎꯕꯤ ꯑꯣꯏꯔꯕꯣꯏ ꯅꯤꯡꯗꯨꯅ ꯉꯥꯌꯣꯟꯕꯤ ꯏꯃꯥꯁꯤꯡ ꯑꯁꯤꯅ ꯑꯩꯕꯨ ꯊꯤꯅ ꯉꯥꯡꯗꯨꯅ ꯇꯥꯟꯊꯣꯔꯛꯄꯒꯤ ꯅꯆꯥꯅ ꯋꯥꯈꯜ ꯋꯥꯅ ꯂꯩꯖꯕꯅꯤ ꯃꯐꯝ ꯑꯁꯤꯗ ꯏꯃꯥ꯫" "ꯑꯗꯨꯒꯤꯕꯨ ꯏꯆꯥꯅ ꯀꯔꯤꯒꯤ ꯋꯥꯈꯜ ꯋꯥꯔꯤꯕꯅꯣ? ꯏꯃꯥꯒꯤꯗꯁꯨ ꯉꯥ ꯄꯣꯔꯣꯛ ꯌꯥꯝꯅ ꯌꯥꯎꯏ꯫ ꯃꯗꯨ ꯂꯩꯈ꯭ꯔꯣ ꯂꯥꯛꯑꯣ, ꯏꯆꯥꯒꯨꯝꯕꯤ꯫" "ꯏꯃꯥ, ꯑꯁꯦꯡꯕꯒꯤ ꯏꯃꯥꯒꯤ ꯄꯣꯠꯐꯝꯗ ꯄꯣꯔꯣꯝ ꯌꯥꯎꯕ꯭ꯔꯣ?" "ꯌꯥꯎꯏ, ꯌꯥꯎꯏ꯫ ꯏꯃꯥꯒꯤ ꯄꯣꯠꯐꯝꯗ ꯄꯣꯔꯣꯝ ꯇꯒꯠ ꯇꯒꯠ ꯇꯦꯛꯄ ꯌꯥꯝꯅ ꯌꯥꯎꯏ꯫ ꯃꯗꯨꯗꯒꯤ ꯏꯆꯥꯅ ꯑꯄꯥꯝꯕ ꯑꯃ ꯈꯜꯂꯒ ꯄꯨꯈ꯭ꯔꯣ ꯂꯥꯛꯑꯣ꯫" "ꯏꯃꯥ, ꯌꯥꯝꯅ ꯅꯨꯡꯉꯥꯏꯖꯔꯦ ꯅꯆꯥ, ꯏꯃꯥꯒꯤ ꯄꯣꯠꯐꯝꯗ ꯄꯣꯔꯣꯝ ꯌꯥꯎꯔꯝꯕ ꯑꯁꯦ꯫ ꯅꯠꯇ꯭ꯔꯕꯗꯤ ꯑꯩ ꯏꯃꯥꯒ ꯏꯅꯥꯎꯒꯅ ꯉꯁꯤꯁꯨ ꯇꯝꯊꯤꯅ ꯐꯨꯕ ꯁꯣꯏꯔꯣꯏ꯫ ꯁꯦ, ꯁꯦ, ꯏꯃꯥꯒꯤ ꯂꯨꯛꯃꯥꯏꯗ ꯂꯩꯔꯤꯕ ꯄꯣꯔꯣꯝ ꯃꯌꯥꯝ ꯑꯁꯤꯗꯒꯤ ꯈ꯭ꯋꯥꯏꯗꯒꯤ ꯆꯥꯎꯕ ꯑꯁꯦ ꯄꯨꯈ꯭ꯔꯣ꯫ ꯑꯗꯨꯒꯅꯦ, ꯏꯃꯥ ꯉꯁꯤꯗꯤ ꯏꯆꯥꯒꯨꯝꯕꯤ ꯅꯪꯒꯤ ꯅꯐꯝꯗ ꯈꯨꯗꯣꯞ ꯌꯥꯏ ꯑꯣꯏꯕ ꯑꯃ ꯄꯤꯒꯦ꯫ ꯅꯪꯒꯤ ꯏꯃꯥ ꯅꯅꯥꯎꯅ ꯅꯪꯕꯨ ꯇꯥꯊꯤ ꯇꯥꯑꯣꯏꯅ ꯇꯧꯗꯅꯕ꯫" "ꯏꯃꯥ, ꯅꯆꯥꯗ ꯈꯨꯗꯣꯞ ꯌꯥꯏ ꯑꯣꯏꯕ ꯑꯗꯣ ꯄꯤꯕꯤꯒꯅꯨ꯫ ꯑꯩꯒꯤ ꯏꯃꯥ ꯏꯅꯥꯎꯅ ꯈꯪꯂꯛꯂꯒ ꯑꯩꯕꯨ ꯁꯣꯏꯗꯅ ꯐꯨꯕꯤꯒꯅꯤ꯫ ꯑꯗꯨꯅ ꯅꯆꯥ ꯏꯃꯥꯒꯤ ꯈꯨꯗꯣꯞ ꯌꯥꯏ ꯑꯣꯏꯕ ꯑꯗꯣ ꯂꯧꯕ ꯉꯝꯖꯔꯣꯏ꯫" "ꯐꯔꯦ, ꯐꯔꯦ, ꯏꯆꯥꯅ ꯂꯧꯕ ꯄꯥꯝꯗ꯭ꯔꯕꯗꯤ ꯀꯔꯤꯁꯨ ꯀꯥꯏꯗꯦꯗ꯫" "ꯑꯗꯨꯗꯤ ꯏꯃꯥ, ꯅꯆꯥ ꯑꯃꯨꯛ ꯆꯠꯆꯔꯨꯈꯤꯒꯦ꯫" "ꯍꯣꯏ, ꯍꯣꯏ, ꯆꯠꯂꯣ, ꯆꯠꯂꯣ꯫ ꯑꯗꯨꯒ ꯄꯣꯔꯣꯝꯗꯣ ꯍꯥꯎꯅ ꯊꯣꯡꯂꯒ ꯄꯤꯖꯔꯣ ꯅꯪꯒꯤ ꯏꯃꯥꯕꯨ꯫" "ꯍꯣꯏ, ꯏꯃꯥ꯫" ꯊꯕꯛ ꯁꯨꯗ꯭ꯔꯕꯁꯨ ꯊꯕꯛ ꯁꯨꯅꯤꯡꯗꯕ ꯃꯤꯅ ꯆꯥꯛꯁꯤ ꯈꯔ ꯍꯦꯟꯅ ꯂꯥꯝꯃꯦ ꯍꯥꯏꯕꯗꯨꯅꯤ꯫ ꯇꯥꯃꯨ ꯃꯃꯥ ꯃꯆꯥꯗꯣ ꯃꯥꯒꯤ ꯃꯥꯒꯤ ꯐꯃꯨꯡꯗ ꯂꯣꯡꯅ ꯍꯤꯞꯇꯨꯅ ꯇꯨꯝꯗꯨꯅ ꯂꯩꯔꯝꯕꯗꯣ ꯏꯔꯩꯃꯅ ꯆꯥꯛꯁꯪꯗ ꯄꯣꯔꯣꯝ ꯊꯣꯡꯕꯒꯤ ꯅꯨꯡꯁꯤꯔꯕ ꯃꯅꯝ ꯑꯗꯨ ꯇꯥꯕꯗ ꯐꯃꯨꯡꯗ ꯇꯨꯝꯗꯨꯅ ꯂꯩꯕ ꯉꯝꯗ꯭ꯔꯗꯨꯅ ꯃꯥꯒꯤ ꯃꯥꯒꯤ ꯀꯥꯗꯒꯤ ꯂꯥꯎꯅꯔꯛꯏ꯫ "ꯍꯩ ꯏꯔꯩꯃ, ꯅꯪꯒꯤ ꯆꯥꯛꯇꯨꯕꯨ ꯀꯌꯥꯝ ꯋꯥꯠꯂꯤꯒꯦ? ꯆꯥꯛ ꯂꯥꯝꯕꯅ ꯄꯨꯛꯁꯦ ꯀꯔꯤꯅꯣ ꯑꯃ ꯇꯧꯔꯤꯅꯦ ꯑꯩꯕꯣ꯫ ꯅꯨꯡ ꯐꯨꯠꯂꯤꯕ꯭ꯔꯣ ꯅꯪꯕꯨ, ꯍꯥ? ꯏꯆꯦ! ꯏꯆꯦ! ꯍꯣ ꯏꯆꯦ! ꯆꯥꯛꯇꯨꯕꯨ ꯀꯌꯥꯝ ꯋꯥꯠꯂꯤꯒꯦ? ꯑꯩ ꯆꯥꯛ ꯂꯥꯝꯕꯅ ꯂꯣꯏꯔꯦ꯫ ꯍꯣꯔꯦꯟ ꯏꯃꯥ ꯑꯩꯈꯣꯏ ꯑꯅꯤꯅ ꯆꯥꯛꯇꯣ ꯂꯥꯝꯕ ꯍꯦꯟꯃꯟꯕꯅ ꯆꯥꯛ ꯆꯥꯕ ꯌꯥꯗ꯭ꯔꯒ ꯅꯪꯅ ꯅꯕꯨꯛꯇꯣ ꯀꯥꯏꯈꯩ ꯆꯥꯒꯦ ꯍꯥꯏꯔꯤꯔꯣ?" "ꯍꯣꯏꯅꯦ, ꯆꯥꯒꯦ ꯈꯜꯂꯝꯒꯅꯤꯌꯦ ꯃꯁꯤꯒꯤ ꯑꯃꯨꯔꯦ ꯑꯁꯦ꯫ ꯑꯗꯨꯅ ꯑꯣꯏꯔꯝꯒꯅꯤꯌꯦ ꯍꯧꯖꯤꯛ ꯐꯥꯎꯕ ꯆꯥꯛ ꯑꯁꯦ ꯂꯣꯏꯗ꯭ꯔꯤꯕꯁꯦ꯫" "ꯏꯃꯥ, ꯏꯅꯥꯎ, ꯑꯩ ꯆꯥꯛ ꯂꯣꯏꯗꯧꯔꯦ, ꯊꯤꯔꯤꯌꯦ꯫" "ꯆꯥꯛꯇꯣ ꯊꯤꯕ ꯍꯦꯛ ꯂꯣꯏꯕꯒ ꯁꯠ ꯀꯧꯔꯛꯎꯀꯣ꯫ ꯆꯥꯛ ꯂꯥꯝꯕꯅ ꯄꯨꯛꯁꯦ ꯅꯥꯔꯕꯖꯥꯠꯅꯤ ꯑꯩ꯫" "ꯍꯣꯏ, ꯏꯃꯥ꯫" ꯏꯔꯩꯃ ꯆꯥꯛ ꯑꯗꯣ ꯄꯨꯈꯝ ꯑꯍꯨꯝ ꯊꯣꯛꯅ ꯊꯤꯔꯝꯃꯤ꯫ ꯃꯥꯒꯤ ꯆꯥꯛ ꯁꯔꯨꯛ ꯑꯗꯣ ꯇꯣꯉꯥꯟꯅ ꯊꯝꯈ꯭ꯔꯕ ꯃꯇꯨꯡꯗ, ꯃꯃꯥꯒ ꯃꯅꯥꯎꯒꯕꯨ ꯆꯥꯛ ꯆꯥꯔꯁꯦ ꯍꯥꯏꯗꯨꯅ ꯀꯧꯔꯝꯃꯤ꯫ "ꯀꯅꯥꯒꯤ ꯆꯥꯛꯅꯣ ꯑꯃꯁꯤꯅ? ꯅꯪꯒꯤꯔꯥ?" "ꯍꯣꯏ ꯏꯃꯥ, ꯑꯩꯒꯤ ꯆꯥꯛ ꯁꯔꯨꯛꯅꯤ꯫" "ꯆꯠꯂꯣ, ꯊꯣꯛꯈ꯭ꯔꯣ ꯃꯄꯥꯟꯗ꯫ ꯆꯥꯛꯁꯦ ꯉꯥꯏꯍꯥꯛꯇ ꯋꯥꯈꯜ ꯇꯥꯅ ꯆꯥꯍꯧꯒꯦ ꯏꯃꯥ ꯏꯆꯥ꯫ ꯅꯪꯗꯤ ꯍꯣꯔꯦꯟ ꯑꯩꯈꯣꯏꯅ ꯆꯥꯕ ꯂꯣꯏꯔꯒ ꯆꯥꯔꯣ꯫ ꯆꯠꯂꯣ, ꯆꯠꯂꯣ꯫" ꯏꯔꯩꯃ ꯀꯔꯤꯁꯨ ꯍꯥꯏꯔꯝꯗ ꯇꯨꯃꯤꯟ ꯊꯣꯛꯂꯛꯂꯦ ꯆꯥꯛꯁꯪ ꯑꯗꯨꯗꯒꯤ꯫ ꯉꯥꯏꯍꯥꯛ ꯆꯥꯛ ꯆꯥꯔꯕ ꯃꯇꯨꯡ ꯏꯉꯦꯂꯩ ꯃꯃꯥꯗ ꯍꯥꯏꯔꯛꯂꯝꯃꯤ, "ꯏꯃꯥ, ꯑꯩ ꯆꯥꯛ ꯑꯣꯛꯇ꯭ꯔꯦ꯫ ꯏꯆꯦꯒꯤ ꯆꯥꯛ ꯍꯦꯟꯖꯥꯡ ꯁꯔꯨꯛꯁꯤꯁꯨ ꯆꯥꯊꯣꯛꯂꯒꯦ ꯑꯩ꯫" "ꯆꯥꯔꯣ, ꯀꯩꯗꯧꯔꯒꯦ? ꯏꯆꯥꯅꯕꯨ ꯆꯥꯅꯤꯡꯂꯕꯗꯤ꯫ ꯃꯥꯗꯤ ꯆꯥꯗ꯭ꯔꯁꯨ ꯌꯥꯏ꯫ ꯏꯆꯥꯗꯤ ꯄꯨꯛ ꯊꯟꯅ ꯆꯥꯗꯕ ꯌꯥꯗꯦ꯫" "ꯑꯗꯨꯗꯤ ꯏꯃꯥ, ꯑꯩ ꯃꯥꯒꯤ ꯆꯥꯛ ꯁꯔꯨꯛꯁꯦ ꯆꯥꯊꯣꯛꯂꯒꯦꯀꯣ꯫" "ꯍꯣꯏ, ꯍꯣꯏ, ꯆꯥꯊꯣꯛꯂꯣ꯫ ꯑꯗꯨꯒꯅꯦ, ꯅꯪꯅ ꯆꯥꯕ ꯂꯣꯏꯕꯒꯤ ꯉꯥ ꯃꯔꯨꯁꯤꯡ, ꯄꯨꯈꯝ ꯃꯄꯥꯟꯗ ꯇꯥꯔꯤꯕ ꯆꯒꯨꯝ ꯈꯔ ꯑꯗꯨꯅ ꯃꯥꯒꯤ ꯆꯥꯛ ꯄꯨꯈꯝ ꯑꯗꯨꯗ ꯂꯣꯏꯅ ꯍꯥꯞꯆꯤꯜꯂꯒ ꯍꯥꯟꯅꯒꯨꯝꯅ ꯃꯄꯣꯞ ꯀꯥꯏꯗꯅ ꯊꯅꯝꯃꯨ ꯏꯆꯥꯁꯤꯗꯤ ꯍꯦꯛ꯫" "ꯍꯣꯏ ꯏꯃꯥ, ꯊꯝꯂꯝꯒꯦ꯫" ꯃꯃꯥꯒ ꯃꯅꯥꯎꯅꯨꯄꯤꯒ ꯆꯥꯛ ꯆꯥꯕ ꯂꯣꯏꯗꯨꯅ ꯆꯥꯛꯁꯪꯗꯒꯤ ꯊꯣꯛꯈ꯭ꯔꯕ ꯃꯇꯨꯡꯗ, ꯏꯔꯩꯃ ꯃꯥꯁꯨ ꯆꯥꯛ ꯂꯥꯝꯕꯅ ꯍꯦꯟꯃꯟꯕꯗꯒꯤ ꯃꯥꯒꯤ ꯆꯥꯛ ꯁꯔꯨꯛꯇꯨ ꯆꯥꯔꯒꯦ ꯍꯥꯏꯗꯨꯅ ꯃꯥꯒꯤ ꯆꯥꯛ ꯁꯔꯨꯛꯇꯨ ꯊꯥꯡꯇꯣꯔꯛꯄ ꯃꯇꯝꯗꯗꯤ, ꯆꯥꯛ ꯄꯨꯈꯝ ꯑꯗꯨꯗ ꯑꯣꯏꯔꯝꯂꯤꯕ ꯐꯤꯕꯝ ꯑꯗꯨ ꯎꯕꯗ ꯈꯥꯡꯕ ꯉꯝꯗ ꯂꯣꯟꯅ ꯀꯞꯆꯩ꯫ "ꯏꯃꯥ, ꯏꯅꯥꯎ, ꯅꯈꯣꯏ ꯑꯅꯤꯅ ꯑꯩꯕꯨ ꯑꯁꯨꯛ ꯄꯤꯖꯅꯤꯡꯗ꯭ꯔꯤꯕ ꯑꯁꯤꯕꯨ ꯀꯔꯤꯒꯤꯅꯣ? ꯅꯣꯏꯅ ꯑꯁꯨꯛ ꯌꯦꯡꯊꯤꯕꯤꯔꯤꯕ ꯑꯩꯁꯦ ꯅꯈꯣꯏꯒꯤ ꯏ ꯃꯔꯤꯅꯤꯀꯣ꯫ ꯑꯩꯅ ꯅꯈꯣꯏ ꯑꯅꯤꯒꯤ ꯃꯔꯛꯇ ꯍꯤꯡꯗꯨꯅ ꯂꯩꯕꯁꯦ ꯌꯥꯝ ꯋꯥꯔꯕ꯭ꯔꯣ ꯅꯈꯣꯏ ꯑꯅꯤꯕꯨ? ꯑꯗꯨꯗꯤ ꯑꯩ ꯉꯁꯤꯒꯤ ꯇꯥꯏꯕꯪ ꯑꯁꯦ ꯊꯥꯗꯣꯛꯇꯨꯅ ꯆꯠꯈ꯭ꯔꯒꯦꯀꯣ ꯉꯁꯤꯗꯤ, ꯏꯃꯥ, ꯏꯅꯥꯎ꯫" ꯀꯞ ꯀꯞꯇꯨꯅ ꯃꯃꯥꯒ ꯃꯅꯥꯎꯅꯨꯄꯤꯒꯅ ꯆꯥꯔꯝꯕꯒꯤ ꯂꯨꯈꯥꯛꯁꯤꯡ ꯑꯗꯨ ꯂꯣꯏꯁꯤꯟꯕ ꯂꯣꯏꯕꯒ ꯆꯥꯛꯈꯨꯝꯃꯥꯡ ꯑꯗꯨꯁꯨ ꯋꯥꯏ ꯇꯩꯊꯣꯛꯂꯝꯃꯤ꯫ ꯃꯃꯥꯒ ꯃꯅꯥꯎꯅꯨꯄꯤꯒꯗꯤ ꯆꯥꯛ ꯍꯦꯛ ꯇꯣꯛꯄꯒ ꯃꯥꯒꯤ ꯃꯥꯒꯤ ꯀꯥꯗ ꯆꯪꯅꯗꯨꯅ ꯇꯨꯝꯈ꯭ꯔꯕꯅꯤ꯫ ꯏꯔꯩꯃ ꯊꯕꯛ ꯄꯨꯝꯕ ꯂꯣꯏꯁꯤꯟꯕ ꯂꯣꯏꯕꯒ ꯃꯈꯨꯠꯇ ꯐꯤ ꯑꯃ ꯄꯥꯏꯗꯨꯅ ꯀꯅꯥ ꯎꯗ꯭ꯔꯤꯉꯩ ꯇꯨꯔꯦꯜ ꯃꯄꯥꯜ ꯇꯝꯅ ꯂꯥꯛꯂꯝꯃꯤ꯫ ꯇꯨꯔꯦꯜ ꯑꯗꯨꯒꯤ ꯂꯥꯏꯔꯦꯝꯕꯤ ꯑꯗꯨ ꯃꯆꯥꯅꯨꯄꯥ ꯂꯤꯟꯒꯤ ꯅꯤꯡꯊꯧ ꯑꯣꯏꯔꯤꯕ ꯍꯤꯌꯥꯡꯉꯝꯕꯗ ꯃꯥꯅ ꯊꯦꯡꯅꯔꯛꯄꯤ ꯂꯩꯁꯥꯕꯤ ꯑꯗꯨꯒꯤ ꯃꯔꯝꯗ ꯋꯥꯔꯤ ꯂꯤꯔꯝꯃꯤ꯫ "ꯄꯂꯦꯝ, ꯃꯈꯣꯏ ꯇꯥꯏꯕꯪ ꯃꯤꯑꯣꯏꯕ ꯑꯁꯤꯗꯤ ꯄꯨꯛꯆꯦꯜ ꯌꯥꯝꯅ ꯄꯤꯛꯅꯕ ꯖꯥꯠꯅꯤꯀꯣ꯫" "ꯏꯃꯥꯒꯤ ꯄꯥꯔꯤ, ꯇꯥꯏꯕꯪ ꯃꯤꯑꯣꯏꯕ ꯈꯨꯗꯤꯡꯃꯛ ꯃꯈꯣꯏꯒꯨꯝ ꯄꯨꯛꯆꯦꯜ ꯄꯤꯛꯄꯗꯤ ꯅꯠꯇꯦ꯫ ꯅꯨꯡꯉꯥꯏꯕꯇ ꯄꯥꯝꯕ, ꯃꯁꯥꯕꯨ ꯃꯁꯛ ꯐꯖꯩ ꯊꯤ ꯍꯥꯏꯗꯨꯅ ꯑꯆꯥꯟ ꯃꯤꯔꯥꯏ ꯅꯥꯏꯕ ꯑꯄꯪꯕ ꯇꯥꯏꯕꯪ ꯃꯤꯑꯣꯏꯕ ꯃꯈꯣꯏ ꯈꯔꯅ ꯇꯥꯏꯕꯪ ꯑꯣꯏꯕ ꯃꯈꯣꯏ ꯄꯨꯝꯅꯃꯛꯄꯨ ꯆꯦꯟꯊꯍꯜꯂꯕꯅꯤꯀꯣ ꯄꯂꯦꯝ꯫" ꯂꯤꯟꯒꯤ ꯂꯥꯟꯃꯤ ꯑꯃ ꯄꯥꯈꯠꯅ ꯆꯦꯟꯁꯤꯜꯂꯛꯇꯨꯅ ꯃꯀꯣꯛ ꯅꯣꯟꯅ ꯂꯦꯞꯂꯒ ꯍꯥꯏꯔꯛꯏ, "ꯏꯅꯤꯡꯊꯧ, ꯇꯨꯔꯦꯜ ꯑꯁꯤꯒꯤ ꯎꯄꯥꯝꯕꯤ ꯑꯃꯗ ꯇꯥꯏꯕꯪ ꯑꯣꯏꯕꯤ ꯂꯩꯁꯥꯕꯤ ꯑꯃ ꯃꯉꯛꯇ ꯐꯤꯅ ꯌꯥꯜꯂꯒ ꯁꯤꯗꯨꯅ ꯂꯩꯔꯝꯂꯦ꯫" "ꯀꯔꯤ ꯍꯥꯏꯕ ꯂꯥꯟꯃꯤ? ꯇꯨꯔꯦꯜ ꯑꯁꯤꯒꯤ ꯃꯄꯥꯟꯗ ꯍꯧꯕ ꯎ ꯄꯥꯝꯕꯤ ꯑꯃꯗ ꯇꯥꯏꯕꯪ ꯑꯣꯏꯕꯤ ꯂꯩꯁꯥꯕꯤ ꯑꯃ ꯊꯧꯔꯤ ꯌꯥꯟꯗꯨꯅ ꯁꯤꯔꯝꯂꯦ ꯍꯥꯏꯕ?" "ꯍꯣꯏ ꯏꯅꯤꯡꯊꯧ, ꯇꯨꯔꯦꯜ ꯃꯄꯥꯜꯒꯤ ꯏꯅꯤꯡꯊꯧꯅ ꯌꯥꯝꯅ ꯄꯥꯝꯅ ꯍꯦꯛ ꯍꯦꯛ ꯀꯥꯗꯨꯅ ꯁꯥꯟꯅꯕ ꯃꯅꯥ ꯄꯨꯡꯕ ꯍꯩꯅꯧ ꯄꯥꯝꯕꯤ ꯑꯗꯨꯗꯅꯤ ꯏꯅꯤꯡꯊꯧ, ꯇꯥꯏꯕꯪ ꯑꯣꯏꯕꯤ ꯑꯗꯨꯅ ꯁꯤꯔꯝꯂꯤꯕ ꯑꯗꯨꯁꯨ꯫" "ꯀꯔꯤ ꯍꯥꯏꯕ? ꯑꯩꯅ ꯀꯥꯗꯨꯅ ꯁꯥꯟꯅꯖꯕ ꯍꯩꯅꯧ ꯄꯥꯝꯕꯤ ꯑꯗꯨꯗꯅꯤ ꯍꯥꯏꯕ?" ꯏꯃꯥꯒꯤ ꯄꯥꯔꯤ, ꯍꯧꯖꯤꯛꯃꯛ ꯆꯠꯇꯨꯅ ꯁꯤꯔꯤꯕ ꯇꯥꯏꯕꯪ ꯃꯤꯑꯣꯏꯕ ꯑꯗꯨꯕꯨ ꯏꯃꯥꯒꯤ ꯅꯥꯛꯁꯤꯗ ꯄꯨꯔꯛꯎ, ꯆꯠꯂꯨ꯫ ꯏꯃꯥ ꯌꯥꯝꯅ ꯆꯤꯡꯅꯔꯤ, ꯅꯨꯄꯤ ꯃꯆꯥ ꯑꯗꯣ ꯑꯣꯏꯔꯝꯒꯗ꯭ꯔꯥ ꯍꯥꯏꯗꯨꯅ꯫ "ꯐꯒꯅꯤ ꯄꯥꯂꯦꯝ, ꯅꯆꯥ ꯄꯨꯖꯔꯛꯀꯦ꯫" ꯅꯤꯡꯊꯧ ꯍꯤꯌꯥꯡꯉꯝꯕ ꯄꯥꯂꯦꯝ ꯃꯃꯥꯒꯤ ꯌꯥꯊꯪ ꯐꯪꯕꯒ ꯇꯨꯔꯦꯜ ꯃꯄꯥꯜ ꯑꯗꯨꯗ ꯆꯠꯇꯨꯅ ꯊꯧꯔꯤ ꯌꯥꯟꯗꯨꯅ ꯁꯤꯔꯝꯂꯤꯕ ꯇꯥꯏꯕꯪ ꯑꯣꯏꯕꯤ ꯂꯩꯁꯥꯕꯤ ꯑꯗꯨꯕꯨ ꯃꯤꯠꯅ ꯀꯨꯞꯄꯗ ꯄꯥꯂꯦꯝ ꯃꯃꯥꯒꯤ ꯃꯅꯥꯛꯇ ꯄꯨꯔꯛꯂꯝꯃꯤ꯫ ꯑꯁꯤꯕ ꯍꯛꯆꯥꯡ ꯑꯗꯨ ꯎꯕꯗ ꯅꯨꯡꯉꯥꯏꯇꯅ ꯍꯥꯏꯔꯛꯏ ꯂꯥꯏꯔꯦꯝꯕꯤ ꯇꯝꯐꯥꯅ, "ꯏꯃꯥꯒꯤ ꯄꯥꯔꯤ, ꯆꯨꯝꯂꯦ꯫ ꯏꯃꯥꯅ ꯈꯜꯂꯝꯕ ꯑꯗꯣ ꯆꯨꯝꯂꯦ꯫ ꯃꯍꯥꯛ ꯑꯁꯤꯅꯤ ꯄꯥꯂꯦꯝ ꯅꯃꯥ ꯑꯩꯍꯥꯛꯅ ꯇꯣꯏꯅ ꯄꯥꯔꯤ ꯅꯍꯥꯛꯀꯤ ꯅꯐꯝꯗ ꯇꯥꯏꯕꯪ ꯑꯣꯏꯕꯤ ꯃꯍꯥꯛꯀꯤ ꯋꯥꯔꯤ ꯂꯤꯈꯤꯕ ꯑꯗꯨꯅꯤ꯫ ꯏꯃꯣꯝ, ꯅꯍꯥꯛꯇꯤ ꯇꯥꯏꯕꯪꯒꯤ ꯑꯋꯥꯕ ꯑꯁꯦ ꯈꯥꯡꯕ ꯉꯝꯗꯗꯨꯅ ꯇꯥꯏꯕꯪ ꯑꯁꯦ ꯊꯥꯗꯣꯛꯇꯨꯅ ꯆꯠꯂꯕꯣꯏꯔꯦꯀꯣ ꯏꯃꯣꯝ꯫" "ꯄꯥꯂꯦꯝ, ꯅꯄꯥꯔꯤ ꯑꯩꯍꯥꯛ ꯂꯩꯅ ꯂꯩꯅ ꯀꯔꯤꯒꯤ ꯄꯥꯂꯦꯝꯅ ꯈꯨꯗꯥꯡ ꯄꯤꯐꯝꯅ ꯀꯞꯂꯤꯕꯅꯣ? ꯅꯄꯥꯔꯤ ꯑꯩꯍꯥꯛꯀꯤ ꯌꯥꯅꯨꯡ ꯑꯁꯤꯗ ꯌꯥꯎꯔꯤꯕ ꯈꯨꯗꯣꯞꯌꯥꯏ ꯑꯣꯏꯕ ꯑꯁꯤꯕꯕꯨ ꯍꯤꯡꯒꯠꯍꯟꯕ ꯉꯝꯕ ꯑꯁꯤꯅ ꯇꯥꯏꯕꯪ ꯑꯣꯏꯕꯤ ꯃꯍꯥꯛꯀꯤ ꯄꯨꯟꯁꯤ ꯆꯤꯡꯖꯦꯜ ꯍꯥꯞꯂꯒꯦ ꯅꯄꯥꯔꯤꯅ꯫" "ꯏꯃꯥꯒꯤ ꯄꯥꯔꯤ, ꯑꯗꯨꯗꯤ ꯍꯧꯖꯤꯛꯃꯛ ꯏꯃꯣꯝ ꯑꯣꯏꯕꯤ ꯑꯁꯤꯒꯤ ꯌꯥꯏꯕꯤ ꯊꯋꯥꯏ ꯑꯗꯣ ꯍꯥꯞꯂꯣ꯫ ꯃꯇꯝ ꯑꯁꯦ ꯊꯦꯡꯊꯔꯕꯗꯤ ꯑꯁꯤ ꯂꯩꯕꯥꯛꯇ ꯆꯠꯈꯤꯕꯅ ꯍꯥꯟꯈꯤꯕ ꯇꯥꯔꯦ ꯄꯥꯔꯤ꯫" "ꯐꯒꯅꯤ ꯄꯥꯂꯦꯝ, ꯅꯆꯥꯅ ꯇꯥꯏꯕꯪ ꯑꯣꯏꯕꯤ ꯃꯍꯥꯛꯀꯤ ꯌꯥꯏꯕꯤ ꯊꯋꯥꯏ ꯍꯥꯞꯆꯔꯒꯦ꯫" ꯑꯁꯤ ꯍꯥꯏꯗꯨꯅ ꯂꯤꯟꯒꯤ ꯅꯤꯡꯊꯧ ꯍꯤꯌꯥꯡꯉꯝꯕꯅ ꯌꯥꯅꯨꯡꯗꯒꯤ ꯈꯨꯗꯣꯞꯀꯨꯝꯕ ꯑꯔꯪꯕ ꯑꯃ ꯑꯣꯊꯣꯔꯛꯇꯨꯅ ꯏꯁꯤꯡ ꯍꯥꯞꯂꯕ ꯄꯥꯇ꯭ꯔ ꯑꯃꯗ ꯊꯥꯗꯔꯒ ꯏꯁꯤꯡ ꯑꯗꯨꯕꯨ ꯂꯩꯃꯥꯏꯗ ꯊꯋꯥꯏ ꯃꯥꯡꯂꯒ ꯇꯥꯗꯨꯅ ꯂꯩꯔꯤꯕ ꯏꯔꯩꯃ ꯃꯥꯒꯤ ꯌꯥꯗ ꯈꯔ ꯍꯩꯖꯤꯜꯂꯝꯃꯤ꯫ ꯑꯗꯨꯝꯅ ꯍꯦꯛ ꯇꯧꯕꯒ ꯉꯥꯏꯍꯥꯛ ꯂꯩꯕꯒ ꯏꯔꯩꯃ ꯍꯧꯒꯠꯂꯛꯂꯝꯃꯤ꯫ ꯃꯥꯅ ꯃꯤꯀꯞ ꯊꯣꯛꯂꯛꯄꯗ ꯃꯥꯡꯗ ꯂꯦꯞꯇꯨꯅ ꯂꯩꯔꯝꯂꯤꯕꯁꯤꯡ ꯑꯗꯨ ꯎꯕꯗ ꯉꯛꯅ ꯍꯥꯏꯔꯛꯏ, "ꯑꯩꯅ ꯂꯩꯔꯤꯕ ꯃꯐꯝ ꯑꯁꯤꯕꯨ ꯀꯗꯥꯏꯗꯅꯣ? ꯑꯁꯤ ꯂꯩꯕꯥꯛ ꯍꯥꯏꯕꯗꯨꯔꯥ? ꯅꯠꯇ꯭ꯔꯒ ꯀꯔꯝꯕ ꯂꯩꯕꯥꯛꯇꯅꯣ ꯑꯩꯅ ꯂꯩꯔꯤꯕ ꯑꯁꯤꯕꯨ?" ꯂꯥꯏꯔꯦꯝꯕꯤ ꯇꯝꯐꯥ ꯆꯪꯁꯤꯜꯂꯛꯇꯨꯅ ꯍꯥꯏꯔꯛꯏ ꯏꯔꯩꯃꯗ, "ꯏꯃꯣꯝ, ꯅꯍꯥꯛ ꯄꯥꯈꯠꯀꯅꯨ꯫ ꯑꯩꯈꯣꯏ ꯅꯍꯥꯛꯄꯨ ꯀꯔꯤꯁꯨ ꯇꯧꯔꯣꯏ꯫ ꯃꯐꯝ ꯑꯁꯦ ꯄꯂꯦꯝ ꯅꯃꯥ ꯑꯩꯍꯥꯛꯀꯤ ꯀꯣꯅꯨꯡꯅꯤ꯫ ꯀꯣꯅꯨꯡ ꯑꯁꯦ ꯅꯍꯥꯛꯅ ꯍꯦꯛ ꯍꯦꯛ ꯐꯤ ꯁꯨꯕ ꯂꯥꯛꯄ ꯇꯨꯔꯦꯜ ꯑꯗꯨꯒꯤ ꯏꯔꯣꯟꯅꯨꯡꯗ ꯂꯩꯕꯅꯤ꯫ ꯃꯥꯡꯗ ꯋꯥꯡ ꯆꯥꯎꯅ, ꯃꯈꯣꯡꯅ ꯂꯤꯟ ꯑꯣꯏꯕ, ꯃꯀꯣꯛꯅ ꯃꯤ ꯑꯣꯏꯕ ꯄꯥꯈꯪ ꯑꯃ ꯂꯦꯞꯇꯨꯅ ꯂꯩꯔꯤꯕ ꯑꯁꯤꯅ ꯄꯂꯦꯝ ꯅꯃꯥ ꯑꯩꯍꯥꯛꯀꯤ ꯏꯆꯥꯅꯨꯄꯥ ꯂꯤꯟꯒꯤ ꯅꯤꯡꯊꯧꯅꯤ꯫" "ꯏꯃꯥ, ꯅꯆꯥ ꯑꯩꯗꯤ ꯇꯥꯏꯕꯪ ꯑꯁꯦ ꯊꯥꯗꯣꯛꯇꯨꯅ ꯆꯠꯈ꯭ꯔꯕꯅꯤ꯫ ꯑꯗꯨꯒ ꯀꯔꯝꯅ ꯃꯐꯝ ꯑꯁꯤꯗ ꯑꯃꯨꯛ ꯂꯩꯔꯝꯂꯤꯕꯅꯣ, ꯏꯃꯥ?" "ꯏꯃꯣꯝ, ꯅꯍꯥꯛ ꯑꯁꯦ ꯍꯧꯖꯤꯛ ꯇꯥꯏꯕꯪ ꯃꯤꯑꯣꯏꯕ ꯑꯣꯏꯗ꯭ꯔꯕꯅꯤ꯫ ꯅꯍꯥꯛꯁꯨ ꯍꯧꯖꯤꯛ ꯃꯐꯝ ꯑꯁꯤꯗ ꯂꯩꯔꯤꯕ ꯅꯃꯥ ꯑꯩꯍꯥꯛꯀꯨꯝ ꯂꯥꯏꯔꯦꯝꯕꯤ ꯍꯥꯏꯕꯗꯣ ꯑꯣꯏꯔꯕꯅꯤ꯫ ꯅꯪꯒꯤ ꯍꯥꯟꯅꯒꯤ ꯁꯛꯇꯝ ꯑꯗꯨꯁꯨ ꯍꯧꯖꯤꯛꯇꯤ ꯑꯣꯏꯗ꯭ꯔꯕꯅꯤ, ꯏꯃꯣꯝ꯫ ꯉꯁꯤ ꯀꯧꯕ ꯀꯣꯔꯧꯗꯒꯤ ꯇꯨꯔꯦꯜ ꯑꯁꯤꯒꯤ ꯂꯥꯏꯔꯦꯝꯕꯤ ꯍꯥꯏꯕꯗꯣ ꯏꯃꯣꯝ ꯅꯪꯅ ꯑꯣꯏꯔꯕꯅꯤꯀꯣ꯫" "ꯏꯃꯥ, ꯀꯔꯝꯅ ꯑꯣꯏꯊꯣꯛꯀꯗꯧꯔꯤꯕꯅꯣ ꯋꯥꯐꯝ ꯑꯗꯨꯕꯨ?" "ꯏꯃꯣꯝ, ꯅꯪꯅ ꯊꯥꯖꯗ꯭ꯔꯕꯁꯨ ꯌꯦꯡꯉꯨ, ꯄꯂꯦꯝ ꯅꯃꯥ ꯑꯩꯒꯤ ꯂꯩꯔꯤꯕ ꯁꯛꯌꯦꯡ ꯃꯤꯡꯁꯦꯜ ꯑꯁꯤꯗ꯫" ꯏꯔꯩꯃ ꯁꯛꯌꯦꯡ ꯃꯤꯡꯁꯦꯜ ꯑꯗꯨꯗ ꯌꯦꯡꯂꯨꯕ ꯃꯇꯝꯗꯗꯤ ꯉꯛꯄꯅ ꯂꯣꯏꯔꯝꯃꯤ꯫ ꯃꯥꯅ ꯁꯦꯠꯈꯤꯕ ꯑꯊꯤꯕ ꯐꯤꯖꯣꯜ, ꯑꯊꯤꯕ ꯃꯁꯛ ꯑꯗꯨ ꯍꯧꯖꯤꯛꯇꯤ ꯄꯨꯡꯑꯣꯟ ꯑꯣꯜꯂꯝꯂꯦ꯫ ꯅꯤꯡꯊꯤꯕ ꯐꯤꯖꯣꯜ ꯁꯦꯠꯇꯨꯅ ꯂꯩꯔꯝꯂꯦ꯫ ꯑꯊꯤꯕ ꯃꯁꯛ ꯑꯗꯨꯁꯨ ꯂꯥꯏꯔꯦꯝꯕꯤ ꯑꯃꯒꯨꯝ ꯅꯤꯡꯊꯤꯖꯗꯨꯅ ꯂꯩꯔꯝꯂꯦ꯫ ꯍꯤꯌꯥꯡꯉꯝꯕ ꯃꯥꯁꯨ ꯏꯔꯩꯃ ꯃꯥꯒꯤ ꯁꯛꯇꯝꯗꯨ ꯎꯔꯨꯕꯗ ꯃꯥꯒꯤ ꯇꯥꯂꯣꯏꯁꯤꯡꯗ ꯆꯥꯅꯤꯡꯕ ꯐꯥꯎꯔꯛꯂꯝꯃꯤ꯫ ꯍꯤꯌꯥꯡꯉꯝꯕ ꯄꯂꯦꯝ ꯃꯃꯥꯗ ꯍꯥꯏꯔꯛꯂꯝꯃꯤ, "ꯄꯂꯦꯝ, ꯅꯆꯥ ꯋꯥꯐꯝ ꯑꯃꯠꯇ ꯍꯥꯏꯖꯒꯦ ꯄꯂꯦꯝꯗ꯫" "ꯄꯥꯔꯤ, ꯅꯍꯥꯛꯅ ꯍꯥꯏꯅꯤꯡꯕ ꯋꯥ ꯄꯨꯝꯕ ꯄꯂꯦꯝ ꯅꯃꯥ ꯑꯩꯉꯣꯟꯗ ꯆꯤꯡꯅꯕ ꯂꯩꯇꯅ ꯍꯥꯏꯌꯨꯅꯦ ꯄꯥꯔꯤ꯫" "ꯄꯂꯦꯝ, ꯇꯥꯏꯕꯪ ꯑꯣꯏꯕꯤ ꯏꯆꯟ ꯑꯁꯤꯕꯨ ꯑꯣꯠꯄꯤ ꯅꯩꯕꯤꯔꯛꯈꯤꯕ ꯃꯥꯒꯤ ꯑꯄꯣꯛꯄꯤ ꯄꯂꯦꯝ ꯑꯃꯗꯤ ꯃꯅꯥꯎꯅꯨꯄꯤ ꯑꯅꯤꯕꯨ ꯅꯄꯥꯔꯤ ꯑꯩꯍꯥꯛꯅ ꯏꯆꯟ ꯃꯍꯥꯛꯀꯤ ꯁꯛꯇꯝ ꯂꯥꯡꯗꯨꯅ ꯆꯠꯂꯒ ꯂꯥꯛꯅꯕ ꯄꯥꯝꯖꯩꯗꯣ ꯄꯂꯦꯝ꯫ ꯄꯥꯔꯤ, ꯅꯍꯥꯛꯅ ꯄꯥꯡꯊꯣꯛꯅꯤꯡꯕ ꯊꯕꯛ ꯄꯨꯝꯕ ꯃꯥꯏ ꯄꯥꯛꯅ ꯄꯥꯡꯊꯣꯛꯄ ꯉꯝꯕ ꯑꯣꯏꯖꯔꯣ ꯏꯃꯥꯒꯤ ꯄꯥꯔꯤ꯫" ꯏꯔꯩ ꯃꯃꯥꯁꯨ ꯑꯌꯦꯠꯄ ꯑꯃꯠꯇ ꯌꯥꯎꯗꯅ ꯌꯥꯔꯛꯂꯝꯃꯤ ꯍꯤꯌꯥꯡꯉꯝꯕ ꯃꯥꯅ ꯍꯥꯏꯔꯤꯕ ꯋꯥꯐꯝ ꯑꯗꯨꯗ꯫ ꯅꯤꯡꯊꯧ ꯍꯤꯌꯥꯡꯉꯝꯕ ꯄꯟꯊꯗꯅ ꯏꯔꯩ ꯃꯃꯥꯒꯤ ꯁꯛꯂꯣꯟ ꯂꯧꯗꯨꯅ, ꯅꯤꯡꯊꯤꯕ ꯐꯤꯖꯦꯠ ꯂꯩꯇꯦꯡꯂꯗꯨꯅ ꯏꯔꯣꯜꯅꯨꯡ ꯑꯗꯨꯗꯒꯤ ꯐꯥꯎꯒꯠꯂꯛꯇꯨꯅ ꯏꯔꯩꯃꯒꯤ ꯃꯌꯨꯝ ꯇꯝꯅ ꯂꯥꯛꯂꯒ ꯃꯍꯥꯛꯀꯤ ꯀꯥ ꯑꯣꯏꯔꯤꯕ ꯑꯗꯨꯗ ꯆꯪꯂꯒ ꯇꯨꯝꯂꯝꯃꯤ꯫ ꯏꯔꯩꯃꯗꯤ ꯃꯅꯥꯏ ꯅꯨꯄꯤ ꯃꯌꯥꯝ ꯑꯃꯅ ꯁꯦꯕꯥ ꯇꯧꯗꯨꯅ ꯅꯨꯡꯉꯥꯏꯅ ꯂꯩꯔꯝꯃꯤ꯫ ꯉꯁꯤꯗꯤ ꯏꯔꯩꯃ ꯑꯌꯨꯛꯇꯨ ꯐꯅ ꯊꯦꯡꯂꯕ ꯐꯥꯎꯕ ꯇꯨꯝꯕ ꯍꯧꯒꯠꯂꯛꯂꯝꯗꯦ꯫ ꯇꯥꯃꯨ ꯃꯥꯅ ꯇꯨꯝꯕ ꯍꯧꯒꯠꯂꯛꯄꯗ ꯏꯔꯩꯃ ꯍꯧꯒꯠꯇꯅ ꯂꯩꯔꯝꯕ ꯑꯗꯨꯗ ꯂꯥꯛ ꯂꯥꯛꯇꯨꯅ ꯀꯧꯔꯛꯂꯝꯃꯤ꯫ "ꯏꯔꯩꯃ! ꯏꯔꯩꯃ! ꯍꯩ ꯏꯔꯩꯃ! ꯀꯔꯤꯅꯣ ꯉꯁꯤꯗꯤ ꯑꯁꯨꯛ ꯊꯦꯡꯂꯕ ꯐꯥꯎꯕ ꯍꯧꯒꯠꯂꯛꯇ꯭ꯔꯤꯕ ꯑꯁꯤꯕꯣ? ꯍꯩ ꯏꯔꯩꯃ! ꯍꯧꯒꯠꯂꯨꯅꯦ ꯅꯪꯕꯣ! ꯅꯅꯥꯎ ꯑꯁꯤ ꯇꯨꯝꯕ ꯍꯧꯒꯠꯂꯛꯂꯕꯗꯤ ꯆꯥꯛ ꯂꯥꯝꯃꯦ ꯑꯃꯨꯛ ꯍꯥꯏꯔꯛꯂꯅꯤ꯫ ꯂꯥꯏ ꯈꯣꯏꯔꯝꯕꯁꯨ ꯆꯠꯇꯧꯔꯤꯕꯅꯤ꯫" ꯏꯔꯩꯃ ꯉꯁꯤꯗꯤ ꯍꯥꯟꯅꯒ ꯃꯥꯟꯅꯗꯕ ꯃꯑꯣꯡꯗ ꯁꯥꯎꯅ ꯂꯥꯎꯔꯛꯂꯝꯃꯤ꯫ "ꯏꯃꯥ, ꯉꯁꯤꯗꯤ ꯑꯩ ꯉꯥꯏꯍꯥꯛꯇ ꯊꯦꯡꯅ ꯇꯨꯝꯈꯤꯒꯦ꯫ ꯏꯅꯥꯎꯅ ꯇꯨꯝꯕ ꯍꯧꯒꯠꯂꯛꯂꯒ ꯆꯥꯛ ꯂꯥꯝꯃꯦ ꯍꯥꯏꯔꯛꯇꯣꯏ ꯑꯣꯏꯔꯕꯗꯤ ꯏꯃꯥꯅ ꯏꯔꯨꯗꯣ ꯂꯨꯖꯊꯣꯛꯄꯤꯔꯒ ꯆꯥꯛꯁꯪꯗ ꯆꯪꯂꯒ ꯊꯣꯡꯕꯤꯔꯣ ꯍꯦꯛ꯫ ꯉꯔꯥꯡꯁꯨ ꯏꯃꯥꯒ ꯏꯅꯥꯎꯒꯅ ꯑꯩꯒꯤ ꯆꯥꯛ ꯁꯔꯨꯛꯇꯣ ꯆꯥꯊꯣꯛꯄꯤꯈꯤꯕ ꯅꯠꯇ꯭ꯔꯣ? ꯑꯩꯗꯤ ꯅꯨꯃꯤꯠ ꯃꯁꯤꯡ ꯈꯪꯗ ꯆꯥꯛ ꯆꯥꯔꯛꯇꯕꯅ ꯏꯁꯥꯁꯦ ꯁꯣꯟꯊꯔꯦ, ꯍꯛꯆꯥꯡꯁꯦ ꯋꯥꯔꯦ꯫" "ꯀꯔꯤ? ꯉꯥꯏꯍꯥꯛꯇ ꯊꯦꯡꯅ ꯇꯨꯝꯈꯤꯒꯦ ꯀꯥꯏꯅ? ꯄ꯭ꯔꯞ ꯄ꯭ꯔꯞ ꯍꯧꯒꯠꯂꯨ ꯂꯥꯛꯑꯣ꯫ ꯑꯗꯨꯒꯅꯦ, ꯏꯃꯨꯡꯒꯤ ꯊꯕꯛ ꯏꯪꯈꯥꯡꯁꯤꯡꯁꯦ ꯂꯣꯏꯁꯤꯜꯂꯨ ꯂꯥꯛꯑꯣ, ꯅꯅꯥꯎꯅꯨꯄꯤ ꯍꯧꯒꯠꯂꯛꯇ꯭ꯔꯤꯉꯩ ꯑꯁꯤꯗ꯫ ꯉꯁꯤꯗꯤ ꯏꯃꯥꯒ ꯏꯅꯥꯎꯒꯅ ꯏꯃꯨꯡꯒꯤ ꯊꯕꯛꯁꯤꯡꯗꯣ ꯂꯣꯏꯅ ꯇꯧꯕꯤꯔꯣ꯫ ꯑꯩꯗꯤ ꯇꯨꯝꯈꯤꯗꯧꯔꯤ꯫ ꯆꯕꯦꯠ ꯆꯕꯦꯠ ꯋꯥꯗꯣ ꯌꯥꯝꯅ ꯉꯥꯡꯂꯛꯀꯅꯨ ꯏꯃꯥ꯫" "ꯍꯩꯃꯥ, ꯍꯩꯃꯥ, ꯅꯍꯥꯟ ꯃꯈꯩꯗꯤ ꯑꯩꯈꯣꯏꯅ ꯉꯥꯡꯕ ꯋꯥꯗꯒ ꯍꯪꯀꯠꯅ ꯈꯨꯝꯗ꯭ꯔꯒ ꯉꯁꯤꯅ ꯍꯪꯀꯠꯅ ꯈꯨꯝꯗꯅꯒ ꯇꯧꯔꯤꯅꯦ꯫ ꯍꯩ ꯊꯣꯏꯕꯤ, ꯊꯣꯏꯕꯤ, ꯏꯃꯥꯒꯤ ꯊꯣꯏꯕꯤ, ꯅꯪꯕꯨ ꯇꯥꯕ꯭ꯔꯣ? ꯍꯧꯒꯠꯂꯛꯎ ꯑꯃꯨꯛꯇ꯫" "ꯏꯃꯥ, ꯀꯩꯗꯧꯔꯒꯦ? ꯄꯪꯍꯧꯗ ꯍꯧꯗꯣꯔꯛꯏꯗꯨꯕꯣ? ꯉꯥꯏꯍꯥꯛꯇ ꯇꯨꯝꯕꯁꯤꯗ ꯌꯦꯠꯈ꯭ꯔ ꯄꯣꯠꯅꯤ ꯑꯩꯈꯣꯏ ꯏꯃꯥꯁꯤꯗꯤ꯫" "ꯏꯃꯥꯒꯤ ꯊꯣꯏꯕꯤ, ꯅꯪꯒꯤ ꯇꯨꯝꯕꯗꯣ ꯅꯆꯦꯁꯦ ꯐꯨꯕ ꯂꯣꯏꯔꯒ ꯑꯃꯨꯛ ꯇꯨꯝꯂꯨ ꯂꯥꯛꯑꯣ꯫ ꯉꯁꯤꯗꯤ ꯃꯆꯤꯟꯒꯁꯦ ꯈꯨꯝꯃꯛꯏ ꯏꯃꯥꯅ ꯉꯥꯡꯕ ꯋꯥꯗꯒ꯫" "ꯀꯔꯤ ꯍꯥꯏꯕ? ꯏꯃꯥ, ꯃꯥꯒꯨꯝꯕꯤ ꯀꯔꯤꯁꯨ ꯂꯩꯇꯕꯤ ꯑꯃꯅ ꯑꯩꯒꯤ ꯏꯃꯥꯅ ꯉꯥꯡꯕ ꯋꯥꯗꯒ ꯍꯪꯀꯠꯅ ꯈꯨꯝꯂꯛꯏꯕ? ꯐꯩ, ꯈꯪꯅꯤꯕ ꯉꯁꯤꯗꯤ ꯅꯨꯄꯤ ꯑꯃ꯫" ꯑꯁꯤ ꯍꯥꯏꯗꯨꯅ ꯁꯥꯎꯅ ꯃꯥꯒꯤ ꯀꯥꯗꯒꯤ ꯆꯦꯟꯊꯣꯔꯛꯂꯒ ꯃꯆꯦ ꯏꯔꯩꯃꯒꯤ ꯀꯥꯗ ꯆꯦꯟꯁꯤꯜꯂꯛꯏ꯫ ꯑꯗꯨꯒ ꯇꯨꯝꯗꯨꯅ ꯂꯩꯔꯤꯕ ꯃꯆꯦ ꯏꯔꯩꯃꯒꯤ ꯃꯁꯝ ꯑꯗꯨ ꯐꯣꯏꯒꯦ ꯍꯥꯏꯗꯨꯅ ꯃꯈꯨꯠꯇꯨ ꯍꯦꯛ ꯂꯥꯝꯁꯤꯜꯂꯛꯄꯒ, ꯈꯪꯍꯧꯗꯅ ꯏꯔꯩꯃꯅ ꯈꯣꯡꯄꯥꯛꯅ ꯀꯥꯎꯊꯔꯛꯑꯝꯃꯤ ꯏꯉꯦꯂꯩꯕꯨ꯫ "ꯈꯪꯕ꯭ꯔꯥꯗꯣ ꯅꯪ? ꯑꯉꯥꯡꯅ ꯅꯊꯛꯀꯤ ꯑꯍꯟꯗ ꯅꯈꯨꯠ ꯊꯥꯅꯤꯡꯂꯕꯗꯤ ꯉꯁꯤꯗꯤ ꯅꯨꯡꯉꯥꯏꯔꯝꯃꯅꯤꯅꯦ꯫ ꯑꯌꯣ ꯏꯃꯥ, ꯁꯤꯔꯦ꯫ ꯊꯕꯥꯛꯁꯦ ꯀꯩꯅꯣꯝꯃ ꯇꯧꯈ꯭ꯔꯦ꯫ ꯏꯃꯥ, ꯑꯃꯨꯛꯇ ꯆꯪꯉꯛꯑꯣ ꯏꯃꯥ꯫ ꯑꯩꯒꯤ ꯏꯆꯥꯁꯦ ꯀꯌꯥꯗ ꯁꯤꯡꯈ꯭ꯔꯕꯅꯣ ꯌꯦꯡꯉꯨꯅꯦ꯫ ꯃꯥꯅ ꯃꯆꯦ ꯑꯁꯤ ꯐꯨꯔꯒ ꯃꯉꯣꯟꯗ ꯐꯨꯔꯛꯄ ꯁꯥꯔꯤꯁꯦ꯫ ꯐꯨꯖꯤꯜꯂꯨ, ꯐꯨꯖꯤꯜꯂꯨ ꯏꯃꯥꯒꯤ ꯊꯣꯏꯕꯤ, ꯅꯆꯦꯗꯣ ꯐꯨꯖꯤꯜꯂꯨ꯫ ꯂꯩꯀꯥꯏ ꯃꯤꯅ ꯇꯥꯔꯒ ꯅꯆꯦꯅ ꯐꯨꯕ ꯃꯥꯟꯅꯕ꯫ ꯏꯃꯥ, ꯅꯪꯕꯨ ꯑꯃꯨꯛꯇ ꯆꯪꯉꯛꯑꯣ ꯍꯥꯏꯕꯅꯦ ꯀꯥꯁꯤꯗ꯫ ꯑꯩ ꯍꯧꯒꯠꯄ ꯉꯝꯗ꯭ꯔꯦ꯫ ꯊꯕꯥꯛ ꯑꯁꯤꯁꯨ ꯁꯣꯔ ꯐꯨꯜꯂꯦ꯫ ꯑꯩꯅ ꯀꯧꯕꯁꯤ ꯇꯥꯗꯈꯩ ꯃꯥꯅ ꯅꯣꯛꯇꯅ ꯂꯩꯌꯦ ꯁꯨꯝ ꯃꯥꯡꯒꯣꯜ ꯑꯁꯤꯗ꯫ ꯏꯃꯥ! ꯐꯨꯖꯤꯜꯂꯣ, ꯐꯨꯖꯤꯜꯂꯣ, ꯈꯔ ꯌꯥꯝꯅ ꯐꯨꯖꯤꯜꯂꯣ ꯅꯆꯦꯗꯣ꯫ ꯃꯆꯤꯟ ꯑꯗꯨꯁꯨ ꯊꯨꯒꯥꯏꯌꯨ ꯈꯔ ꯉꯁꯤꯗꯤ꯫ ꯑꯩꯅ ꯉꯥꯡꯕ ꯋꯥꯗꯒ ꯈꯨꯝꯗꯅꯒ ꯇꯧꯔꯗꯅ꯫ ꯏꯔꯩꯃꯗꯤ ꯃꯅꯥꯗ ꯍꯥꯞꯄꯤꯗ ꯑꯗꯨ ꯃꯥꯒꯤ ꯇꯨꯝꯐꯝ ꯊꯣꯛꯄ ꯇꯨꯝꯗꯨꯅ ꯂꯩꯔꯝꯃꯤ꯫ ꯏꯁ, ꯉꯁꯤꯗꯤ ꯀꯔꯤꯅꯣ? ꯑꯩꯅ ꯑꯃꯨꯛꯇ ꯐꯥꯎꯕ ꯁꯦꯠꯄ ꯐꯪꯈꯤꯗ꯭ꯔꯤꯕ ꯐꯖꯕ ꯐꯤꯖꯣꯜꯒ ꯁꯦꯠꯂꯒ ꯃꯥꯅ ꯇꯨꯝꯗꯨꯅ ꯂꯩꯔꯤꯕ꯫ ꯏꯃꯥ! ꯏꯃꯥ! ꯏꯆꯦꯅ ꯃꯍꯥꯔꯥꯅꯤꯒꯤ ꯐꯤꯖꯣꯜꯒ ꯁꯦꯠꯂꯒ ꯇꯨꯝꯂꯒ ꯂꯩꯔꯦ꯫ ꯑꯃꯨꯛꯇ ꯌꯦꯡꯉꯨ ꯂꯥꯛꯑꯣ, ꯏꯃꯥ꯫ ꯍꯥ? ꯀꯔꯤ ꯍꯥꯏꯕ? ꯃꯥꯗꯤ ꯀꯅꯥꯗꯒꯤ ꯐꯖꯕ ꯐꯤꯖꯣꯜꯒ ꯋꯥꯏꯔꯒ ꯁꯦꯠꯂꯤꯕ? ꯈꯪꯉꯤꯗꯅ, ꯃꯨꯟꯒꯦꯕ ꯑꯩ꯫ ꯑꯗꯨꯒ ꯑꯩꯒꯤ ꯏꯆꯥ ꯐꯖꯕꯤ ꯏꯉꯦꯂꯩꯗ ꯁꯦꯠꯍꯟꯒꯦꯕ꯫ ꯑꯁꯤ ꯍꯥꯏꯗꯨꯅ ꯆꯪꯉꯛꯄꯗ ꯎꯔꯦ, ꯏꯉꯦꯂꯩꯅ ꯏꯔꯩꯃꯒꯤ ꯐꯃꯥꯡ ꯑꯗꯨꯗ ꯂꯣꯡꯅ ꯇꯥꯗꯨꯅ ꯂꯩꯔꯤꯕ ꯑꯗꯣ꯫ ꯏꯃꯥꯒꯤ ꯊꯣꯏꯕꯤꯌꯥ, ꯀꯔꯤꯅꯣ ꯅꯪꯅ ꯇꯧꯔꯤꯕꯁꯤꯗꯤ? ꯍꯧꯒꯠꯂꯨꯁꯦ ꯑꯃꯨꯛꯇ꯫ ꯇꯨꯝꯐꯝ ꯏꯔꯩ ꯂꯩꯇꯈꯩ ꯅꯪꯅ ꯁꯛꯊꯤꯕꯤ ꯑꯁꯤꯒꯤ ꯐꯃꯥꯡ ꯑꯁꯤꯗ ꯇꯨꯝꯂꯒ ꯂꯩꯔꯝꯂꯤꯕꯁꯤꯕꯣ? ꯏꯃꯥ, ꯑꯩꯒꯤꯁꯦ ꯇꯨꯝꯕ ꯅꯠꯇꯤꯌꯦ꯫ ꯏꯆꯦꯅ ꯑꯩꯒꯤ ꯊꯕꯥꯛ ꯑꯁꯤꯗ ꯀꯥꯎꯊꯔꯛꯏꯅꯦ ꯃꯥꯅ꯫ ꯑꯗꯨꯅ ꯍꯧꯒꯠꯄ ꯉꯝꯗꯗꯅ ꯍꯤꯞꯂꯒ ꯂꯩꯔꯤꯅꯦ꯫ ꯀꯔꯤ? ꯃꯥꯒꯨꯝꯕꯤ ꯀꯔꯤꯁꯨ ꯂꯩꯇꯕꯤ ꯁꯛꯊꯤꯕꯤ ꯃꯥꯅ ꯑꯩꯒꯤ ꯏꯆꯥ ꯃꯁꯛ ꯐꯖꯕꯤ, ꯏꯆꯥ ꯊꯣꯏꯕꯤ ꯑꯁꯤꯗ ꯈꯣꯡꯄꯥꯛꯅꯒ ꯀꯥꯎꯔꯛꯂꯤꯕ? ꯍꯩ ꯁꯛꯊꯤꯕꯤ, ꯍꯧꯒꯠꯂꯨ ꯂꯥꯛꯑꯣ, ꯅꯁꯝꯗꯣ ꯈꯨꯗꯥꯡ ꯌꯦꯜꯂꯒ ꯍꯥꯏꯗꯠꯀꯦ꯫ ꯑꯁꯤ ꯍꯥꯏꯗꯨꯅ ꯏꯔꯩꯃꯒꯤ ꯈꯨꯗꯥꯡꯗꯨ ꯄꯥꯏꯔꯒ ꯆꯤꯡꯊꯒꯦ ꯇꯧꯕꯗ ꯎꯔꯛꯏ, ꯐꯖꯔꯕ ꯐꯤꯖꯣꯜ ꯁꯦꯠ ꯆꯥꯔꯒ, ꯑꯊꯤꯕ ꯃꯁꯛ ꯑꯗꯨꯁꯨ ꯐꯖꯔꯒ, ꯅꯨꯡꯉꯥꯏꯅ ꯐꯃꯨꯡ ꯑꯗꯨꯗ ꯇꯨꯝꯂꯒ ꯂꯩꯔꯤꯕꯗꯣ꯫ ꯍꯩꯃꯥ, ꯍꯩꯃꯥ, ꯀꯔꯤꯅꯣ ꯉꯁꯤ ꯑꯩꯒꯤ ꯌꯨꯝ ꯑꯁꯤꯗ ꯊꯣꯛꯂꯤꯕ ꯑꯁꯤꯗꯤ? ꯍꯩ ꯁꯛꯊꯤꯕꯤ ꯍꯨꯔꯥꯟꯕꯤ, ꯀꯅꯥꯒꯤ ꯐꯤꯖꯣꯜ ꯐꯖꯕꯅꯣ ꯅꯪꯅ ꯍꯨꯔꯥꯜꯂꯒ ꯁꯦꯠꯂꯤ ꯆꯥꯔꯤꯕ ꯑꯗꯣ? ꯍꯧꯒꯠꯂꯛꯎ ꯁꯠ ꯁꯠ꯫ ꯅꯃꯥꯏ ꯑꯗꯨꯅ ꯀꯅꯥꯒꯤ ꯑꯋꯥꯏꯕꯅꯣ ꯎꯞꯁꯤꯜꯂꯤꯕ? ꯏꯃꯥ, ꯋꯥ ꯉꯥꯡꯕꯗꯣ ꯀꯣꯟꯅ ꯉꯥꯡꯉꯨ꯫ ꯑꯩ ꯑꯝꯇ ꯍꯥꯟꯅ ꯆꯤꯡꯈꯠꯂꯨ ꯂꯥꯛꯎ꯫ "ꯍꯣꯏꯅꯦꯍꯦ, ꯑꯩꯗꯤ ꯁꯛꯊꯤꯕꯤ ꯑꯁꯦ ꯐꯨꯅꯤꯡꯕꯒꯤ ꯃꯌꯥꯏꯅ ꯏꯆꯥ ꯆꯤꯡꯈꯠꯄꯒ ꯀꯥꯎꯔꯦꯅꯦ꯫ ꯁꯦ, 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 ꯍꯧꯒꯠꯂꯨꯁꯦ꯫ ꯏꯃꯥꯒꯤ ꯊꯣꯏꯕꯤ, ꯇꯞꯅ ꯍꯧꯒꯠꯂꯨꯀꯣ, ꯅꯀꯣꯛꯇꯣ ꯉꯥꯎꯅꯤ ꯑꯃꯨꯛ꯫" ꯃꯃꯥꯒ ꯃꯅꯥꯎꯅꯨꯄꯤꯒꯅ ꯋꯥ ꯑꯁꯨꯝ ꯉꯥꯡꯂꯒ ꯂꯩꯕꯗꯨꯗ ꯏꯔꯩꯃ ꯁꯥꯎꯅ ꯐꯨꯛ ꯍꯧꯒꯠꯂꯛꯂꯒ ꯍꯥꯏꯔꯛꯏ, "ꯀꯔꯤꯅꯣ? ꯏꯃꯥꯒ ꯏꯅꯥꯎꯒꯅ ꯑꯩꯒꯤ ꯀꯥꯁꯤꯗ ꯉꯁꯥꯏꯗꯒꯤ ꯋꯥ ꯑꯁꯨꯝ ꯉꯥꯡꯗꯨꯅ ꯂꯩꯔꯤꯕ ꯑꯁꯤꯕꯣ? ꯑꯩꯅ ꯉꯁꯥꯏꯅ ꯍꯥꯏꯗ꯭ꯔꯣ, ꯉꯁꯤꯗꯤ ꯑꯩ ꯉꯥꯏꯍꯥꯛꯇ ꯄꯣꯊꯥꯒꯦ ꯍꯥꯏꯗꯨꯅ ꯅꯈꯣꯏ ꯑꯅꯤꯗ?" ꯏꯉꯦꯂꯩꯗꯨ ꯉꯛꯅ, "ꯏꯃꯥ, ꯏꯆꯦ ꯁꯛꯊꯤꯕꯤ ꯑꯁꯤꯗꯤ ꯑꯩꯉꯣꯟꯗꯒꯤ ꯍꯦꯟꯅ ꯐꯖꯔꯒ ꯂꯩꯔꯝꯃꯦ꯫ ꯑꯁꯤꯕꯨ ꯀꯃꯥꯏ ꯇꯧꯔꯤꯕꯖꯥꯠꯅꯣ ꯏꯃꯥ? ꯉꯔꯥꯡ ꯑꯍꯤꯡꯗꯤ ꯌꯥꯝ ꯊꯤꯍꯧꯕꯗꯥꯏꯅꯦ ꯃꯁꯛ ꯑꯁꯦ꯫ ꯉꯔꯥꯡ ꯑꯩꯅ ꯃꯃꯥꯏꯁꯤꯗ ꯈꯦꯔ ꯍꯩꯖꯤꯟꯈꯤꯕꯒꯤ ꯄꯣꯛꯊꯣꯛꯂꯒꯁꯨ ꯂꯩꯍꯧꯕꯅꯤ꯫ ꯈꯪꯗꯦꯅꯦ ꯏꯃꯥꯁꯨ ꯊꯣꯏꯕꯤ꯫" "ꯊꯣꯛꯈ꯭ꯔꯣ ꯆꯠꯂꯣ, ꯑꯩ ꯉꯥꯏꯍꯥꯛꯇ ꯒ꯭ꯌꯥꯟ ꯇꯥꯅ ꯇꯨꯝꯍꯧꯒꯦ꯫ ꯈꯪꯉꯤꯍꯦ, ꯀꯔꯤꯅꯣ? ꯇꯞꯅ ꯉꯥꯡꯕ ꯌꯥꯗ꯭ꯔꯣ ꯋꯥꯗꯣ ꯅꯪ, ꯍꯥ? ꯅꯃꯥꯏꯗꯨꯗ ꯈꯨꯄꯥꯛ ꯑꯆꯧꯕꯁꯤꯅ ꯊꯥꯒꯦ꯫ ꯍꯦ, ꯑꯩꯉꯣꯟꯗꯒ ꯈꯨꯄꯥꯛꯅ ꯊꯥꯒꯦꯒ ꯇꯧꯔꯗꯅ, ꯈꯪꯕ꯭ꯔꯣ ꯅꯪꯁꯨ? ꯏꯃꯥ, ꯉꯁꯤꯗꯤ ꯑꯩꯁꯨ ꯈꯥꯡꯕ ꯉꯝꯂꯛꯇ꯭ꯔꯦ ꯅꯣꯏꯅ ꯑꯩꯉꯣꯟꯗ ꯇꯧꯔꯤꯕ ꯃꯌꯥꯝꯁꯦ꯫ ꯈꯪꯕ꯭ꯔꯣ? ꯅꯪꯁꯨ ꯈꯪꯕ꯭ꯔꯥ? ꯏꯃꯥ, ꯅꯥꯕ꯭ꯔꯥ ꯌꯦꯡꯉꯨ ꯅꯈꯣꯏꯁꯨ ꯉꯁꯤꯗꯤ꯫ ꯅꯍꯥꯟꯈꯩ ꯅꯣꯏꯅ ꯑꯩꯉꯣꯟꯗ ꯐꯨꯈꯤꯕ ꯃꯌꯥꯝꯗꯣ ꯑꯩ ꯃꯃꯥꯡꯗ ꯀꯔꯤꯁꯨ ꯍꯥꯏꯈꯤꯗꯦꯗꯅ꯫ ꯉꯁꯤꯗꯤ ꯈꯥꯡꯕ ꯉꯝꯕꯒꯤ ꯄꯜ ꯋꯥꯡꯃ ꯂꯥꯟꯈ꯭ꯔꯦ꯫ ꯑꯌꯣ, ꯑꯌꯣ, ꯅꯥꯏꯅꯦꯍꯦ ꯍꯤꯡꯆꯥꯕꯤ ꯅꯪꯕꯣ꯫ ꯌꯥꯒꯁꯦ ꯂꯣꯏꯅ ꯇꯦꯛꯂ ꯃꯥꯜꯂꯦꯅꯦꯍꯦ ꯅꯪꯅ ꯈꯨꯄꯥꯛꯅ ꯊꯥꯔꯛꯄꯗ꯫ ꯃꯁꯤꯗꯤ ꯄꯨꯔꯥ ꯍꯤꯡꯆꯥꯕꯤꯅꯤꯅ꯫ ꯑꯩꯗꯤ ꯅꯍꯥꯟ ꯃꯈꯩ ꯈꯪꯗꯦ꯫ ꯏꯃꯥ, ꯃꯥꯟꯅꯔꯨꯅꯨ ꯂꯥꯛꯑꯣ ꯍꯤꯡꯆꯥꯕꯤ ꯑꯁꯤꯒ꯫ ꯊꯣꯛꯑꯔꯁꯤ ꯂꯥꯛꯑꯣ ꯏꯃꯥ, ꯑꯩꯈꯣꯏ ꯑꯅꯤ ꯃꯥꯒꯤ ꯀꯥ ꯑꯁꯤꯗꯒꯤ꯫ ꯍꯣꯏ, ꯂꯥꯛꯑꯣ ꯏꯃꯥꯒꯤ ꯊꯣꯏꯕꯤ, ꯑꯩꯈꯣꯏ ꯑꯅꯤ ꯊꯣꯛꯍꯧꯔꯁꯤ ꯈꯔ ꯊꯨꯅ ꯀꯥ ꯑꯁꯤꯗꯒꯤ꯫ ꯇꯥꯃꯣꯅ ꯃꯆꯥꯅꯨꯄꯤ ꯏꯉꯦꯂꯩꯕꯨ ꯃꯈꯨꯠ ꯁꯝꯗꯨꯅ ꯏꯔꯩꯃꯒꯤ ꯀꯥꯗꯒꯤ ꯊꯣꯛꯃꯤꯟꯅꯈꯤꯔꯝꯃꯤ꯫ ꯈꯪꯕ꯭ꯔꯣꯗꯣ ꯅꯈꯣꯏ ꯑꯅꯤꯁꯨ, ꯑꯩꯒꯤ ꯑꯃꯨꯛꯀꯤ ꯈꯨꯊꯥꯗ ꯋꯥꯈꯜ ꯃꯥꯡꯂꯤꯗꯣ ꯉꯁꯤꯗꯤ꯫ ꯈꯨꯟ ꯑꯗꯨ ꯋꯥ ꯋꯥ ꯂꯥꯎꯅꯔꯝꯃꯤ꯫ ꯇꯥꯃꯣꯒꯤ ꯃꯆꯥꯅꯨꯄꯤ ꯑꯍꯟꯗꯣ ꯉꯁꯤꯗꯤ ꯂꯥꯏꯒꯤ ꯃꯆꯥꯒꯨꯝ ꯐꯖꯔꯝꯂꯦ ꯍꯥꯏꯗꯨꯅ꯫ ꯈꯨꯟꯖꯥꯁꯤꯡ ꯑꯗꯨꯅ ꯉꯥꯡꯅꯔꯤꯕ ꯋꯥꯗꯨ ꯇꯥꯔꯒ ꯇꯥꯃꯣ ꯑꯃꯗꯤ ꯏꯉꯦꯂꯩꯗꯤ ꯊꯋꯥꯏ ꯌꯥꯝꯅ ꯅꯨꯡꯉꯥꯏꯖꯔꯝꯗꯦ꯫ ꯏꯃꯥ, ꯉꯁꯤ ꯑꯍꯤꯡ ꯏꯆꯦꯅ ꯇꯨꯝꯂꯤꯉꯩ ꯃꯈꯧꯔꯤ ꯆꯔꯝ ꯑꯁꯦ ꯃꯩꯈꯥꯏꯔꯒ ꯍꯥꯠꯇꯣꯛꯈ꯭ꯔꯁꯤ ꯏꯃꯥ ꯏꯆꯥꯅ꯫ ꯍꯩ, ꯀꯟꯅ ꯉꯥꯡꯒꯅꯨꯅꯦ ꯏꯃꯥꯒꯤ ꯊꯣꯏꯕꯤ ꯅꯪꯕꯣ꯫ ꯅꯆꯦꯅ ꯑꯃꯨꯛ ꯇꯥꯔꯝꯂꯕꯗꯤ ꯉꯁꯥꯏꯒꯤ ꯑꯗꯨꯝꯅ ꯑꯃꯨꯛ ꯐꯨꯔꯛꯄ ꯇꯥꯔꯦ꯫ ꯍꯟꯗꯛꯀ ꯑꯗꯨꯝꯅ ꯐꯨꯔꯛꯂꯕꯗꯤ ꯏꯃꯥ ꯏꯆꯥꯗꯤ ꯊꯋꯥꯏ ꯑꯁꯦ ꯂꯥꯟꯕ ꯁꯣꯏꯗ꯭ꯔꯦ꯫ ꯑꯗꯣ ꯏꯃꯥ, ꯍꯣꯔꯦꯟ ꯃꯥꯅ ꯇꯨꯝꯈ꯭ꯔꯀꯥꯟꯗ ꯍꯥꯠꯇꯣꯛꯂꯁꯦ ꯍꯥꯏꯕ꯫ ꯈꯨꯟꯖꯥꯁꯤꯡ ꯑꯁꯤꯅ ꯉꯥꯡꯅꯔꯤꯕ ꯋꯥꯁꯦ ꯏꯃꯥ, ꯅꯪꯕꯨ ꯇꯥꯗꯨꯅ ꯂꯩꯕ ꯉꯝꯂꯤꯕ꯭ꯔꯣ ꯍꯥꯏꯕ? ꯏꯃꯥꯒꯤ ꯊꯣꯏꯕꯤ, ꯏꯃꯥꯁꯨ ꯅꯨꯡꯉꯥꯏꯕ ꯅꯠꯇꯦꯅꯦ꯫ ꯃꯤꯅ ꯏꯆꯥꯗꯒꯤ ꯁꯛꯊꯤꯕꯤ ꯑꯁꯤꯅ ꯐꯖꯕ ꯍꯦꯟꯈ꯭ꯔꯦ ꯁꯣꯟꯅꯕ ꯇꯥꯔꯒ꯫ ꯑꯗꯨꯗꯤ ꯏꯃꯥ, ꯑꯩꯅ ꯍꯥꯏꯔꯤꯁꯦ ꯄꯥꯡꯊꯣꯛꯂꯁꯦ ꯍꯥꯏꯕ ꯍꯣꯔꯦꯟ ꯅꯨꯃꯤꯗꯥꯡꯗꯣ꯫ ꯍꯣꯏ, ꯍꯣꯏ, ꯏꯆꯥꯅ ꯃꯥꯕꯨ ꯍꯥꯠꯇꯣꯛꯈꯤꯕ ꯄꯥꯝꯂꯕꯗꯤ ꯍꯥꯠꯇꯣꯛꯈ꯭ꯔꯒ ꯂꯣꯏꯔꯦꯗꯅ꯫ ꯑꯗꯨꯒꯤꯕꯨ ꯏꯆꯥꯅ ꯀꯔꯤꯒꯤ ꯋꯥꯈꯜ ꯋꯥꯔꯤꯕꯅꯣ? ꯏꯃꯥ, ꯑꯗꯨꯗꯤ ꯍꯣꯔꯦꯟ ꯃꯥ ꯇꯨꯝꯈꯤꯕ ꯉꯥꯏꯔꯁꯤꯀꯣ ꯏꯃꯥ꯫ ꯍꯣꯏ, ꯍꯣꯏ, ꯍꯣꯏ꯫ ꯏꯔꯩ ꯃꯃꯥꯗꯤ ꯂꯣꯏꯅ ꯇꯥꯔꯤꯕꯅꯤ, ꯃꯃꯥꯒ ꯃꯅꯥꯎꯅꯨꯄꯤꯒꯅ ꯂꯣꯟꯅ ꯁꯥꯟꯅꯔꯤꯕ ꯋꯥꯔꯤ ꯑꯗꯣ꯫ ꯃꯈꯣꯏꯅ ꯃꯥꯕꯨ ꯇꯥꯏꯕꯪ ꯃꯤ ꯑꯣꯏꯅ ꯈꯜꯂꯕꯁꯨ ꯃꯥꯗꯤ ꯂꯣꯏꯅ ꯈꯪꯂꯤ ꯎꯔꯤꯕ ꯉꯥꯛꯇꯅꯤ꯫ ꯈꯪꯅꯤꯗꯅ ꯉꯁꯤꯗꯤ ꯅꯈꯣꯏ ꯑꯅꯤ ꯂꯥꯛꯅꯒꯦꯕ ꯑꯩꯅ꯫ ꯉꯁꯤꯗꯤ ꯅꯨꯃꯤꯗꯥꯡꯒꯤ ꯆꯥꯛꯇꯨ ꯇꯥꯃꯨꯅ ꯊꯣꯡꯂꯝꯃꯤ꯫ ꯆꯥꯛ ꯂꯣꯏꯕꯒ ꯆꯥꯛ ꯆꯥꯅꯕ ꯃꯈꯣꯏ ꯑꯍꯨꯝꯃꯛ ꯆꯥꯛꯁꯪꯗ ꯆꯪꯉꯛꯑꯒ ꯏꯀꯣꯏ ꯀꯣꯏꯅ ꯐꯝꯂꯤ꯫ ꯊꯣꯡꯂꯤꯕ ꯍꯦꯟꯖꯥꯡ ꯃꯊꯦꯜꯗꯨ ꯎꯕꯗ ꯏꯔꯩꯃ ꯍꯦꯟꯖꯥꯡ ꯌꯥꯎꯕ ꯇꯦꯡꯀꯣꯠꯇꯨ ꯏꯉꯦꯂꯩꯒꯤ ꯃꯃꯥꯏꯗ ꯂꯪꯁꯤꯜꯂꯛꯑꯒ ꯍꯥꯏꯔꯤ, "ꯁꯤꯕꯨ ꯍꯦꯟꯖꯥꯡꯅꯤꯅ ꯀꯅꯥꯅ ꯊꯣꯡꯉꯤꯅꯣ? ꯅꯌꯨꯝ ꯄꯥꯟꯕꯁꯨ ꯆꯟꯅꯔꯣꯏ ꯅꯨꯄꯥ ꯄꯥꯝꯃꯤꯗꯨꯒ ꯏꯉꯦꯂꯩ ꯅꯪꯗꯤ꯫" ꯏꯉꯦꯂꯩ ꯍꯦꯟꯖꯥꯡ ꯑꯁꯥꯕ ꯑꯗꯨ ꯃꯃꯥꯏꯗ ꯍꯩꯖꯤꯜꯂꯛꯄ ꯑꯗꯨꯗ ꯁꯥꯔꯗꯨꯅ ꯐꯤꯗ꯭ꯔꯤꯡ ꯐꯤꯗ꯭ꯔꯤꯡ ꯍꯦꯛ ꯆꯣꯡꯏ꯫ ꯃꯆꯨ ꯈꯔꯒ ꯊꯥꯛꯆꯤꯟꯕ ꯍꯩꯕꯒ ꯂꯣꯏꯔꯦ ꯇꯧꯔꯤꯕ ꯃꯑꯣꯡ ꯑꯗꯨꯗꯤ꯫ "ꯏꯃꯥ, ꯄꯣꯛꯑꯦ ꯌꯥꯝꯅ꯫ ꯃꯥꯏꯁꯦ ꯁꯥꯕꯅ ꯂꯣꯏꯔꯦ꯫ ꯄꯣꯛꯊꯣꯛꯄ꯭ꯔꯥ ꯌꯦꯡꯉꯨ꯫ ꯏꯆꯦ, ꯑꯩꯅ ꯊꯣꯡꯕꯁꯨ ꯅꯠꯇꯅ ꯀꯔꯤꯒꯤꯅꯣ ꯏꯆꯦꯅ ꯑꯩꯒꯤ ꯃꯥꯏꯗ ꯍꯦꯟꯖꯥꯡ ꯑꯁꯥꯕ ꯑꯁꯤꯕꯨ ꯍꯩꯖꯤꯜꯂꯛꯂꯤꯁꯦ? ꯍꯩꯖꯤꯟꯒꯦꯒ ꯏꯃꯥꯗ ꯍꯩꯖꯤꯜꯂꯨ ꯌꯥꯗ꯭ꯔꯣ?" "ꯏꯃꯥꯅ ꯊꯣꯡꯂꯕꯁꯨ ꯅꯪꯅ ꯅꯠꯇ꯭ꯔꯣ ꯉꯔꯥꯡ ꯑꯩꯒꯤ ꯃꯥꯏꯗ ꯈꯦꯔ ꯑꯁꯥꯕ ꯍꯩꯖꯤꯜꯂꯛꯈꯤꯕ ꯑꯗꯣ?" ꯇꯥꯃꯨ ꯆꯥꯛ ꯆꯥꯔꯝꯕꯗꯨ ꯐꯠ ꯍꯧꯒꯠꯈ꯭ꯔꯒ ꯐꯗꯤꯗꯨ ꯏꯁꯤꯡ ꯑꯏꯪꯕꯗ ꯂꯨꯞꯂꯨꯔꯒ ꯄꯨꯁꯤꯜꯂꯛꯂꯒ ꯏꯉꯦꯂꯩꯒꯤ ꯃꯃꯥꯏꯗꯨ ꯇꯩꯊꯣꯛꯄꯤꯔꯝꯃꯤ꯫ "ꯏꯃꯥ, ꯍꯦꯟꯖꯥꯡꯁꯦ ꯑꯍꯥꯎꯕ ꯑꯃ ꯊꯣꯡꯉꯣ ꯍꯧꯖꯤꯛꯃꯛ꯫ ꯑꯩ ꯆꯥꯛꯁꯪꯁꯤꯗ ꯐꯝꯂꯒ ꯉꯥꯏꯗꯧꯔꯤꯕꯅꯤ꯫ ꯅꯆꯥꯅꯨꯄꯤ ꯁꯛ ꯐꯖꯕꯤ ꯑꯁꯤꯒꯤ ꯃꯃꯥꯏꯁꯦ ꯏꯁꯤꯡ ꯍꯥꯟꯕ ꯑꯩ ꯈꯪꯗꯦ꯫" ꯇꯥꯃꯨ ꯁꯥꯎꯕꯗꯤ ꯌꯥꯝꯅ ꯁꯥꯎꯅꯤꯡꯂꯕꯅꯤ, ꯑꯗꯨꯕꯨ ꯉꯁꯤ ꯏꯔꯩ ꯃꯃꯥꯒꯤ ꯍꯥꯟꯅꯒ ꯃꯥꯟꯅꯗꯕ ꯃꯑꯣꯡꯗꯨ ꯀꯤꯕꯗꯒꯤ ꯀꯔꯤꯁꯨ ꯍꯥꯏꯔꯛꯂꯝꯗꯦ꯫ ꯏꯪꯖ ꯇꯞꯆꯕꯤ ꯁꯥꯗꯨꯅ ꯍꯥꯏꯔꯛꯂꯝꯃꯤ, "ꯏꯔꯩꯃ, ꯀꯔꯤ ꯍꯦꯟꯖꯥꯡ ꯑꯍꯥꯎꯕꯅꯣ ꯏꯃꯥꯅ ꯑꯍꯤꯡ ꯑꯁꯤꯗ ꯊꯣꯡꯗꯧꯔꯤꯕ ꯑꯁꯤꯕꯣ? ꯌꯦꯟꯗꯣ ꯍꯥꯎꯅ ꯊꯣꯡꯉꯣ꯫ ꯀꯨꯏꯕ ꯌꯥꯔꯣꯏ, ꯑꯩ ꯆꯥꯛ ꯂꯥꯝꯂꯕꯅꯤ꯫ ꯑꯗꯨꯒꯅꯦ ꯏꯉꯦꯂꯩ, ꯅꯪꯅ ꯆꯥꯛ ꯂꯣꯏꯕ ꯉꯥꯏꯕ ꯑꯣꯏꯅ ꯑꯩꯒꯤ ꯏꯁꯥꯁꯦ ꯅꯝꯂꯨ ꯂꯥꯎ꯫ ꯑꯩꯒꯤ ꯃꯥꯏꯁꯦ ꯅꯪꯅ ꯍꯦꯟꯖꯥꯡ ꯑꯁꯥꯕ ꯍꯩꯖꯤꯜꯂꯛꯇꯅ ꯄꯣꯛꯂꯤꯁꯦ ꯎꯗ꯭ꯔꯣ? ꯁꯛꯊꯤꯕꯤ! ꯏꯍꯦ, ꯍꯧꯖꯤꯛꯄꯨꯗꯤ ꯑꯩꯉꯣꯟꯗꯒꯤ ꯍꯦꯟꯅ ꯐꯖꯔꯦꯀꯣ꯫ ꯍꯦꯛꯇ ꯀꯥꯎꯊꯣꯛꯄ ꯑꯩꯁꯦ꯫ ꯑꯩ ꯋꯥꯊꯤ ꯋꯥꯔꯦꯝ ꯇꯥꯅꯤꯡꯗꯦꯀꯣ꯫ ꯄ꯭ꯔꯞ ꯄ꯭ꯔꯞ ꯂꯥꯎ꯫ ꯅꯠꯇ꯭ꯔꯕꯗꯤ ꯉꯁꯥꯏꯗꯒꯤ ꯍꯦꯟꯅ ꯁꯥꯊꯤꯅ ꯑꯩꯅ ꯈꯣꯡꯄꯥꯛꯁꯤꯅ ꯀꯥꯎꯔꯛꯄꯗ ꯅꯊ꯭ꯋꯥꯏꯗꯣ ꯂꯥꯜꯂꯅꯤ ꯁꯣꯏꯗꯅ꯫" "ꯍꯣꯏ, ꯂꯥꯛꯑꯒꯦ꯫" ꯇꯟꯅ ꯇꯟꯅ ꯂꯥꯛꯂꯒ ꯏꯔꯩꯃꯒꯤ ꯃꯁꯥꯗꯨ ꯅꯝꯂꯤ ꯏꯉꯦꯜꯂꯩ꯫ ꯇꯥꯃꯨ ꯑꯍꯤꯡ ꯑꯗꯨꯗ ꯀꯣꯏꯆꯦꯟ ꯆꯦꯟꯗꯨꯅ ꯌꯦꯟ ꯂꯥꯕ ꯐꯖꯕ ꯑꯃ ꯂꯩꯔꯨꯔꯒ ꯁꯦꯝꯂꯒ ꯊꯣꯡꯂꯤ꯫ ꯊꯣꯡꯕ ꯊꯥꯛꯄ ꯄꯨꯝꯕ ꯂꯣꯏꯕꯒ ꯏꯔꯩꯃ ꯃꯃꯥ ꯑꯃꯗꯤ ꯃꯅꯥꯎ ꯑꯅꯤꯗ ꯌꯦꯡꯂꯒ ꯍꯥꯏꯔꯛꯏ, "ꯌꯥꯔꯦ, ꯏꯃꯥ, ꯏꯅꯥꯎ, ꯅꯈꯣꯏ ꯑꯅꯤ ꯊꯣꯛꯈ꯭ꯔꯣ ꯆꯥꯛꯁꯪ ꯑꯁꯤꯗꯒꯤ꯫ ꯑꯩꯅ ꯆꯥꯛ ꯇꯣꯛꯄꯒ ꯀꯧꯁꯤꯜꯂꯛꯀꯦ ꯅꯈꯣꯏ ꯑꯅꯤ꯫" "ꯍꯣꯏ, ꯍꯣꯏ꯫ ꯑꯗꯣ ꯏꯔꯩꯃ, ꯏꯃꯥ ꯏꯆꯥꯒꯤ ꯆꯥꯛ ꯍꯦꯟꯖꯥꯡ ꯁꯔꯨꯛꯇꯤ ꯈꯥꯛꯇꯤ ꯈꯥꯛꯂꯝꯃꯨꯀꯣ꯫" "ꯏꯃꯥ, ꯑꯩꯁꯦ ꯅꯈꯣꯏ ꯑꯅꯤꯒꯨꯝ ꯃꯕꯨꯛ ꯐꯠꯇꯕꯤ ꯃꯆꯥꯅꯨꯄꯤ ꯅꯠꯇꯦꯅꯦ꯫" "ꯏꯃꯥ, ꯊꯣꯛꯂꯁꯤ ꯂꯥꯛꯑꯣ꯫ ꯑꯗꯥꯏꯗ ꯀꯨꯏꯅ ꯂꯦꯞꯂꯒ ꯂꯩꯔꯅꯨ꯫ ꯃꯥ ꯆꯥꯛꯇꯣ ꯄ꯭ꯔꯞ ꯄ꯭ꯔꯞ ꯆꯥꯖꯔꯁꯅꯤ꯫ ꯑꯗꯨ ꯑꯣꯏꯔꯕꯗꯤ ꯏꯃꯥ ꯑꯩꯈꯣꯏ ꯑꯅꯤꯁꯨ ꯆꯥꯛꯁꯦ ꯊꯨꯅ ꯆꯥꯔꯅꯤꯗꯅ꯫" "ꯍꯣꯏꯅꯦꯍꯦ, ꯊꯣꯛꯂꯁꯤ ꯂꯥꯛꯑꯣ ꯑꯗꯨꯗꯤ, ꯏꯃꯥꯒꯤ ꯊꯣꯏꯕꯤ ꯑꯩꯈꯣꯏ ꯑꯅꯤ꯫" "ꯑꯩꯗꯤ ꯅꯃꯨ ꯇꯥꯏꯕꯪ ꯃꯤꯑꯣꯏꯕ ꯅꯠꯇꯕꯅꯤꯅ, ꯅꯃꯨ ꯇꯥꯏꯕꯪ ꯃꯤꯑꯣꯏꯕ ꯃꯈꯣꯏꯒꯤ ꯆꯤꯟꯖꯥꯛꯁꯤ ꯆꯥꯕ ꯇꯧꯍꯩꯗꯦ꯫ ꯑꯩꯅ ꯀꯔꯤꯒꯨꯝꯕ ꯆꯥꯔꯨꯕ ꯊꯣꯛꯂꯕꯁꯨ, ꯂꯥꯏꯌꯥꯝ ꯃꯔꯛꯇꯒꯤ ꯑꯩꯕꯨ ꯁꯣꯏꯗꯅ ꯇꯥꯟꯊꯣꯔꯛꯀꯅꯤ꯫ ꯑꯗꯨꯅ ꯈꯨꯟ ꯑꯁꯤꯗ ꯂꯩꯕ ꯇꯥꯎꯕ ꯍꯨꯏꯁꯤꯡꯗ ꯌꯦꯟ ꯊꯣꯡꯕ ꯃꯇꯣꯡꯁꯤꯡ ꯑꯁꯤ ꯄꯤꯖꯈ꯭ꯔꯒ, ꯃꯔꯨ ꯑꯁꯤꯅ ꯃꯈꯣꯏꯒꯤ ꯆꯥꯛꯂꯨꯛ ꯑꯁꯤꯗ ꯍꯥꯞꯆꯤꯜꯂꯒꯦ ꯍꯦꯛꯇ꯫" ꯉꯥꯏꯍꯥꯛꯀꯤ ꯃꯇꯨꯡ ꯏꯔꯩꯃ ꯆꯥꯛ ꯇꯣꯛꯂꯦ ꯍꯥꯏꯗꯨꯅ ꯊꯣꯛꯂꯛꯂꯝꯃꯤ꯫ "ꯏꯃꯥ, ꯏꯅꯥꯎ, ꯑꯩ ꯆꯥꯛ ꯇꯣꯛꯂꯦ, ꯆꯥꯊꯣꯛꯂꯨꯔꯣ, ꯏꯃꯥꯒ ꯏꯅꯥꯎꯒꯁꯨ ꯑꯃꯨꯛ꯫" ꯅꯪꯍꯧꯔꯔꯣꯏ ꯃꯇꯥꯒꯨꯝ ꯃꯃꯥ ꯃꯆꯥ ꯑꯅꯤꯗꯣ ꯏꯔꯩꯃꯅ ꯋꯥꯗꯣ ꯍꯦꯛ ꯍꯥꯏꯔꯛꯄꯒ ꯆꯥꯛꯁꯪ ꯑꯗꯨꯗ ꯄꯥꯏꯈꯩ ꯆꯦꯟꯁꯤꯟꯅꯔꯛꯂꯝꯃꯤ꯫ "ꯏꯃꯥ, ꯑꯩꯗꯤ ꯃꯌꯥꯝ ꯆꯥꯅꯤꯀꯣ ꯆꯥꯛꯁꯦ꯫" "ꯍꯣꯏ, ꯍꯣꯏ, ꯆꯥꯎ, ꯆꯥꯎ, ꯃꯌꯥꯝ ꯆꯥꯎ ꯏꯆꯥꯗꯤ꯫" "ꯍꯣꯏ ꯏꯃꯥ꯫ ꯏꯃꯥ, ꯀꯔꯤꯅꯣ ꯑꯩꯈꯣꯏ ꯑꯅꯤꯒꯤ ꯆꯥꯛ ꯁꯔꯨꯛ ꯑꯁꯤꯗꯤ? ꯆꯥꯛꯁꯨ ꯌꯥꯎꯗꯦ ꯑꯃꯠꯇ꯫ ꯌꯦꯟ ꯊꯣꯡꯕ ꯑꯁꯤꯕꯨ ꯃꯇꯣꯡ ꯑꯃꯠꯇ ꯌꯥꯎꯗ꯭ꯔꯦ, ꯃꯔꯨ ꯉꯥꯛꯇ꯫" "ꯑꯣ, ꯃꯥꯒꯤꯁꯤꯗꯤ ꯏꯃꯥ ꯏꯆꯥꯗ ꯂꯃꯟ ꯈꯨꯝꯂꯤꯕ ꯀꯥꯏꯗꯨꯅꯤꯅꯦ ꯃꯥꯒꯤꯁꯦ꯫ ꯍꯣꯔꯦꯟ ꯅꯨꯃꯤꯗꯥꯡ ꯁꯤꯔꯒꯗꯕ ꯃꯥꯅꯁꯨ ꯏꯃꯥ ꯏꯆꯥꯗ ꯁꯤꯡꯅꯕꯒꯁꯨ ꯁꯥꯏ꯫ ꯏꯃꯥ, ꯑꯩꯗꯤ ꯈꯣꯏꯗꯧꯁꯦ ꯌꯥꯝꯅ ꯁꯥꯎꯅꯤꯡꯉꯤꯗ꯫ ꯉꯁꯤ ꯃꯥꯒꯤ ꯃꯑꯣꯡ ꯑꯁꯤꯗꯤ ꯏꯃꯥ꯫ ꯁꯦ, ꯁꯦ, ꯍꯣꯔꯦꯟꯅꯦ, ꯃꯥꯕꯨ ꯏꯃꯥ ꯏꯆꯥꯅ ꯍꯥꯠꯄ ꯃꯇꯝ ꯑꯗꯨꯗ ꯏꯈꯨꯠꯁꯦ ꯄꯦꯟꯅ ꯍꯥꯠꯂꯁꯤ꯫ ꯇꯨꯃꯤꯟ ꯂꯩꯔꯣ ꯉꯁꯤꯒꯤꯗꯤ꯫" "ꯏꯃꯥ, ꯑꯩ ꯆꯥꯛ ꯑꯁꯨꯛ ꯌꯥꯝꯅ ꯂꯥꯝꯂꯕ ꯑꯁꯤꯕꯨ ꯀꯔꯝꯅ ꯈꯥꯡꯒꯅꯤ?" "ꯏꯃꯥꯒꯤ ꯊꯣꯏꯕꯤ, ꯉꯁꯤꯒꯤꯗꯤ ꯏꯁꯤꯡꯗꯣ ꯄꯦꯟꯅ ꯊꯛꯆꯤꯜꯂꯨ꯫ ꯍꯌꯦꯡ ꯑꯌꯨꯛ ꯉꯟꯇꯥ ꯃꯥ ꯁꯤꯈꯤꯕꯒꯤ ꯅꯨꯡꯉꯥꯏꯕ ꯐꯣꯡꯗꯣꯛꯄ ꯑꯣꯏꯅ ꯍꯦꯟꯖꯥꯡ ꯑꯍꯥꯎꯕ ꯃꯈꯟ ꯃꯈꯟ ꯆꯥꯔꯁꯤ꯫" "ꯍꯣꯏ ꯏꯃꯥ, ꯑꯗꯨꯗꯤ ꯑꯩ ꯉꯁꯤꯒꯤꯗꯤ ꯋꯥꯔꯁꯨ ꯋꯥꯅ ꯈꯥꯡꯂꯒꯦ꯫" "ꯈꯪꯕ꯭ꯔꯕ ꯅꯈꯣꯏ ꯑꯅꯤꯁꯨ? ꯅꯕꯨꯛ ꯊꯣꯛꯀꯤ ꯅꯆꯥ, ꯅꯪꯒꯤ ꯍꯦꯛ ꯅꯆꯦꯃꯛꯄꯨ ꯇꯝꯊꯤꯅ ꯑꯣꯠꯄ ꯉꯝꯕ ꯅꯈꯣꯏꯗꯤ ꯑꯩꯅ ꯃꯐꯝ ꯑꯁꯤꯗ ꯃꯇꯝ ꯈꯔ ꯂꯩꯕ ꯑꯁꯤꯗ ꯈꯔ ꯑꯣꯠꯀꯦꯕ ꯈꯪꯉꯤ꯫ ꯀꯥꯟꯅꯗꯦ, ꯑꯩ ꯇꯨꯝꯁꯤꯟꯅꯔꯒꯦ꯫ ꯍꯣꯔꯦꯟ ꯃꯃꯥ ꯃꯆꯥ ꯑꯅꯤꯁꯤꯅ ꯑꯩꯕꯨ ꯍꯥꯠꯄ ꯆꯪꯉꯛꯅꯕ꯫ ꯉꯁꯤꯗꯤ ꯀꯨꯝꯍꯩꯁꯦ ꯑꯣꯟꯊꯣꯛꯅ ꯅꯨꯡꯉꯥꯏꯔꯅꯤꯗꯀꯣ꯫" "ꯏꯃꯥ, ꯑꯩ ꯉꯁꯤꯗꯤ ꯌꯥꯝ ꯋꯥꯔꯦ꯫ ꯉꯥꯏꯍꯥꯛꯇ ꯇꯨꯝꯂꯨꯈꯤꯒꯦ꯫ ꯑꯗꯨꯒ ꯍꯥꯠꯂꯁꯤ ꯏꯆꯦꯁꯦ꯫ ꯏꯃꯥ, ꯅꯪꯅ ꯍꯦꯛ ꯄꯣꯛꯂꯛꯄꯗꯒꯤ ꯉꯁꯤꯅ ꯑꯍꯥꯟꯕ ꯑꯣꯏꯔꯝꯒꯅꯤꯀꯣ ꯑꯩꯅ ꯏꯃꯨꯡꯒꯤ ꯊꯕꯛ ꯇꯧꯔꯤꯕꯁꯦ꯫ ꯌꯥꯔꯦꯁꯦ ꯏꯃꯥꯒꯤ ꯊꯣꯏꯕꯤ, ꯃꯗꯨꯗ ꯍꯦꯟꯅ ꯈꯟꯖꯤꯜꯂꯨꯔꯅꯨ ꯏꯆꯥꯁꯤꯗꯤ꯫ ꯉꯁꯤꯗꯒꯤꯗꯤ ꯏꯃꯥ ꯏꯆꯥꯒꯤ ꯄꯨꯟꯁꯤꯗ ꯌꯦꯠꯂꯤꯕ ꯃꯍꯥꯛꯁꯦ ꯃꯔꯨ ꯐꯪꯅ ꯃꯨꯊꯠꯈ꯭ꯔꯒꯗꯕꯅꯤ ꯏꯃꯥ ꯏꯆꯥꯅ꯫" "ꯍꯣꯏ ꯏꯃꯥ, ꯑꯗꯨꯗꯤ ꯉꯥꯏꯍꯥꯛ ꯉꯥꯏꯍꯥꯛ ꯑꯩꯈꯣꯏ ꯑꯩꯈꯣꯏꯒꯤ ꯀꯥꯗ ꯄꯣꯊꯥꯅꯔꯨꯔꯁꯤ, ꯑꯗꯨꯒ ꯍꯥꯠꯂꯁꯤꯀꯣ꯫" "ꯍꯣꯏꯅꯦ ꯏꯃꯥꯒꯤ ꯊꯣꯏꯕꯤ ꯅꯪꯕꯣ, ꯉꯁꯥꯏꯗꯒꯤ ꯅꯪꯅ ꯍꯟꯖꯤꯟ ꯍꯟꯖꯤꯟ ꯍꯥꯏꯕꯗ ꯀꯔꯤꯁꯨ ꯈꯪꯂꯝꯗꯕ ꯅꯆꯦ ꯑꯁꯦ ꯈꯪꯈꯤꯕ ꯇꯥꯔꯦ ꯍꯥꯏꯕ꯫" "ꯏꯃꯥ, ꯏꯆꯦꯅ ꯈꯪꯗ꯭ꯔꯤꯉꯩ ꯑꯩ ꯍꯥꯏꯔꯔꯣꯏꯒꯦ꯫ ꯑꯩ ꯇꯨꯝꯕ ꯆꯪꯉꯦꯀꯣ ꯏꯃꯥ꯫" "ꯍꯣꯏ, ꯍꯣꯏ꯫" ꯏꯔꯩꯃ ꯇꯨꯝꯂꯝꯂꯅꯤ ꯍꯥꯏꯕ ꯃꯇꯝ ꯑꯗꯨꯗ ꯃꯃꯥ ꯃꯆꯥꯗꯨ ꯇꯞꯅ ꯃꯈꯣꯡ ꯊꯥꯡꯂꯒ ꯆꯪꯂꯛꯂꯒ ꯏꯔꯩꯃꯒꯤ ꯐꯃꯥꯡ ꯑꯗꯨꯗ ꯂꯦꯞꯂꯝꯃꯤ꯫ ꯏꯉꯦꯂꯩꯅ, "ꯏꯃꯥ, ꯑꯩ ꯃꯈꯧꯔꯤ ꯑꯁꯤ ꯃꯦꯠꯀꯦ꯫ ꯏꯃꯥꯅ ꯃꯈꯣꯡ ꯑꯁꯤ ꯐꯥꯔꯛꯎꯀꯣ꯫" "ꯍꯣꯏ, ꯍꯣꯏ, ꯍꯣꯏ꯫" "ꯏꯌꯥ, ꯈꯪꯕ꯭ꯔꯣ ꯅꯪ ꯉꯁꯤꯗꯤ? ꯃꯦꯠꯈꯥꯏꯔꯒꯦ ꯅꯈꯧꯔꯤ ꯃꯆꯥ ꯑꯁꯦ꯫ ꯑꯦ, ꯏꯃꯥ, ꯏꯆꯦꯁꯦ ꯄꯥꯏꯊꯣꯛꯈ꯭ꯔꯦ꯫ ꯑꯩꯅ ꯃꯈꯧꯔꯤ ꯑꯁꯦ ꯃꯦꯠꯈꯥꯏꯕ ꯅꯪꯗ꯭ꯔꯤꯉꯩ꯫" "ꯀꯔꯤꯅꯣꯅꯦ ꯊꯣꯏꯕꯤ, ꯅꯪꯅ ꯍꯥꯏꯔꯤꯕ ꯋꯥꯗꯨꯕꯣ?" "ꯑꯁꯦꯡꯕꯅꯤ ꯏꯃꯥ, ꯏꯆꯦꯗꯣ ꯑꯩꯅ ꯃꯈꯧꯔꯤꯗꯣ ꯃꯦꯠꯀꯦ ꯍꯥꯏꯗꯨꯅ ꯑꯩꯒꯤ ꯈꯨꯠꯁꯦ ꯍꯦꯛ ꯊꯤꯡꯖꯤꯟꯕꯒ ꯆꯤꯠ ꯂꯤꯊꯣꯛꯂꯒ ꯃꯊꯛꯂꯣꯝꯗ ꯄꯥꯏꯈꯠꯈ꯭ꯔꯦ꯫ ꯑꯃꯨꯛꯇ ꯌꯦꯡꯉꯣ ꯏꯃꯥ꯫" "ꯀꯔꯤꯅꯣꯅꯦ ꯏꯃꯥꯒꯤ ꯊꯣꯏꯕꯤ, ꯅꯪꯅ ꯍꯥꯏꯔꯤꯕꯁꯤꯕꯣ? ꯅꯪ ꯑꯣꯏꯅ ꯌꯦꯡꯉꯨꯗꯅ꯫ ꯏꯃꯥꯁꯨ ꯀꯤꯅꯦ ꯌꯦꯡꯕꯗꯣ꯫ ꯄꯥꯏꯊꯣꯛꯈꯤ ꯍꯥꯏꯔꯤꯕꯗꯨꯅꯤꯅꯦ ꯏꯃꯥꯅ ꯌꯥꯝ ꯀꯤꯔꯤꯁꯦ꯫" "ꯏꯃꯥ, ꯏꯅꯥꯎ, ꯑꯩ ꯌꯨꯝꯒꯤ ꯍꯨꯝꯗꯥꯡ ꯑꯁꯤꯗ ꯇꯣꯡꯂꯒ ꯁꯥꯟꯅꯔꯤꯌꯦ꯫ ꯇꯨ ꯇꯨ, ꯌꯦꯡꯉꯛꯑꯣ ꯇꯨ꯫ ꯍꯥꯠꯀꯦꯁꯨ ꯁꯤꯗ ꯀꯥꯔꯒ ꯍꯥꯠꯂꯨ ꯂꯥꯎꯋꯣ꯫" "ꯏꯃꯥ, ꯀꯤꯌꯦ ꯁꯤꯗꯤ꯫ ꯁꯤꯗꯤ ꯃꯤ ꯅꯠꯇꯤꯌꯦ, ꯚꯨꯠꯅꯦ ꯏꯃꯥ꯫" ꯄꯤꯛꯈ꯭ꯔꯕ ꯃꯃꯥ ꯑꯗꯨꯗ ꯀꯤꯃꯟꯕꯗꯒꯤ ꯈꯪꯀꯣꯟ ꯀꯣꯟꯗꯨꯅ ꯀꯥꯈꯠꯈ꯭ꯔꯦ ꯏꯉꯦꯂꯩꯃꯗꯤ꯫ "ꯍꯩ, ꯀꯔꯤꯅꯣꯅꯦ ꯏꯃꯥꯒꯤ ꯊꯣꯏꯕꯤ, ꯅꯪꯅ ꯇꯧꯔꯤꯕ ꯑꯁꯤꯕꯣ? ꯀꯨꯝꯊꯧꯅꯦꯍꯦ ꯑꯩꯉꯣꯟꯗꯒꯤ꯫ ꯑꯩꯁꯨ ꯀꯥ ꯑꯁꯤꯗꯒꯤ ꯑꯃꯨꯛꯇ ꯆꯦꯟꯊꯣꯛꯀꯦ꯫" "ꯏꯃꯥ, ꯏꯅꯥꯎ, ꯀꯤꯔꯕ꯭ꯔꯣ ꯅꯈꯣꯏ ꯑꯅꯤꯕꯣ? ꯌꯨꯝꯒꯤ ꯍꯨꯝꯗꯥꯡ ꯑꯁꯤꯗ ꯌꯦꯡꯈꯠꯂꯛꯄꯗꯣ "ꯑꯩ ꯀꯔꯤꯁꯨ ꯇꯧꯔꯣꯏꯌꯦ ꯅꯈꯣꯏ ꯑꯅꯤꯗ꯫" "ꯏꯃꯥ, ꯑꯃꯨꯛꯀꯁꯨ ꯋꯥ ꯉꯥꯡꯂꯛꯑꯦ꯫" "ꯍꯩ, ꯏꯃꯥꯒꯤ ꯊꯣꯏꯕꯤ, ꯅꯪꯕꯨ ꯑꯃꯨꯛꯇ ꯀꯨꯝꯊꯧꯅꯦ ꯏꯃꯥꯗꯒꯤ꯫ ꯃꯁꯤꯗꯤ ꯍꯦꯛꯇ ꯂꯪꯊꯕ꯫ ꯑꯌꯣ ꯏꯃꯥ, ꯁꯤꯔꯦ꯫ ꯈ꯭ꯋꯥꯡ ꯇꯦꯛꯑꯦ ꯏꯃꯥ꯫" ꯇꯥꯃꯨ ꯃꯆꯥꯅꯨꯄꯤ ꯏꯉꯦꯂꯩꯕꯨ ꯂꯪꯊꯣꯛꯂꯝꯂꯒ ꯀꯟꯅ ꯆꯦꯟꯊꯣꯔꯛꯏ ꯏꯔꯩꯃꯒꯤ ꯀꯥꯗꯒꯤ꯫ ꯀꯤꯕꯅ ꯍꯦꯟꯃꯟꯕꯅ ꯏꯉꯦꯂꯩ ꯃꯥꯁꯨ ꯁꯤꯠ ꯁꯤꯠꯇꯨꯅ ꯊꯣꯛꯂꯛꯏ ꯃꯆꯦꯒꯤ ꯀꯥꯗꯒꯤ꯫ "ꯉꯁꯤꯗꯤ ꯀꯌꯥꯗ ꯅꯨꯡꯉꯥꯏꯔꯕꯅꯣ ꯑꯩꯁꯦ꯫ ꯑꯩ ꯆꯠꯂꯒꯦ ꯉꯁꯤꯗꯒꯤ ꯑꯩꯒꯤ ꯀꯣꯅꯨꯡꯗ꯫" ꯀꯔꯤꯅꯣ ꯉꯁꯤ ꯏꯆꯦꯅ ꯅꯣꯛꯄ ꯑꯁꯤꯗ ꯅꯨꯄꯥꯒꯤ ꯃꯈꯣꯟ ꯑꯁꯨꯛ ꯌꯥꯝꯅ ꯃꯥꯜꯂꯤꯕ? ꯃꯁꯤꯗꯤ ꯏꯆꯦ ꯅꯠꯇ꯭ꯔꯦ, ꯚꯨꯠꯅꯤ, ꯚꯨꯠꯅꯤꯀꯣ꯫ ꯇꯨꯝꯃꯨ ꯌꯥꯗ꯭ꯔꯣ ꯏꯅꯥꯎ? ꯀꯔꯤꯒꯤꯅꯣ ꯅꯆꯦ ꯑꯩꯍꯥꯛꯄꯨ ꯀꯤꯅ ꯁꯣꯟꯗꯨꯅ ꯂꯩꯔꯤꯕ ꯑꯗꯨꯕꯣ? ꯏꯉꯦꯂꯩ ꯃꯥꯒꯤ ꯇꯨꯝꯐꯝ ꯃꯌꯥꯒꯤ ꯊꯣꯡꯅꯥꯎ ꯑꯗꯨꯗ ꯍꯧꯅ ꯋꯥ ꯉꯥꯡꯁꯤꯜꯂꯛꯄ ꯑꯗꯨꯗ ꯄꯥꯈꯠꯇꯨꯅ ꯋꯥꯟꯊꯔꯝꯃꯤ꯫ ꯍꯌꯨꯝ ꯁꯤꯗꯕ, ꯁꯤꯔꯝꯅꯤꯗ ꯑꯩꯕꯣ꯫ ꯉꯁꯤꯗꯤ ꯀꯔꯤꯅꯣ ꯃꯥꯒꯤ ꯏꯔꯩꯃ ꯍꯥꯏꯕꯤ ꯑꯁꯤꯅ ꯇꯧꯔꯤꯕ ꯀꯨꯝꯍꯩ ꯑꯁꯤꯕꯣ? ꯑꯩꯗꯤ ꯉꯛꯄꯅ ꯂꯣꯏꯔꯦ꯫ ꯏꯃꯥ, ꯇꯨꯝꯗ꯭ꯔꯤꯕ꯭ꯔꯣ? ꯑꯩꯗꯤ ꯇꯨꯝꯕ ꯀꯨꯏꯔꯦ꯫ ꯉꯁꯥꯏꯗꯒꯤ ꯇꯨꯝꯗ꯭ꯔꯤꯕ꯭ꯔꯣ ꯏꯃꯥꯕꯣ? ꯏꯃꯥ! ꯈꯨꯗꯛꯇ ꯇꯥꯃꯨ ꯃꯥꯁꯨ ꯀꯥꯡꯊꯣꯜꯗꯒꯤ ꯅꯥꯟꯊꯗꯨꯅ ꯈꯨꯗꯛꯇ ꯋꯥꯟꯊꯔꯝꯃꯤ꯫ ꯏꯔꯩꯃ ꯃꯥꯗꯤ ꯉꯥꯏꯍꯥꯛ ꯃꯐꯝ ꯑꯗꯨꯗ ꯅꯣꯛꯂꯝꯂꯒ ꯑꯗꯨꯃꯛ ꯃꯥꯡꯈꯤꯔꯝꯃꯤ꯫ ꯑꯌꯨꯛ ꯑꯉꯟꯕꯗꯣ ꯈꯨꯟꯖꯥ ꯃꯌꯥꯝꯗꯨ ꯇꯥꯃꯨꯒꯤ ꯃꯌꯨꯝꯗ ꯊꯣꯝꯖꯤꯟꯅꯔꯛꯂꯝꯃꯤ꯫ ꯇꯥꯃꯨ ꯈꯨꯟꯖꯥ ꯃꯌꯥꯝꯅ ꯉꯁꯤ ꯃꯥꯒꯤ ꯃꯌꯨꯝꯗ ꯊꯣꯝꯖꯤꯜꯂꯛꯄ ꯑꯗꯨꯗ ꯉꯛꯄ ꯐꯥꯎꯔꯝꯃꯤ꯫ ꯈꯨꯟꯖꯥꯁꯤꯡ, ꯀꯩꯗꯧꯕ ꯌꯥꯎꯔꯕꯒꯦ ꯉꯁꯤ ꯑꯩꯒꯤ ꯌꯨꯝꯁꯤꯗ ꯃꯌꯥꯝ ꯍꯧꯅꯗꯨꯅ ꯂꯥꯛꯄꯤꯔꯤꯕ ꯑꯁꯤꯕꯣ? ꯈꯨꯟꯖꯥ ꯃꯌꯥꯝꯒꯤ ꯃꯔꯛꯇꯒꯤ ꯑꯍꯜ ꯅꯨꯄꯤ ꯑꯃꯅ ꯍꯥꯏꯔꯛꯂꯝꯃꯤ꯫ ꯍꯩ, ꯇꯥꯃꯨ ꯍꯥꯏꯕꯤ ꯐꯠꯇꯕꯤ, ꯅꯕꯨꯛ ꯊꯣꯛꯀꯤ ꯅꯆꯥꯕꯨ ꯃꯁꯛ ꯊꯤ ꯍꯥꯏꯗꯨꯅ ꯇꯥꯊꯤ ꯇꯥꯑꯣꯏꯅ ꯇꯧꯕ ꯉꯝꯕꯤ꯫ ꯅꯪ ꯂꯩꯔꯝꯕꯅ ꯉꯁꯤꯒꯤ ꯃꯥꯂꯦꯝ ꯑꯁꯦ ꯂꯨꯝꯂꯕꯅꯤꯅꯦ, ꯂꯨꯝꯂꯕ꯫ ꯍꯦꯔꯥ ꯏꯅꯦ, ꯀꯔꯤꯅꯣ ꯏꯅꯦꯅ ꯃꯊꯣꯡ ꯃꯔꯝ ꯈꯪꯗꯅ ꯉꯥꯡꯕꯤꯔꯤꯕ ꯋꯥ ꯃꯌꯥꯝ ꯑꯗꯨꯕꯣ? ꯑꯩꯅ ꯀꯩꯗꯧꯈꯤꯕ ꯌꯥꯎꯔꯕꯒꯦ? ꯈꯨꯟꯖꯥ ꯑꯃꯅ ꯑꯃꯨꯛ ꯍꯥꯏꯔꯛꯂꯝꯃꯤ꯫ ꯅꯪꯅ ꯇꯥꯊꯤ ꯇꯥꯑꯣꯏꯅ ꯇꯧꯕ ꯍꯦꯟꯃꯟꯗꯅ ꯑꯉꯥꯡꯗꯣ ꯈꯥꯡꯕ ꯉꯝꯗ꯭ꯔ ꯃꯥꯜꯂꯦ꯫ ꯉꯔꯥꯡ ꯑꯍꯤꯡ ꯑꯩꯒꯤ ꯌꯨꯝꯒꯤ ꯃꯅꯤꯡ ꯇꯨꯔꯦꯜ ꯃꯄꯥꯜ ꯑꯗꯨꯒꯤ ꯑꯩꯒꯤ ꯅꯨꯄꯥꯅ ꯄꯥꯝꯅ ꯊꯥꯖꯈꯤꯕ ꯍꯩꯅꯧ ꯄꯥꯝꯕꯤ ꯑꯗꯨꯗ ꯊꯧꯔꯤ ꯌꯥꯟꯗꯨꯅ ꯁꯤꯔꯝꯂꯦ꯫ ꯀꯔꯤꯅꯣꯅꯦ ꯍꯥꯏꯔꯤꯕ ꯋꯥꯁꯤꯕꯨ ꯏꯅꯦ? ꯑꯩꯕꯨ ꯃꯪꯂ ꯇꯥꯏꯕꯪꯂꯅꯦ? ꯉꯔꯥꯡꯗ ꯅꯠꯇ꯭ꯔꯣ ꯃꯍꯥꯛꯅ ꯏꯃꯥ ꯏꯆꯥꯗ ꯇꯝꯅꯕ ꯌꯥꯕ ꯇꯝꯅꯈ꯭ꯔꯤꯕ ꯑꯗꯨꯕꯨ? ꯃꯃꯥ ꯃꯆꯥꯅ ꯉꯔꯥꯡ ꯊꯣꯛꯈꯤꯕ ꯄꯨꯝꯕ ꯋꯥꯔꯤ ꯂꯤꯔꯕꯁꯨ ꯈꯨꯟꯖꯥꯁꯤꯡ ꯑꯗꯨꯅ ꯊꯥꯖꯧ ꯍꯥꯏꯕ ꯌꯥꯔꯝꯗꯦ꯫ ꯈꯨꯟꯖꯥ ꯃꯌꯥꯝꯅ ꯈꯨꯗꯛ ꯑꯗꯨꯗ ꯑꯄꯨꯟꯕ ꯋꯥꯔꯦꯞ ꯂꯧꯗꯨꯅ ꯍꯥꯏꯔꯝꯃꯤ ꯇꯥꯃꯨ ꯃꯃꯥ ꯃꯆꯥꯗ, "ꯍꯩ ꯇꯥꯃꯨ, ꯅꯈꯣꯏ ꯅꯃꯥ ꯅꯆꯥꯅ ꯍꯥꯠꯄꯒ ꯆꯞ ꯃꯥꯟꯅꯔꯕꯅꯤ ꯏꯔꯩꯃꯗꯣ꯫ ꯑꯩꯈꯣꯏꯁꯨ ꯂꯣꯏꯅ ꯈꯪꯂꯤꯕꯅꯤ ꯅꯈꯣꯏ ꯅꯃꯥ ꯅꯆꯥꯅ ꯏꯔꯩꯃꯕꯨ ꯀꯌꯥꯝ ꯑꯣꯠꯄꯤ ꯅꯩꯕꯤ ꯍꯥꯏꯕ꯫ ꯑꯉꯥꯡꯗꯣ ꯅꯈꯣꯏꯅ ꯑꯣꯠꯄꯤꯔꯤꯕ ꯃꯌꯥꯝꯗꯣ ꯈꯥꯡꯕ ꯉꯝꯗꯗꯨꯅ ꯁꯤꯈ꯭ꯔꯤꯕꯅꯤ꯫ ꯑꯗꯨꯅ ꯈꯨꯟꯖꯥꯁꯤꯡ ꯑꯁꯤꯒꯤ ꯋꯥꯔꯦꯞꯁꯦ ꯃꯨꯟꯅ ꯇꯥꯎ꯫ ꯑꯩꯈꯣꯏ ꯃꯌꯥꯝ ꯃꯔꯛꯇꯒꯤ ꯃꯈꯣꯜ ꯌꯥꯝꯅ ꯍꯧꯕ ꯑꯉꯥꯡ ꯅꯨꯄꯥ ꯃꯆꯥꯗꯣ ꯊꯣꯛꯂꯛꯎ꯫ ꯑꯗꯨꯒ ꯈꯨꯟꯖꯥꯁꯤꯡꯅ ꯋꯥꯔꯦꯞꯅꯈꯤꯕ ꯋꯥꯗꯣ ꯃꯤꯍꯥꯠꯄꯤ ꯃꯃꯥ ꯃꯆꯥ ꯑꯅꯤꯁꯤꯗ ꯇꯥꯍꯜꯂꯨ꯫" "ꯍꯣꯏ, ꯍꯣꯏ, ꯑꯕꯣꯛ, ꯅꯁꯨ ꯍꯥꯏꯖꯒꯦ꯫ ꯈꯨꯟꯖꯥꯁꯤꯡꯅ ꯋꯥꯔꯦꯞꯅꯈꯤꯕ ꯋꯥꯐꯝ ꯑꯗꯨꯗꯤ ꯃꯤ ꯍꯥꯠꯂꯨꯔꯕ ꯈꯨꯟꯖꯥ ꯑꯃꯠꯇ ꯈꯨꯟ ꯑꯁꯤꯗ ꯂꯩꯕ ꯌꯥꯔꯣꯏ ꯍꯥꯏꯗꯨꯅ ꯏꯄꯥ ꯏꯄꯨ ꯍꯥꯛꯇꯛꯇꯒꯤ ꯂꯩꯔꯛꯄꯅ ꯏꯅꯦꯒ ꯅꯆꯥꯅꯨꯄꯤꯒꯁꯨ ꯆꯩꯔꯥꯛ ꯐꯪꯕ ꯇꯥꯕꯅꯤ꯫ ꯑꯗꯨꯅ ꯅꯈꯣꯏꯅ ꯑꯣꯠꯄꯤꯕꯗꯒꯤ ꯁꯤꯈ꯭ꯔꯕ ꯏꯔꯩ ꯃꯃꯥꯅꯁꯨ ꯄꯦꯟꯖꯅꯅꯕ ꯂꯩꯀꯥꯏ ꯑꯁꯤꯗꯒꯤ ꯅꯈꯣꯏ ꯑꯅꯤꯕꯨ ꯇꯥꯟꯊꯣꯛꯂꯒꯅꯤ ꯉꯁꯤꯗꯒꯤ꯫ ꯅꯈꯣꯏꯅ ꯂꯩꯔꯝꯕ ꯌꯨꯝꯐꯝ ꯑꯁꯤꯅ ꯈꯨꯟꯖꯥ ꯃꯌꯥꯝ ꯄꯨꯜꯂꯒ ꯏꯔꯩꯃꯒꯤ ꯊꯋꯥꯏ ꯌꯥꯎꯗ꯭ꯔꯕ ꯍꯛꯆꯥꯡ ꯑꯁꯤꯕꯨ ꯂꯩꯔꯣꯟ ꯆꯟꯕꯤꯔꯒꯅꯤ꯫ ꯑꯗꯨꯒ ꯃꯐꯝ ꯑꯁꯤꯗꯤ ꯂꯩꯁꯨ ꯉꯥꯛꯇ ꯊꯥꯔꯒꯅꯤ, ꯏꯔꯩꯃꯒꯤ ꯊꯋꯥꯏꯅ ꯁꯥꯟꯇꯤ ꯐꯪꯅꯅꯕ꯫" ꯈꯨꯟꯖꯥ ꯅꯨꯄꯤ ꯑꯃꯅ, "ꯏꯅꯥꯎ ꯇꯥꯃꯣ, ꯏꯅꯥꯎꯗꯤ ꯅꯆꯥꯅꯨꯄꯤ ꯃꯁꯛ ꯐꯖꯕꯤ ꯄꯣꯛꯄꯅꯤꯅ ꯈꯨꯟ ꯑꯁꯤ ꯊꯥꯗꯣꯛꯂꯒ ꯆꯠꯄ ꯇꯥꯔꯦꯀꯣ꯫ ꯆꯠꯂꯣ, ꯆꯠꯂꯣ ꯍꯧꯖꯤꯛꯃꯛ꯫ ꯈꯨꯟꯖꯥ ꯑꯩꯈꯣꯏ ꯃꯌꯥꯝꯒꯤ ꯃꯥꯡꯗ ꯅꯃꯥ ꯅꯆꯥ ꯆꯠꯈ꯭ꯔꯣ꯫" ꯈꯨꯟꯒꯤ ꯆꯠꯅꯕꯤ ꯑꯣꯏꯕꯅ ꯇꯥꯃꯨ ꯑꯃꯗꯤ ꯏꯉꯦꯂꯩ ꯃꯈꯣꯏꯒꯤ ꯃꯔꯨ ꯑꯣꯏꯕ ꯄꯣꯠꯂꯝꯈꯛ ꯌꯣꯝꯁꯤꯜꯂꯗꯨꯅ ꯈꯨꯟ ꯑꯗꯨ ꯊꯥꯗꯣꯛꯂꯝꯃꯤ꯫ ꯈꯨꯟꯖꯥꯁꯤꯡ ꯑꯗꯨ ꯁꯣꯟꯅꯍꯧꯏ ꯃꯃꯥ ꯃꯆꯥ ꯑꯗꯨꯒꯤ ꯃꯤ ꯎꯁꯤꯠꯇꯕ ꯃꯥꯟꯕ ꯃꯇꯧ ꯑꯗꯨꯗ꯫ ꯈꯨꯟꯖꯥ ꯑꯃꯅ, "ꯌꯦꯡꯉꯨꯅꯦ, ꯃꯥꯒꯤ ꯇꯥꯃꯨ ꯍꯥꯏꯕꯤ ꯅꯨꯄꯤ ꯑꯁꯤꯒꯤ ꯃꯃꯥ ꯃꯆꯥꯁꯦ ꯑꯩꯈꯣꯏꯗꯒ ꯂꯥꯜꯂꯦ ꯈꯣꯠꯂꯦ ꯑꯃꯠꯇꯒ ꯍꯥꯏꯔꯝꯗꯈꯩ ꯄ꯭ꯔꯞ ꯄ꯭ꯔꯞ ꯆꯠꯈ꯭ꯔꯤꯕ ꯑꯁꯦ꯫" ꯈꯨꯟꯖꯥ ꯑꯃꯅ ꯑꯃꯨꯛ, "ꯍꯣꯏꯅꯦꯍꯦ, ꯃꯉꯛꯇꯤ ꯈꯔ ꯑꯗꯨꯝ ꯀꯟꯕꯅꯤ ꯃꯥꯒꯤ ꯇꯥꯃꯨ ꯍꯥꯏꯕꯤ ꯑꯁꯤꯒꯤ ꯃꯃꯥ ꯃꯆꯥꯁꯦ꯫" ꯈꯨꯟ ꯑꯗꯨꯒꯤ ꯍꯅꯨꯕꯤ ꯑꯗꯨꯅ ꯆꯩꯔꯛꯏ, "ꯑꯉꯥꯡꯁꯥ, ꯈꯨꯟ ꯑꯁꯤꯗꯒꯤ ꯆꯠꯈ꯭ꯔꯕ ꯃꯤꯒꯤ ꯃꯔꯝꯗ ꯀꯣꯊꯗꯨꯅ ꯋꯥ ꯉꯥꯡꯂꯅꯨ, ꯇꯥꯅꯤꯡꯗꯦꯀꯣ ꯑꯕꯣꯛ꯫" "ꯍꯣꯏ ꯑꯕꯣꯛ, ꯉꯥꯡꯂꯔꯣꯏꯒꯦ꯫ ꯃꯁꯛꯁꯦ ꯌꯥꯝꯅ ꯅꯨꯡꯁꯤꯗꯕꯒꯤ ꯋꯥꯅꯤꯗ ꯑꯕꯣꯛ꯫" ꯇꯥꯃꯨ ꯑꯃꯗꯤ ꯏꯉꯦꯂꯩ ꯑꯋꯥꯡ ꯄꯥꯡꯅ ꯑꯁꯨꯝ ꯂꯥꯛꯂꯝꯃꯤ ꯃꯈꯣꯏꯅ ꯂꯩꯔꯝꯕ ꯈꯨꯟ ꯑꯗꯨꯒꯤ ꯇꯨꯔꯦꯜ ꯃꯄꯥꯟꯗ ꯂꯩꯔꯤꯕ ꯂꯝꯕꯤ ꯃꯆꯥ ꯑꯗꯨꯗ꯫ ꯐꯅ ꯁꯥꯡꯅ ꯂꯥꯛꯂꯕ ꯀꯥꯟꯗ ꯏꯁꯤꯡ ꯌꯥꯝꯅ ꯈꯧꯔꯥꯡꯂꯛꯂꯝꯃꯤ ꯃꯈꯣꯏ ꯑꯅꯤꯃꯛ꯫ "ꯏꯃꯥ, ꯑꯩ ꯌꯥꯝꯅ ꯋꯥꯔꯦ꯫ ꯏꯁꯤꯡ ꯈꯧꯔꯥꯡꯕꯅ ꯈꯣꯡ ꯑꯁꯤꯁꯨ ꯊꯥꯡꯗꯨꯅ ꯆꯠꯄ ꯉꯝꯗ꯭ꯔꯦ꯫" "ꯏꯃꯥꯒꯤ ꯊꯣꯏꯕꯤ, ꯏꯃꯥꯁꯨ ꯈꯣꯡ ꯊꯥꯡꯕ ꯉꯝꯁꯤꯜꯂꯛꯇ꯭ꯔꯦ꯫ ꯏꯁꯤꯡ ꯈꯧꯔꯥꯡꯕꯅꯁꯨ ꯂꯣꯏꯔꯦ꯫ ꯃꯐꯝ ꯑꯁ꯭ꯋꯥꯏ ꯑꯅꯛꯄꯗ ꯏꯁꯤꯡ ꯂꯩꯕ ꯎꯕ꯭ꯔꯥ ꯌꯦꯡꯉꯨ꯫" "ꯏꯃꯥ, ꯏꯁꯤꯡꯗꯤ ꯑꯩꯈꯣꯏ ꯑꯅꯤꯅ ꯆꯠꯂꯤꯕ ꯂꯝꯕꯤ ꯑꯁꯤꯒꯤ ꯅꯥꯀꯜ ꯑꯣꯏꯔꯞꯅ ꯇꯨꯔꯦꯜ ꯑꯃ ꯆꯦꯜꯂꯤꯕꯁꯤꯗꯤ ꯎꯗ꯭ꯔꯕꯣ ꯏꯃꯥ ꯅꯪꯕꯣ? ꯅꯃꯤꯠꯇꯨꯕꯨ ꯇꯥꯡꯂꯕ꯭ꯔꯣ? ꯉꯔꯥꯡꯁꯨ ꯆꯥꯛꯀ ꯆꯥꯗꯕꯒ ꯋꯥꯕꯅ ꯂꯣꯏꯔꯦ ꯏꯁꯥꯁꯦ꯫ ꯑꯗꯨꯅ ꯃꯤꯠꯀꯁꯦ ꯄꯥꯡꯕ ꯉꯝꯗ꯭ꯔꯦ ꯏꯃꯥꯁꯦ꯫" "ꯏꯃꯥꯗ ꯅꯠꯇꯦ, ꯉꯔꯥꯡ ꯆꯥꯛ ꯆꯥꯗ꯭ꯔꯤꯗꯣ ꯑꯩꯁꯨ ꯅꯠꯇ꯭ꯔꯣ? ꯑꯗꯨꯒ ꯀꯔꯤꯒꯤꯅꯣ ꯏꯃꯥꯅ ꯑꯗꯨꯛ ꯌꯥꯝꯅ ꯋꯥꯁꯤꯟꯅꯔꯤꯕ ꯑꯗꯨꯕꯣ? ꯐꯠꯇꯕꯗꯤ ꯑꯩꯉꯣꯟꯗꯒꯤ ꯍꯦꯟꯅ ꯐꯠꯇ꯭ꯔꯒ ꯏꯃꯥ ꯅꯪꯁꯤꯗꯤ꯫ ꯍꯩ, ꯆꯥꯛ ꯆꯥꯕꯁꯨ ꯅꯪꯅ ꯃꯌꯥꯝ ꯍꯦꯜꯂꯤꯗꯨꯗꯤ ꯑꯩꯉꯣꯟꯗꯒꯤꯗꯤ꯫ ꯅꯪꯗꯤ ꯅꯍꯥ ꯑꯣꯏꯔꯤ, ꯑꯩꯗꯤ ꯍꯅꯨꯔꯤꯁꯦ ꯎꯗ꯭ꯔꯣ ꯅꯪꯁꯨ? ꯌꯥꯔꯦꯁꯦ ꯏꯃꯥ, ꯂꯥꯛꯑꯣ, ꯑꯩ ꯁꯝꯕꯤꯔꯒꯦ꯫ ꯑꯗꯨꯒ ꯇꯨꯔꯦꯜ ꯑꯁꯤꯗ ꯀꯨꯝꯂꯒ ꯏꯁꯤꯡꯁꯦ ꯄꯨꯛꯄꯦꯟꯈꯩ ꯊꯛꯂꯒ ꯑꯃꯨꯛ ꯆꯠꯂꯁꯤ꯫ ꯄꯣꯠꯌꯣꯝ ꯑꯁꯤꯗꯤ ꯁ꯭ꯋꯥꯏꯗ ꯂꯪꯊꯣꯛꯂꯝꯂꯒꯦ, ꯌꯥꯝ ꯋꯥꯏ꯫" "ꯍꯣꯏ, ꯍꯣꯏ, ꯂꯥꯛꯑꯣ, ꯂꯥꯛꯑꯣ꯫ ꯍꯩ, ꯑꯗꯨꯒꯅꯦ, ꯇꯞꯅ ꯐꯖꯅ ꯁꯝꯃꯨꯀꯣ꯫ ꯉꯔꯥꯡ ꯆꯥꯛ ꯆꯥꯗꯕꯒꯤ ꯏꯁꯥꯁꯦ ꯊꯛ ꯊꯛ ꯅꯤꯛꯏ꯫" "ꯍꯣꯏꯍꯦ, ꯑꯩꯁꯨ ꯈꯪꯉꯤ, ꯀꯩꯗꯧꯔꯒꯦ? ꯏꯃꯥ ꯅꯪꯁꯦ ꯌꯥꯝ ꯇꯥꯛꯀꯜꯂꯤꯁꯦ ꯀꯃꯥꯏꯅ ꯇꯧꯔꯤꯅꯣ ꯈꯪꯗꯦ꯫ ꯑꯩꯗꯤ ꯋꯥꯒ ꯋꯥꯕꯒ ꯈꯣꯏꯗꯧꯁꯦ ꯁꯥꯎꯅꯤꯡꯉꯤꯀꯣ꯫" ꯍꯤꯌꯥꯡꯉꯝꯕ ꯑꯃꯗꯤ ꯏꯔꯩꯃ ꯃꯈꯣꯏꯒꯤ ꯃꯅꯥꯏ ꯂꯤꯟ ꯈꯔꯒ ꯇꯨꯔꯦꯜ ꯑꯗꯨꯗ ꯁꯥꯟꯅꯗꯨꯅ ꯂꯩꯔꯤꯉꯩ, ꯇꯥꯃꯨ ꯃꯃꯥ ꯃꯆꯥꯅ ꯇꯨꯔꯦꯜꯗ ꯏꯁꯤꯡ ꯊꯛꯄꯒꯤ ꯀꯨꯝꯂꯛꯄꯗꯨ ꯎꯕꯗ ꯍꯥꯏꯔꯛꯏ ꯍꯤꯌꯥꯡꯉꯝꯕꯅ, "ꯏꯁꯥꯅꯧ ꯏꯔꯩꯃ, ꯅꯍꯥꯛꯅ ꯇꯥꯏꯕꯪ ꯃꯤꯑꯣꯏꯕ ꯑꯣꯏꯔꯤꯉꯩ ꯃꯇꯝꯗ ꯅꯪꯕꯨ ꯇꯥꯊꯤ ꯇꯥꯑꯣꯏꯅ ꯇꯧꯔꯛꯈꯤꯕ ꯅꯪꯒꯤ ꯑꯄꯣꯛꯄꯤ ꯏꯃꯥꯒ ꯅꯪꯒꯤ ꯏꯅꯥꯎꯒꯁꯦ ꯉꯁꯤꯗꯤ ꯏꯁꯤꯡ ꯊꯛꯄ ꯀꯨꯝꯂꯛꯂꯤ ꯇꯨꯔꯦꯜ ꯑꯁꯤꯗ꯫ ꯉꯁꯤ ꯀꯣꯔꯧꯅꯨꯡꯗꯤ ꯅꯪꯒꯤ ꯃꯇꯝ ꯑꯃꯨꯛ ꯌꯧꯔꯛꯂꯤ꯫ ꯑꯗꯨꯅ ꯃꯈꯣꯏ ꯑꯅꯤꯕꯨ ꯑꯋꯥꯕ ꯑꯃꯨꯛ ꯄꯤꯔꯣꯗꯣ꯫" "ꯏꯁꯥꯕꯤ, ꯅꯅꯥꯎ ꯑꯣꯏꯕꯤ ꯑꯩꯗꯤ ꯑꯩꯕꯨ ꯄꯣꯛꯄꯤ ꯏꯃꯥꯒ ꯏꯅꯥꯎꯒꯗ ꯑꯋꯥꯕ ꯄꯤꯅꯤꯡꯗꯦꯗꯣ꯫ ꯃꯈꯣꯏꯅ ꯐꯠꯇꯦ ꯍꯥꯏꯗꯨꯅ ꯑꯩꯁꯨ ꯐꯠꯇꯕ ꯊꯕꯛ ꯇꯧꯖꯅꯤꯡꯗꯤꯌꯦ ꯏꯁꯥꯕꯤ꯫" "ꯏꯁꯥꯅꯧ, ꯅꯍꯥꯛ ꯑꯁꯦ ꯏꯁꯤꯡꯒꯤ ꯂꯥꯏꯔꯦꯝꯕꯤ ꯍꯥꯏꯕꯗꯨ ꯑꯣꯏꯔꯕꯅꯤ꯫ ꯑꯗꯨꯅ ꯃꯈꯣꯏꯅ ꯏꯁꯤꯡ ꯑꯁꯤ ꯍꯦꯛ ꯊꯛꯀꯦ ꯇꯧꯕꯒ ꯂꯩꯀꯪ ꯑꯣꯜꯍꯟꯒꯗꯕꯅꯤ꯫ ꯃꯁꯦ ꯅꯤꯡꯊꯧ ꯑꯩꯒꯤ ꯌꯥꯊꯪꯅꯤ꯫" "ꯏꯁꯥꯕꯤ, ꯅꯅꯥꯎ ꯈꯪꯖꯔꯦ꯫ ꯏꯃꯥ, ꯏꯁꯤꯡꯁꯦ ꯊꯛꯂꯁꯤ꯫ ꯏꯁꯤꯡ ꯑꯁꯤꯒꯤ ꯃꯁꯛꯁꯦ ꯎꯕꯗ ꯍꯦꯟꯅ ꯑꯔꯥꯝ ꯈꯧꯔꯥꯡꯕ ꯄꯣꯛꯍꯜꯂꯦ ꯑꯩꯗꯤ꯫" "ꯑꯩꯁꯨꯅꯤ ꯊꯣꯏꯕꯤ, ꯏꯁꯤꯡꯁꯦ ꯌꯥꯝꯅ ꯍꯥꯎꯒꯗꯕ ꯃꯥꯜꯂꯤ꯫" ꯑꯁꯤ ꯍꯥꯏꯗꯨꯅ ꯇꯥꯃꯨ ꯑꯃꯗꯤ ꯏꯉꯦꯂꯩ ꯇꯨꯔꯦꯜꯒꯤ ꯏꯁꯤꯡꯗꯨ ꯊꯛꯀꯦ ꯍꯦꯛ ꯇꯧꯕꯒ, ꯃꯈꯣꯏꯅ ꯏꯁꯤꯡ ꯊꯛꯀꯦ ꯇꯧꯔꯤꯕ ꯖꯒꯥ ꯑꯗꯨꯗꯤ ꯂꯩꯀ꯭ꯔꯛ ꯆꯠꯄ ꯃꯈꯩ ꯀꯪꯈꯤꯔꯝꯃꯤ꯫ "ꯏꯃꯥ, ꯀꯔꯤꯅꯣ? ꯇꯨꯔꯦꯜꯒꯤ ꯏꯁꯤꯡ ꯑꯁꯦ ꯑꯩꯈꯣꯏ ꯑꯅꯤꯅ ꯊꯛꯀꯦ ꯇꯧꯔꯤꯕ ꯃꯐꯝ ꯑꯁꯤꯈꯛꯇ ꯂꯩꯀ꯭ꯔꯛ ꯆꯠꯄ ꯃꯈꯩ ꯀꯪꯈ꯭ꯔꯤꯕ ꯑꯁꯤꯕꯨ? ꯀꯔꯤꯅꯣ ꯉꯁꯤ ꯇꯧꯔꯤꯕ ꯃꯇꯧ ꯑꯁꯤꯕꯨ, ꯏꯃꯥꯒꯤ ꯊꯣꯏꯕꯤ? ꯏꯃꯥ, ꯌꯦꯡꯉꯨ ꯇꯨ, ꯂꯩꯀ꯭ꯔꯛ ꯆꯠꯄ ꯂꯩꯉꯣꯏꯒꯤ ꯂꯩꯃꯥꯏ ꯑꯁꯤꯗ ꯏꯆꯦꯒꯤ ꯑꯊꯤꯕ ꯃꯁꯛꯇꯨ ꯎꯔꯛꯏ꯫ ꯍꯣꯏꯅꯦ, ꯎꯔꯛꯑꯦꯅꯦ ꯊꯣꯏꯕꯤ ꯏꯃꯥꯁꯨ꯫ ꯃꯁꯤꯒꯤ ꯅꯨꯄꯤ ꯑꯁꯤꯅ ꯁꯤꯈ꯭ꯔꯕ ꯐꯥꯎꯕ ꯏꯃꯥ ꯏꯆꯥꯗꯤ ꯌꯦꯠꯄꯁꯦ ꯌꯦꯠꯂꯤꯗꯀꯣ꯫ ꯆꯠꯂꯣ, ꯑꯁꯣꯝ ꯅꯥꯀꯟꯒꯤ ꯏꯁꯤꯡ ꯂꯩꯔꯤꯕ ꯑꯁꯣꯝꯗ ꯑꯃꯨꯛ ꯏꯃꯥꯒꯤ ꯊꯣꯏꯕꯤ꯫ ꯍꯣꯏ ꯏꯃꯥ꯫ ꯏꯃꯥ, ꯁꯤꯗꯁꯨ ꯏꯁꯤꯡꯁꯦ ꯀꯪꯈ꯭ꯔꯦ꯫ ꯀꯃꯥꯏ ꯇꯧꯗꯣꯏꯅꯣ? ꯏꯁꯤꯡꯁꯨ ꯈꯧꯔꯥꯡꯕꯅ ꯂꯣꯏꯔꯦ ꯑꯩꯗꯤ꯫ ꯏꯔꯩꯃꯅ ꯃꯃꯥꯒ ꯃꯅꯥꯎꯅꯨꯄꯤ ꯑꯅꯤꯒꯕꯨ ꯂꯥꯛꯅꯕ ꯌꯥꯕ ꯂꯥꯛꯅꯔꯝꯃꯤ꯫ ꯏꯁꯤꯡ ꯂꯩꯔꯤꯕ ꯇꯨꯔꯦꯜꯗꯨ ꯂꯩꯀ꯭ꯔꯛ ꯑꯃꯨꯛ ꯆꯠꯍꯟ, ꯑꯃꯨꯛ ꯏꯁꯤꯡ ꯂꯩꯍꯟ ꯇꯧꯗꯨꯅ꯫ ꯑꯗꯨꯝꯅ ꯑꯗꯨꯝ ꯇꯧꯕ ꯑꯗꯨꯗ ꯇꯥꯃꯨ ꯑꯃꯗꯤ ꯏꯉꯦꯂꯩꯗꯤ ꯀꯣꯏꯆꯦꯟ ꯆꯦꯟꯕꯒꯤ ꯋꯥꯕꯅ ꯃꯁꯥꯗꯣ ꯆꯠꯄ ꯐꯥꯎꯕ ꯉꯝꯗ ꯇꯨꯔꯦꯜ ꯂꯩꯔꯥꯏ ꯑꯗꯨꯗ ꯐꯝꯊꯗꯨꯅ ꯂꯩꯔꯝꯃꯤ꯫ ꯏꯃꯥ, ꯋꯥꯔꯕ꯭ꯔꯣ ꯏꯅꯥꯎ ꯅꯈꯣꯏ ꯑꯅꯤꯕꯣ? ꯑꯩꯁꯨ ꯌꯥꯝꯅ ꯋꯥꯔꯛꯑꯦ, ꯅꯈꯣꯏ ꯑꯅꯤꯅ ꯑꯩꯕꯨ ꯇꯥꯊꯤꯅ ꯇꯧꯕꯤꯈꯤꯕ ꯃꯇꯝ ꯑꯗꯨꯗ꯫ ꯏꯃꯥ, ꯏꯆꯦꯒꯤ ꯃꯈꯣꯟꯅꯦ꯫ ꯀꯗꯥꯏꯗꯒꯤꯅꯣ ꯃꯥꯅ ꯉꯥꯡꯂꯛꯂꯤꯕ ꯑꯁꯤꯕꯣ? ꯑꯩꯁꯨ ꯈꯪꯗꯦꯅꯦ, ꯅꯣꯡꯊꯛꯇꯒꯤꯔꯣ ꯃꯥꯅ ꯉꯥꯡꯂꯛꯂꯤꯕ ꯋꯥꯁꯤꯕꯣ? ꯏꯃꯥꯗꯤ ꯑꯍꯟꯒꯤ ꯃꯇꯝꯒ ꯑꯣꯏꯔꯛꯄꯒ ꯄꯪꯀꯤꯗ ꯀꯤꯔꯦ ꯏꯃꯥꯗꯤ꯫ ꯏꯃꯥ, ꯏꯆꯦꯁꯦ ꯄꯥꯏꯔꯤꯗꯣ ꯑꯇꯤꯌꯥ ꯃꯊꯛꯇ꯫ ꯏꯅꯥꯎ, ꯀꯤꯒꯅꯣ, ꯑꯩꯁꯦ ꯅꯪꯒꯤ ꯅꯆꯦ ꯏꯔꯩꯃꯅꯤ꯫ ꯇꯥꯃꯨ ꯋꯥꯈꯜ ꯇꯥꯔꯛꯂꯝꯃꯤ, ꯃꯥꯅ ꯃꯥꯒꯤ ꯃꯆꯥꯅꯨꯄꯤ ꯑꯍꯜ ꯏꯔꯩꯃꯕꯨ ꯃꯁꯛ ꯊꯤ ꯍꯥꯏꯗꯨꯅ ꯅꯨꯡꯁꯤꯕꯤꯈꯤꯗꯕ, ꯃꯆꯥ ꯑꯇꯣꯝꯕꯤꯒ ꯃꯈꯣꯏ ꯑꯅꯤ ꯆꯪꯗꯨꯅ ꯑꯣꯠꯄꯤꯈꯤꯕ ꯃꯌꯥꯝ ꯑꯗꯣ꯫ ꯏꯃꯥꯒꯤ ꯏꯔꯩꯃ, ꯅꯪ ꯏꯃꯥꯕꯨ ꯋꯥꯔꯧꯒꯅꯨꯀꯣ꯫ ꯏꯃꯥꯅ ꯅꯪꯕꯨ ꯅꯁꯛ ꯊꯤ ꯍꯥꯏꯗꯨꯅ ꯅꯅꯥꯎꯅꯨꯄꯤꯕꯨ ꯍꯦꯟꯅ ꯂꯨꯅ ꯇꯧꯈꯤꯕ ꯑꯗꯣ꯫ ꯉꯁꯤꯗꯤ ꯏꯃꯥ ꯋꯥꯈꯜ ꯇꯥꯔꯛꯂꯦ꯫ ꯑꯄꯣꯛꯄ ꯏꯆꯥ ꯑꯅꯤꯗ ꯑꯃꯅ ꯃꯁꯛ ꯊꯤ, ꯑꯃꯅ ꯃꯁꯛ ꯐꯖꯩ ꯍꯥꯏꯗꯨꯅ ꯑꯆꯥꯟ ꯃꯤꯔꯥꯏ ꯅꯥꯏꯔꯨꯕꯤ ꯅꯃꯥ ꯑꯩꯁꯦ ꯀꯌꯥꯗ ꯋꯥꯈꯜ ꯊꯦꯟꯈ꯭ꯔꯕꯅꯣ, ꯏꯃꯥꯒꯤ ꯏꯔꯩꯃ꯫ ꯅꯪ ꯏꯃꯥꯕꯨ ꯋꯥꯔꯧꯒꯅꯨꯀꯣ꯫ ꯃꯊꯪ ꯃꯄꯣꯛ ꯍꯥꯏꯕꯗꯨꯅ ꯂꯩꯔꯝꯂꯕꯗꯤ, ꯃꯊꯪ ꯃꯄꯣꯛ ꯑꯗꯨꯗ ꯅꯍꯥꯛꯅ ꯑꯩꯒꯤ ꯏꯃꯥ ꯑꯣꯏꯔꯒ ꯑꯩꯅ ꯅꯍꯥꯛꯀꯤ ꯅꯆꯥ ꯑꯣꯏꯗꯨꯅ ꯅꯪꯅ ꯑꯃꯨꯛ ꯑꯩꯕꯨ ꯇꯝꯊꯤꯅ ꯑꯣꯠꯂꯨꯀꯣ꯫ ꯏꯔꯩꯃ, ꯃꯃꯥꯒꯤ ꯃꯃꯤꯠꯇꯒꯤ ꯑꯍꯥꯟꯕ ꯑꯣꯏꯅ ꯃꯥꯒꯤꯗꯃꯛꯇ ꯄꯤ ꯇꯥꯔꯛꯄ ꯑꯗꯨꯗ ꯍꯔꯥꯎꯖꯔꯝꯃꯤ꯫ ꯃꯃꯥꯅ ꯑꯣꯟꯅ ꯊꯣꯏꯅ ꯀꯞꯄꯗꯨ ꯎꯕꯗ ꯅꯨꯡꯉꯥꯏꯇ꯭ꯔꯗꯨꯅ ꯑꯇꯤꯌꯥ ꯃꯊꯛꯇ ꯄꯥꯏꯗꯨꯅ ꯂꯩꯔꯝꯕꯗꯨ ꯄꯥꯏꯊꯔꯛꯂꯒ ꯃꯃꯥꯒꯤ ꯄꯤ ꯑꯗꯨꯕꯨ ꯇꯩꯊꯣꯛꯄꯤꯔꯒ ꯍꯥꯏꯔꯛꯏ, "ꯏꯃꯥ, ꯑꯗꯨꯝꯅ ꯍꯥꯏꯒꯅꯨ꯫ ꯑꯩ ꯀꯔꯤꯁꯨ ꯅꯨꯡꯉꯥꯏꯇꯕ ꯇꯧꯗꯦ꯫ ꯅꯍꯥꯛꯅ ꯑꯩꯕꯨ ꯄꯣꯛꯄꯤꯔꯝꯕꯅ ꯉꯁꯤ ꯂꯥꯏꯔꯦꯝꯕꯤ ꯍꯥꯏꯕꯗꯣ ꯑꯣꯏꯔꯕꯅꯦ ꯑꯩꯁꯦ꯫ ꯃꯐꯝ ꯑꯁꯤꯒꯤ ꯑꯍꯥꯡꯕ ꯃꯐꯝ ꯑꯁꯤꯗ ꯐꯖꯔꯕ ꯌꯨꯝ ꯑꯃ ꯁꯥꯔꯒꯦ꯫ ꯑꯗꯨꯒ ꯏꯃꯥꯒ ꯏꯅꯥꯎꯒ ꯅꯨꯡꯉꯥꯏꯅ ꯂꯩꯔꯣꯀꯣ꯫" ꯏꯉꯦꯂꯩꯃꯥꯁꯨ ꯋꯥꯈꯜ ꯇꯥꯔꯛꯂꯝꯃꯤ꯫ ꯃꯥꯅ ꯃꯆꯦꯗ ꯇꯧꯈꯤꯕ ꯐꯠꯇ꯭ꯔꯕ ꯊꯕꯛꯁꯤꯡ ꯑꯗꯨ ꯉꯥꯛꯄꯤꯌꯨ ꯍꯥꯏꯗꯨꯅ ꯃꯆꯦꯒꯤ ꯃꯈꯣꯡ ꯀꯣꯟꯗꯨꯅ ꯈꯨꯔꯨꯝꯖꯔꯝꯃꯤ꯫ "ꯏꯅꯥꯎ, ꯍꯧꯒꯠꯂꯨꯁꯦ꯫ ꯏꯆꯦ ꯅꯨꯡꯉꯥꯏꯇꯦ꯫ ꯏꯃꯥꯒ ꯅꯪꯒꯅ ꯉꯁꯤ ꯋꯥꯈꯜ ꯇꯥꯔꯛꯄꯁꯦ ꯏꯆꯦ ꯌꯥꯝꯅ ꯅꯨꯡꯉꯥꯏꯔꯦ꯫ ꯏꯃꯥꯒ ꯅꯈꯣꯏ ꯑꯅꯤ ꯑꯩꯅ ꯁꯥꯔꯤꯕ ꯌꯨꯝ ꯑꯁꯤꯗ ꯅꯨꯡꯉꯥꯏꯅ ꯂꯩꯔꯣ꯫ ꯏꯆꯦꯁꯨ ꯍꯟꯈ꯭ꯔꯒꯦ ꯑꯩꯒꯤ ꯂꯩꯐꯝꯗ꯫" "ꯏꯆꯦ, ꯏꯃꯥꯒ ꯑꯩꯒꯅ ꯐꯠꯂꯨꯗꯕꯅ ꯏꯆꯦꯒ ꯅꯨꯡꯁꯤꯅꯅ ꯀꯨꯏꯅ ꯂꯩꯃꯤꯟꯅꯧ ꯇꯝꯂꯝꯗ꯭ꯔꯦꯀꯣ꯫" "ꯏꯅꯥꯎ, ꯍꯧꯖꯤꯛꯇꯤ ꯃꯇꯝ ꯍꯦꯟꯈ꯭ꯔꯦ꯫ ꯑꯗꯨꯅ ꯏꯆꯦ ꯆꯠꯂꯒꯦꯀꯣ ꯏꯅꯥꯎ꯫ ꯏꯃꯥ, ꯅꯆꯥ ꯆꯠꯆꯔꯨꯈꯤꯒꯦ꯫ ꯏꯅꯥꯎꯒ ꯅꯨꯡꯉꯥꯏꯅ ꯅꯨꯡꯁꯤ ꯆꯥꯟꯅꯅ ꯂꯩꯃꯤꯟꯅꯕ ꯎꯔꯒ ꯅꯆꯥꯅ ꯄꯦꯟꯖꯔꯒꯦ꯫ ꯏꯃꯥ, ꯑꯩ ꯆꯠꯂꯦꯀꯣ꯫" "ꯍꯣꯏ, ꯍꯣꯏ, ꯅꯨꯡꯉꯥꯏꯅ ꯂꯩꯔꯨꯔꯣꯀꯣ, ꯑꯋꯥꯕ ꯑꯃꯠꯇ ꯌꯥꯎꯗꯅ꯫ ꯀꯔꯤꯒꯨꯝꯕ ꯂꯥꯏꯔꯝꯂꯦꯟ ꯑꯗꯨꯗ ꯏꯆꯥꯗ ꯈꯨꯗꯣꯡꯊꯤꯕ ꯊꯣꯛꯀꯗꯕ ꯂꯩꯔꯕꯁꯨ, ꯏꯃꯥꯒ ꯅꯅꯥꯎꯒꯅ ꯃꯍꯨꯠ ꯁꯤꯟꯒꯦꯀꯣ, ꯏꯃꯥꯒꯤ ꯏꯔꯩꯃ꯫" ꯅꯨꯃꯤꯠ ꯑꯁꯤꯗꯒꯤ ꯇꯥꯃꯨ ꯑꯃꯗꯤ ꯏꯉꯦꯂꯩ ꯇꯨꯔꯦꯜ ꯃꯄꯥꯜ ꯑꯗꯨꯒꯤ ꯂꯩꯇꯦ ꯃꯥꯟꯅꯅ ꯂꯩꯔꯤꯕ ꯃꯐꯝ ꯑꯗꯨꯗ ꯂꯥꯏꯔꯦꯝꯕꯤ ꯏꯔꯩꯃꯅ ꯃꯤꯇ꯭ꯔꯪ ꯇꯧꯗꯨꯅ ꯁꯥꯕꯤꯕ ꯌꯨꯝ ꯑꯗꯨꯗ ꯅꯨꯡꯉꯥꯏꯅ ꯂꯩꯔꯝꯃꯤ꯫ ꯌꯨꯝ ꯑꯗꯨꯒꯤ ꯃꯅꯥꯛꯇ ꯂꯥꯏꯔꯦꯝꯕꯤ ꯏꯔꯩꯃꯒꯤ ꯅꯨꯡꯗ ꯍꯛꯄ ꯁꯛꯐꯝ ꯑꯃꯁꯨ ꯂꯩꯔꯝꯃꯤ꯫ ꯅꯨꯃꯤꯠ ꯈꯨꯗꯤꯡ ꯑꯍꯤꯡ ꯅꯨꯡꯊꯤꯜ ꯅꯥꯏꯗꯅ ꯇꯥꯃꯨ ꯃꯃꯥ ꯃꯆꯥꯅ ꯏꯁꯤꯡ ꯍꯩꯗꯨꯅ ꯁꯦꯕꯥ ꯇꯧꯖꯗꯨꯅ ꯃꯈꯣꯏꯅ ꯇꯧꯈꯤꯕ ꯐꯠꯇ꯭ꯔꯕ ꯄꯥꯞ ꯄꯨꯝꯕ ꯀꯣꯛꯆꯅꯕꯅꯤ ꯍꯥꯏꯗꯨꯅ ꯏꯔꯩꯃ ꯃꯥꯒꯤ ꯃꯤꯡꯂꯦꯟꯕꯨ ꯁꯣꯟꯖꯗꯨꯅ ꯄꯨꯟꯁꯤ ꯂꯦꯟꯈꯤꯔꯝꯃꯤ꯫